ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯃꯤꯠꯌꯦꯡ ꯃꯥꯟꯅꯅ ꯌꯦꯡꯕ ꯉꯝꯗ꯭ꯔꯕꯤ ꯃꯅꯦꯝ꯫ ꯋꯥꯔꯤ ꯑꯁꯤꯕꯨ ꯊꯥꯕꯤꯔꯛꯄꯤ ꯄ꯭ꯔꯤꯌꯥ ꯑꯔꯥꯝꯕꯝ꯫ ꯃꯤ ꯑꯃꯒꯤ ꯃꯆꯥꯅꯨꯄꯥ ꯑꯁꯦ ꯑꯍꯨꯝꯅꯤ, ꯄꯤꯕ ꯉꯥꯛꯇꯅꯤ꯫ ꯌꯥꯏꯃꯅ ꯍꯥꯟꯅ ꯃꯌꯨꯝ ꯄꯥꯜꯂꯤ꯫ ꯌꯥꯏꯃꯒꯤ ꯅꯨꯄꯤ ꯄ꯭ꯔꯦꯃꯤ ꯑꯁꯤꯗꯤ ꯑꯍꯥꯟꯕ ꯃꯧꯅꯤ꯫ ꯑꯗꯨꯕꯨ ꯃꯦꯝꯃ ꯄ꯭ꯔꯦꯃꯤ ꯑꯁꯦ ꯄꯥꯝꯂꯝꯗꯦ꯫ ꯃꯁꯤꯅ ꯄ꯭ꯔꯦꯃꯤꯕꯨ ꯇꯣꯉꯥꯟꯅ ꯄꯤꯖꯔꯝꯃꯤ꯫ ꯑꯍꯥꯟꯕ ꯐꯪꯖꯕ ꯃꯁꯨ ꯑꯗꯨ ꯐꯥꯎꯕ ꯅꯨꯡꯁꯤꯗꯦ ꯍꯥꯏꯗꯨꯅ ꯁꯣꯛꯄ ꯊꯦꯡꯕ ꯇꯧꯔꯝꯗꯦ꯫ "ꯍꯥꯏ ꯏꯕꯦꯝꯃ, ꯅꯆꯥ ꯑꯁꯦ ꯀꯞꯂꯦꯅꯦ꯫ ꯀꯅꯥꯅ ꯊꯦꯝꯕꯤꯗꯧꯔꯤꯒꯦ? ꯂꯥꯛꯎ ꯊꯨꯅ, ꯊꯦꯝꯃꯨ ꯂꯥꯎꯅꯦ, ꯇꯥꯅꯤꯡꯗꯕꯅ꯫ ꯏꯃꯥ, ꯑꯩ ꯏꯔꯨꯔꯤꯌꯦ꯫ ꯅꯪ ꯏꯔꯨ ꯂꯨꯕ ꯂꯨꯗꯕ ꯀꯩꯗꯧꯏ ꯍꯥꯏꯕꯅꯣ? ꯅꯆꯥꯁꯤꯡ ꯑꯁꯦ ꯑꯩꯅꯅꯦ ꯊꯦꯡꯒꯗꯕ ꯅꯠꯇꯦ꯫ ꯁꯠ-ꯁꯠ ꯂꯣꯏꯁꯤꯜꯂꯨ꯫ ꯃꯅꯦꯝꯕꯨꯒꯤ ꯋꯥ ꯑꯗꯨꯗ ꯈꯖꯤꯛꯇꯤ ꯅꯨꯡꯉꯥꯏꯇꯕ ꯐꯥꯎꯖꯩ꯫ ꯑꯗꯨꯕꯨ ꯀꯌꯥ ꯊꯣꯏꯅꯗꯤ ꯈꯟꯖꯤꯜꯂꯨꯗ꯭ꯔꯦ꯫ ꯁꯠ-ꯁꯠ ꯂꯣꯏꯁꯤꯜꯂꯤ꯫ "ꯑꯕꯨꯡꯉꯣ, ꯀꯞꯀꯅꯨꯁꯦ꯫ ꯕꯕꯥꯁꯨꯅꯦ ꯍꯣꯔꯦꯟꯗꯤ ꯂꯥꯛꯑꯅꯤ." ꯀꯞꯂꯝꯕ ꯃꯆꯥ ꯑꯗꯣ ꯃꯄꯥ ꯂꯥꯛꯀꯅꯤ ꯇꯥꯕꯗ ꯀꯞꯄ ꯈꯔ ꯍꯟꯊꯩ꯫ ꯃꯆꯥ ꯑꯗꯨꯕꯨ ꯊꯦꯝꯗꯨꯅ ꯁꯥꯟꯅꯗꯨꯅ ꯄ꯭ꯔꯦꯃꯤ ꯑꯗꯨ ꯆꯥꯛ ꯊꯣꯡꯉꯤ ꯃꯄꯥꯟꯗꯒꯤ꯫ "ꯍꯥꯏ ꯄ꯭ꯔꯦꯃꯤ, ꯏꯕꯦꯝꯃ ꯊꯣꯛꯂꯛꯎ ꯂꯥꯎ." ꯃꯅꯦꯝꯕꯣꯛꯅ ꯃꯄꯥꯟꯗ ꯀꯧꯕꯗꯣ ꯇꯥꯔꯗꯨꯅ ꯇꯍꯥ ꯊꯣꯛꯂꯛꯏ꯫ "ꯏꯃꯥ, ꯀꯩ ꯍꯥꯏꯒꯗꯕꯅꯣ?" ꯐꯤꯔꯣꯜ ꯃꯌꯥꯝ ꯑꯃ ꯃꯃꯥꯏꯗꯨꯗ ꯂꯥꯛꯇꯨꯅ ꯂꯪꯁꯤꯜꯂꯤ꯫ "ꯂꯩꯔꯤꯕ ꯑꯃꯣꯠꯄ ꯐꯤ ꯑꯁꯦ ꯂꯣꯏꯅ ꯁꯨꯗꯣꯛ꯫ ꯀꯅꯥꯅ ꯁꯨꯅꯦꯅ ꯉꯥꯏꯔꯤꯕꯅꯣ?" ꯇꯥꯗꯨꯅ ꯂꯩꯔꯤꯕ ꯐꯤ ꯑꯗꯨ ꯄꯥꯏꯈꯠꯇꯨꯅ, "ꯍꯣꯏ ꯏꯃꯥ, ꯍꯧꯖꯤꯛꯇꯤ ꯑꯩ ꯆꯥꯛ ꯊꯣꯡꯂꯤ꯫ ꯆꯥꯛ ꯊꯣꯡꯕ ꯂꯣꯏꯔꯒ ꯁꯨꯔꯒꯦ." ꯑꯁꯤ ꯍꯥꯏꯅ ꯇꯞꯂꯞꯅ ꯈꯨꯝꯖꯩ꯫ ꯃꯦꯝ ꯑꯗꯨ ꯇꯥꯔꯤꯔ ꯇꯥꯗ꯭ꯔꯤꯔ ꯈꯪꯗꯦ, ꯐꯦꯠ ꯍꯥꯏꯗꯣꯛꯇꯨꯅ ꯆꯠꯈꯤ꯫ ꯄ꯭ꯔꯦꯃꯤꯁꯨ ꯆꯪꯂꯛꯇꯨꯅ ꯆꯥꯛ ꯑꯗꯣ ꯁꯠ-ꯁꯠ ꯊꯣꯡꯗꯣꯛꯏ꯫ ꯃꯆꯥ ꯑꯗꯨꯁꯨ ꯃꯃꯥꯟꯅꯕꯁꯤꯡꯒ ꯁꯥꯟꯅꯅꯤ ꯍꯥꯏꯗꯨꯅ ꯊꯣꯛꯈꯤ꯫ ꯐꯤ ꯁꯨꯕ ꯊꯣꯛꯂꯛꯂꯦ꯫ ꯄ꯭ꯔꯦꯃꯤ ꯑꯁꯦ ꯄꯤꯕꯨꯛꯅꯨꯡꯗ ꯃꯆꯥ ꯑꯃꯁꯨ ꯃꯤꯇꯝꯂꯤꯕꯅꯤ꯫ ꯅꯣꯟꯊꯗꯨꯅ ꯐꯤꯔꯣꯜ ꯁꯨꯕꯗ ꯋꯥꯕꯅ ꯂꯣꯏꯔꯦ, ꯍꯨꯃꯥꯡ ꯀꯥꯡꯉꯤ꯫ ꯇꯟꯖꯥ ꯑꯗꯨꯗ ꯂꯩꯀꯥꯏꯒꯤ ꯃꯆꯟꯅꯨꯄꯤ ꯊꯣꯛꯄ ꯑꯃ ꯂꯥꯛꯏ꯫ ꯃꯅꯝꯃꯅ ꯇꯧꯔꯤꯕ ꯑꯗꯨ ꯎꯕꯗ, ꯀꯩꯅꯣ ꯏꯅꯝꯃ, ꯐꯤꯕꯝꯗꯨꯗ ꯇꯧꯔꯤꯕꯗꯨꯕꯣ?" "ꯐꯤ ꯁꯨꯔꯤꯅꯦ, ꯅꯪꯕꯨ ꯆꯥꯛꯀ ꯆꯥꯔꯕꯣ?" ꯏꯆꯟꯅ, "ꯏꯅꯝꯃ ꯍꯧꯒꯠꯂꯣꯁꯦ, ꯑꯩ ꯇꯧꯒꯦꯕ." "ꯌꯥꯅꯤꯗ, ꯑꯩ ꯑꯗꯨꯝ ꯇꯧꯒꯦ." ꯏꯆꯟꯅ ꯃꯅꯝꯃꯗꯒꯤ ꯈꯨꯠ ꯑꯗꯨ ꯄꯥꯏꯔꯒ ꯆꯤꯡꯈꯠꯄꯤꯗꯨꯅ, "ꯍꯧꯒꯠꯂꯣꯁꯦ ꯏꯅꯝꯃ, ꯐꯤ ꯃꯌꯥꯝꯁꯤꯒ." ꯏꯆꯟꯅ ꯌꯥꯗꯗꯨꯅ ꯄ꯭ꯔꯦꯃꯤꯗꯨ ꯍꯧꯒꯠꯂꯤ꯫ ꯐꯤꯁꯤꯡ ꯑꯗꯣ ꯏꯆꯟꯅ ꯃꯍꯨꯠ ꯁꯤꯟꯗꯨꯅ ꯂꯣꯏꯅ ꯁꯨꯗꯣꯛꯈ꯭ꯔꯦ꯫ ꯁꯨꯕ ꯂꯣꯏꯔꯗꯨꯅ ꯃꯅꯨꯡꯗ ꯆꯪꯃꯤꯟꯅꯔꯛꯂꯦ꯫ "ꯏꯅꯝꯃ, ꯆꯥꯛ ꯆꯥꯔꯕꯣ?" "ꯆꯥꯗ꯭ꯔꯤꯗ." "ꯑꯗꯨꯗꯤ ꯏꯅꯝꯃ, ꯑꯩ ꯆꯥꯛ ꯊꯥꯡꯂꯛꯀꯦ, ꯄꯨꯟꯅ ꯆꯥꯔꯁꯦ." "ꯏꯆꯟ, ꯌꯥꯅꯤꯗ ꯊꯥꯡꯗ꯭ꯔꯁꯨ꯫ ꯏꯅꯝꯃꯅꯦ ꯆꯥꯛ ꯀꯩꯁꯨ ꯆꯥꯅꯤꯡꯕ ꯐꯥꯎꯗꯦ꯫ ꯑꯩꯒꯤꯁꯤꯗ ꯑꯗꯨꯝꯅꯦ ꯀꯣꯟꯅꯔꯅꯤ, ꯂꯧꯔꯨꯔꯅꯨ." "ꯏꯅꯝꯃꯒꯤꯅꯦ ꯃꯊꯦꯜꯗꯨꯒ ꯑꯩꯅ ꯊꯣꯡꯂꯤꯕ ꯃꯊꯦꯜꯗꯨꯒ ꯃꯥꯟꯅꯗꯤꯌꯦ, ꯄꯨꯔꯛꯀꯦꯁꯦ, ꯃꯍꯥꯎ ꯌꯦꯡꯉꯣꯕ." ꯑꯁꯤ ꯍꯥꯏꯗꯨꯅ ꯆꯠꯈꯤ꯫ ꯄ꯭ꯔꯦꯃꯤꯗꯣ ꯁꯥꯟꯅꯕ ꯊꯣꯛꯈꯤꯕ ꯃꯆꯥ ꯑꯗꯨꯕꯨ ꯀꯧꯁꯤꯜꯂꯤ꯫ "ꯑꯕꯨꯡꯉꯣ, ꯂꯥꯛꯑꯣꯁꯦ, ꯆꯥꯛ ꯆꯥꯔꯗꯧꯔꯦ." ꯇꯣꯝꯊꯤꯟꯅ, "ꯃꯃꯥ, ꯑꯩ ꯆꯥꯛ ꯆꯥꯅꯤꯡꯗꯦꯗ." ꯆꯍꯤ 4 ꯁꯨꯔꯕ ꯇꯣꯝꯊꯤꯟꯗꯣ ꯅꯤꯡꯉꯥꯏ ꯀꯌꯥ ꯇꯧꯗꯦ꯫ ꯃꯃꯥꯗ ꯌꯦꯠꯄ ꯍꯥꯏꯕꯗꯨ ꯑꯣꯏꯗꯦ꯫ "ꯆꯥꯛ ꯆꯥꯗ꯭ꯔꯗꯤ ꯅꯁꯥꯗꯣ ꯐꯔꯔꯣꯏ, ꯈꯤꯇꯪ ꯆꯥꯁꯤꯜꯂꯛꯑꯣ. ꯏꯆꯥꯗꯤꯅꯦ ꯃꯔꯝ ꯃꯣꯛꯄꯅꯤ." "ꯍꯣꯏ ꯃꯃꯥ, ꯑꯗꯣ ꯆꯦ ꯏꯆꯟ ꯂꯥꯛꯑꯝꯗꯥꯏꯅꯦ?" "ꯂꯥꯛꯑꯝꯃꯦ꯫ ꯆꯦ ꯆꯟꯒꯅꯦ ꯄꯨꯟꯅ ꯆꯥꯗꯣꯏꯅꯦ꯫ ꯆꯦ ꯆꯟꯗꯣ ꯆꯥꯛ ꯂꯧꯕ ꯆꯠꯈꯤꯕ, ꯃꯥ ꯂꯥꯛꯑꯒ ꯄꯨꯟꯅ ꯆꯥꯗꯣꯏꯕ." ꯃꯇꯥꯡ ꯑꯗꯨꯗ ꯏꯆꯟꯁꯨ ꯂꯥꯛꯏ꯫ ꯄ꯭ꯔꯦꯃꯤꯗꯣ ꯏꯆꯟꯗ ꯌꯦꯡꯗꯨꯅ, "ꯏꯆꯟ, ꯕꯨꯡꯉꯣꯒꯅꯦ ꯑꯝꯇ ꯂꯩꯃꯤꯟꯅꯧ, ꯑꯩ ꯆꯥꯛ ꯊꯤꯔꯛꯀꯦꯀꯣ." ꯇꯣꯝꯊꯤꯟ ꯏꯆꯟ ꯂꯥꯛꯂꯕꯗ ꯃꯆꯦꯒꯤ ꯃꯅꯥꯛꯇ ꯆꯪꯁꯤꯜꯂꯛꯇꯨꯅ ꯄꯝꯃꯣ ꯍꯥꯏꯕꯒꯨꯝ ꯃꯈꯨꯠ ꯑꯅꯤꯃꯛ ꯊꯥꯡꯒꯠꯂꯛꯏ꯫ ꯏꯆꯟꯁꯨ ꯅꯣꯛꯇꯨꯅ ꯄꯣꯡꯈꯠꯂꯤ꯫ "ꯆꯥꯛ ꯂꯥꯝꯃꯕꯣ ꯕꯨꯡꯉꯣ?" "ꯂꯥꯝꯗꯦꯅ ꯑꯩꯗꯤ, ꯅꯣꯏꯗꯤ ꯂꯥꯝꯃꯝꯃꯅꯤꯅꯦ." "ꯑꯩꯗꯤ ꯂꯥꯝꯃꯤ, ꯅꯪ ꯂꯥꯝꯗ꯭ꯔꯕꯅꯤꯅ ꯅꯪ ꯄꯤꯖꯔꯔꯣꯏ." "ꯃꯃꯥꯅ ꯄꯤꯖꯅꯤꯅ ꯑꯩꯅ ꯂꯥꯝꯗ꯭ꯔꯁꯨ ꯆꯥꯛ ꯆꯥꯗ꯭ꯔꯗꯤ ꯏꯁꯥ ꯐꯠꯇꯦ ꯍꯥꯏꯗꯣ ꯈꯪꯗ꯭ꯔꯕ?" ꯄ꯭ꯔꯦꯃꯤꯅ, "ꯂꯥꯛꯑꯣ ꯏꯆꯟ, ꯑꯕꯨꯡꯉꯣ ꯆꯥꯔꯁꯤ ꯂꯥꯛꯑꯣ." ꯆꯥꯛ ꯑꯗꯣ ꯆꯥꯅ ꯆꯥꯅ ꯏꯆꯟꯅ, "ꯏꯅꯝꯃ, ꯏꯅꯦꯗꯤ ꯎꯗꯦ, ꯀꯥꯏ ꯂꯩꯒꯦ?" "ꯈꯪꯗꯦꯗ, ꯀꯗꯥꯏꯗ ꯆꯠꯈꯤꯕꯅꯣ." "ꯏꯅꯝꯃ, ꯏꯅꯦꯁꯦ ꯍꯦꯟꯗꯤ ꯍꯦꯟꯃꯜꯂꯕꯅꯤ. ꯏꯅꯝꯃꯒꯤ ꯐꯤꯕꯝ ꯈꯪꯗꯕꯁꯨ ꯅꯠꯇꯦ. ꯃꯁꯤꯗꯩꯁꯤꯗ ꯑꯍꯜ ꯑꯃ ꯑꯣꯏꯕꯒꯤ ꯌꯥꯝ ꯂꯦꯝꯖꯗꯦ." ꯄ꯭ꯔꯦꯃꯤꯗꯣ ꯏꯆꯟꯅ ꯉꯥꯡꯈꯤꯕ ꯋꯥ ꯑꯗꯨꯗ ꯀꯩꯝꯇ ꯈꯨꯝꯗꯦ꯫ ꯑꯣꯏꯅꯗꯨꯝ ꯃꯣꯃꯣꯟ ꯅꯣꯛꯇꯨꯅ ꯇꯨꯃꯤꯟꯅ ꯆꯥꯏ꯫ ꯆꯥꯛ ꯆꯥꯕꯁꯨ ꯂꯣꯏꯔꯗꯨꯅ ꯏꯆꯟꯅ ꯀꯣꯜ ꯑꯗꯨ ꯐꯦꯡꯕꯤꯔꯝꯂꯒꯦ ꯍꯥꯏꯗꯨꯅ ꯐꯦꯡꯕꯤꯔꯝꯗꯨꯅ ꯉꯥꯏꯍꯥꯛ ꯋꯥꯔꯤ ꯁꯥꯔꯕ ꯇꯨꯡꯗ ꯃꯌꯨꯝꯗ ꯍꯟꯈ꯭ꯔꯦ꯫ ꯌꯥꯆꯪꯂꯛꯄ ꯃꯇꯝꯅꯤ꯫ ꯃꯦꯝ ꯑꯗꯨ ꯆꯠꯄ ꯌꯥꯕ ꯆꯠꯂꯨꯔꯕ ꯃꯇꯨꯡ ꯍꯟꯖꯤꯜꯂꯛꯄꯗ ꯐꯤ ꯐꯧꯗꯨꯅ ꯂꯩꯕꯗꯨ ꯎꯕꯗ ꯁꯥꯎꯅ, "ꯍꯥꯏ ꯃꯧ ꯅꯪꯕꯨ ꯀꯩꯗꯧꯔꯤꯒꯦ? ꯅꯨꯃꯤꯗꯥꯡ ꯇꯥꯁꯤꯜꯂꯛꯑꯦ ꯍꯥꯏꯕꯁꯦ ꯈꯪꯗ꯭ꯔꯥ ꯍꯥꯏꯕꯅꯤꯅꯦ." ꯄ꯭ꯔꯦꯃꯤꯗꯨ ꯇꯨꯝꯗꯨꯅ ꯂꯩꯔꯝꯕꯅꯤ꯫ ꯃꯅꯦꯝꯒꯤ ꯈꯣꯟꯖꯦꯜ ꯑꯗꯨ ꯇꯥꯕꯗ ꯏꯈꯪ ꯈꯪꯅ ꯍꯧꯒꯠꯂꯛꯇꯨꯅ ꯃꯄꯥꯟꯗ ꯊꯣꯛꯂꯛꯏ꯫ "ꯏꯃꯥ, ꯀꯩ ꯍꯥꯏꯒꯦ? ꯐꯤꯔꯣꯟꯒꯥꯁꯦ ꯂꯧꯁꯤꯟꯗꯅ ꯇꯧꯕ ꯀꯩꯗꯧꯒꯦ ꯍꯥꯏꯕꯅꯤꯗ? ꯏꯃꯨꯡꯗꯨꯗ ꯀꯔꯤ ꯇꯧꯔꯤꯒꯦ?"
ꯄ꯭ꯔꯦꯃꯤꯁꯨ ꯐꯤꯁꯤꯡ ꯑꯗꯣ ꯂꯧꯁꯤꯜꯂꯗꯨꯅ ꯃꯐꯝ ꯆꯥꯅ ꯊꯝꯂꯕ ꯃꯇꯨꯡ ꯏꯃꯨꯡꯒꯤ ꯊꯕꯛ ꯏꯪꯈꯥꯡ ꯑꯃꯨꯛ ꯂꯣꯏꯁꯤꯜꯂꯤ꯫ ꯃꯦꯝ ꯑꯗꯨ ꯅꯣꯡꯃꯇ ꯃꯃꯧꯕꯨ ꯅꯤꯡꯊꯤ ꯅꯨꯡꯉꯥꯏꯅ ꯇꯧꯕꯤꯗꯦ꯫ ꯅꯣꯡꯃ ꯅꯣꯡꯃꯒꯤ ꯑꯣꯠꯄꯤꯕꯅ ꯍꯦꯜꯂꯤ꯫ ꯏꯁꯤꯡꯒꯗꯣ ꯁꯣꯛꯆꯤꯟꯗꯅ ꯇꯧꯕ ꯌꯥꯗꯕ꯭ꯔꯣ? ꯄ꯭ꯔꯦꯃꯤꯁꯨ ꯉꯁꯥꯏ ꯑꯌꯨꯛꯇꯒꯤ ꯃꯅꯦꯝꯒꯤ ꯄꯥꯈꯣꯜ ꯃꯌꯥꯝ ꯑꯃ ꯇꯧꯕꯗ ꯋꯥꯔꯕꯅꯤ꯫ ꯑꯗꯨꯕꯨ ꯋꯥꯅ ꯍꯣꯏ ꯏꯃꯥ, ꯁꯣꯛꯂꯨꯈꯤꯒꯦ꯫ ꯃꯦꯝ ꯃꯃꯧꯅ ꯆꯠꯈꯤꯕ ꯑꯗꯣ ꯌꯦꯡꯗꯨꯅ ꯀꯅꯥꯅꯕꯨ ꯅꯨꯡꯁꯤꯕꯤꯅꯦꯅ ꯇꯧꯖꯔꯤꯅꯣꯅꯦ? ꯁꯣꯝꯗꯅ ꯄ꯭ꯔꯦꯃꯤ ꯑꯗꯣ ꯏꯁꯤꯡ ꯁꯣꯛꯄ ꯆꯠꯄꯗ ꯃꯃꯥꯒ ꯊꯦꯡꯅꯔꯝꯃꯤ꯫ ꯔꯥꯅꯤꯅ ꯃꯆꯥꯒꯤ ꯐꯤꯕꯝ ꯑꯗꯣ ꯎꯕꯗ ꯏꯁꯤꯡ ꯁꯣꯛꯄ ꯊꯣꯛꯂꯛꯄ ꯑꯗꯨꯅ ꯃꯅꯦꯝꯗ ꯁꯥꯎꯔꯝꯃꯤ꯫ ꯑꯁꯥꯎꯕ ꯑꯗꯣ ꯎꯠꯊꯣꯛꯇꯅ ꯏꯁꯤꯡ ꯁꯣꯛꯄ ꯊꯣꯛꯂꯛꯏꯕ꯭ꯔꯣ ꯏꯕꯦꯝꯃ? ꯄ꯭ꯔꯦꯃꯤꯗꯣ ꯈꯔꯗꯤ ꯄꯥꯈꯠꯆꯩ꯫ ꯃꯅꯦꯝꯒ ꯃꯃꯥꯒ ꯈꯠꯅꯒꯗ꯭ꯔꯥ ꯍꯥꯏꯅ ꯈꯟꯅꯗꯅꯕꯅꯤ ꯍꯥꯏꯗꯨꯅ ꯍꯣꯏ ꯏꯃꯥ, ꯏꯃꯥꯗꯣ ꯃꯁꯥ ꯈꯔ ꯅꯨꯡꯉꯥꯏꯇꯦ ꯍꯥꯏꯗꯨꯅ ꯄꯣꯊꯥꯍꯧꯏ꯫ ꯑꯗꯨꯗ ꯑꯩꯅ ꯑꯣꯏꯅ ꯊꯣꯛꯂꯛꯑꯕ꯫ ꯏꯃꯥ ꯁꯣꯛꯄꯤꯔꯒꯦ, ꯄꯤꯔꯛꯂꯣ꯫ ꯀꯣꯜ ꯑꯗꯣ ꯄꯤꯔꯛꯑꯣ꯫ ꯏꯁꯤꯡ ꯁꯣꯛꯅꯕ ꯁꯅꯥꯕꯨꯜ ꯑꯗꯣ ꯃꯃꯥꯗ ꯄꯤꯔꯗꯨꯅ ꯃꯃꯥꯅ ꯏꯁꯤꯡ ꯁꯣꯛꯄꯤꯔꯗꯨꯅ ꯃꯌꯨꯝꯗ ꯄꯨꯟꯅ ꯆꯪꯃꯤꯟꯅꯔꯛꯏ꯫ ꯃꯦꯝ ꯑꯗꯨ ꯁꯨꯃꯥꯡꯗ ꯃꯤ ꯈꯔꯒ ꯋꯥꯔꯤ ꯁꯥꯟꯅꯗꯨꯅ ꯂꯩꯔꯝꯃꯤ꯫ ꯃꯦꯝꯅ ꯆꯪꯂꯛꯏꯕ ꯑꯅꯤ ꯑꯗꯨ ꯎꯕꯗ ꯑꯃꯨꯛ ꯂꯥꯛꯏꯅꯦ, ꯍꯩꯅꯈꯤꯗ꯭ꯔꯦ ꯑꯣꯏꯕ꯫ ꯃꯆꯤꯟ ꯀꯟꯈ꯭ꯔꯕ ꯔꯣꯃꯤꯅ ꯑꯁꯤꯁꯤꯔꯣ ꯅꯣꯏꯒꯤ ꯃꯧꯒꯤ ꯃꯃꯥ ꯍꯥꯏꯕꯗꯣ? ꯃꯁꯛꯁꯦ ꯌꯥꯝ ꯌꯦꯡꯅꯤꯡꯗꯤꯌꯦ꯫ ꯑꯣ ꯃꯥꯅꯤ, ꯔꯥꯅꯤ ꯀꯧꯗ ꯌꯥꯗꯗꯨꯅ ꯏꯅꯝꯃ ꯋꯥꯔꯤ ꯁꯥꯟꯅꯔꯝꯂꯤꯕ꯭ꯔꯥ? ꯍꯣꯏ, ꯂꯝꯕꯤꯗ ꯅꯃꯥ ꯅꯆꯥ ꯊꯦꯡꯅꯔꯤꯔꯣ? ꯍꯣꯏ ꯏꯅꯝꯃ, ꯏꯆꯥꯁꯦ ꯀꯔꯝ ꯇꯧꯔꯤꯕꯅꯣꯅ ꯌꯦꯡꯕ ꯂꯥꯛꯄꯗ ꯏꯁꯤꯡ ꯁꯣꯛꯇꯣꯏꯒꯤ ꯇꯧ ꯂꯩꯔꯝꯃꯤ꯫ ꯀꯣꯆꯤ ꯀꯣꯠꯄ ꯋꯥꯍꯩ ꯑꯗꯨꯗ ꯃꯦꯝ ꯑꯗꯣ ꯈꯔꯗꯤ ꯁꯥꯎꯅꯤꯡꯕ ꯐꯥꯎꯏ꯫ ꯑꯗꯨꯕꯨ ꯑꯣ ꯐꯔꯦ, ꯑꯩꯁꯦ ꯍꯟꯗꯛ ꯏꯁꯥ ꯈꯔ ꯅꯨꯡꯉꯥꯏꯇꯦꯅꯅꯦ ꯃꯥꯅ ꯑꯌꯥꯝꯕ ꯊꯕꯛ ꯇꯧꯔꯕꯅꯤꯗꯣ꯫ ꯑꯗꯣ ꯏꯅꯝꯃꯒ ꯋꯥꯔꯤ ꯈꯔ ꯁꯥꯟꯅꯕ ꯌꯥꯒꯗ꯭ꯔꯣ? ꯅꯆꯥꯅꯨꯄꯤꯒꯤ ꯀꯥꯗꯅꯦ ꯆꯪꯂꯒꯅꯦ ꯋꯥꯔꯤ ꯁꯥꯟꯅꯔꯝꯃꯨ, ꯑꯩ ꯂꯥꯛꯑꯒꯦ꯫ ꯃꯅꯦꯝꯒꯤ ꯄꯥꯎꯈꯨꯝ ꯑꯗꯨꯗ ꯃꯃꯥ ꯃꯆꯥꯗꯣ ꯆꯪꯈꯤ꯫ ꯃꯦꯝꯅ ꯀꯔꯤꯕꯨ ꯍꯥꯏꯔꯛꯀꯗꯧꯔꯤꯕꯅꯣꯅꯦ? ꯏꯆꯦ, ꯑꯗꯨꯗꯤ ꯑꯩꯈꯣꯏꯁꯨ ꯆꯠꯂꯨꯈꯤꯒꯦ, ꯃꯤꯅꯒꯗꯤ ꯉꯝꯍꯟꯒꯅꯨꯀꯣ꯫ ꯃꯦꯝꯅꯁꯨ ꯇꯤꯜꯂꯤꯕ ꯃꯌꯥꯝ ꯑꯗꯣ ꯆꯠꯈ꯭ꯔꯕ ꯇꯨꯡꯗ ꯃꯃꯧꯒꯤ ꯀꯥꯗ ꯆꯪꯂꯛꯏ꯫ ꯃꯣꯃꯣ ꯅꯣꯛꯁꯤꯟꯅꯗꯨꯅ ꯀꯩ ꯍꯥꯏꯅꯤꯡꯂꯤꯕꯅꯣ ꯏꯆꯟꯕꯣ? ꯏꯅꯝꯃ, ꯂꯥꯟꯅꯗꯤ ꯂꯧꯕꯤꯅꯨ꯫ ꯅꯆꯟꯅ ꯍꯥꯏꯖꯒꯗꯧꯔꯤꯕ ꯋꯥꯐꯝ ꯑꯁꯤꯗ ꯏꯆꯥꯁꯦ ꯊꯥꯁꯨ ꯁꯨꯔꯛꯀꯗꯧꯔꯦꯗꯣ꯫ ꯑꯗꯨꯅ ꯃꯇꯝ ꯈꯔꯗꯤꯅꯦ ꯌꯨꯝꯗ ꯊꯝꯂꯨꯔꯒꯦ꯫ ꯃꯦꯝꯃ, ꯔꯥꯅꯤꯒꯤ ꯋꯥꯐꯝ ꯑꯗꯨꯗ ꯃꯃꯧ ꯑꯁꯤꯅ ꯀꯔꯤ ꯍꯥꯏꯖꯤꯟꯈ꯭ꯔꯕꯅꯣ ꯍꯥꯏꯗꯨꯅ ꯃꯃꯧꯗ ꯁꯥꯎꯅꯤꯡꯅ ꯌꯦꯡꯉꯤ꯫ ꯑꯗꯨꯕꯨ ꯑꯌꯥꯕ ꯄꯤꯔꯛꯏ꯫ ꯍꯣꯏ, ꯄꯨꯕꯤꯈ꯭ꯔꯣ꯫ ꯃꯥꯁꯨꯅꯦ ꯃꯇꯝ ꯈꯔ ꯃꯌꯨꯝꯗ ꯂꯩꯖꯁꯅꯨ꯫ ꯁꯤꯗꯗꯤ ꯃꯤꯔꯣꯟꯁꯨ ꯂꯩꯖꯗꯦꯗꯣ, ꯃꯇꯦꯡ ꯄꯥꯡꯕꯤꯅꯕ ꯂꯩꯇꯦꯗꯣ꯫ ꯑꯗꯣ ꯏꯅꯝꯃ, ꯉꯁꯤ ꯑꯗꯨꯝ ꯄꯨꯖꯈ꯭ꯔꯒꯦ ꯌꯥꯒꯗꯕ ꯅꯠꯇ꯭ꯔꯣ? ꯁꯥꯎꯔꯞꯅ ꯍꯣꯏꯗ, ꯄꯨꯕꯤꯈ꯭ꯔꯣ ꯍꯥꯏꯗꯨꯅ ꯊꯣꯛꯈꯤ꯫ ꯔꯥꯅꯤ ꯃꯆꯥꯅꯨꯄꯤꯗ ꯌꯦꯡꯗꯨꯅ ꯑꯗꯣ ꯏꯕꯦꯝꯃ, ꯏꯁꯨꯗꯨꯕꯨ ꯎꯗꯦ, ꯀꯗꯥꯏꯗ ꯂꯩꯒꯦ? ꯏꯃꯥ, ꯌꯨꯝꯊꯪꯅꯕꯒꯤ ꯄ꯭ꯔꯦꯝꯅꯅꯦ ꯃꯃꯥꯗꯣ ꯂꯩꯇꯦ, ꯑꯗꯨꯒꯤꯅꯦ ꯃꯆꯥꯒ ꯁꯥꯟꯅꯅꯕꯅꯦ ꯍꯥꯏꯗꯨꯅ ꯄꯨꯈꯤꯕꯅꯦ꯫ ꯑꯣ ꯍꯣꯏ, ꯑꯩ ꯂꯧꯕꯤꯔꯨꯔꯒꯦ ꯍꯥꯏꯔꯗꯨꯅ ꯌꯨꯝꯊꯪꯅꯕꯒꯤ ꯄ꯭ꯔꯦꯝ ꯍꯣꯏꯗ ꯂꯥꯛꯏ꯫ ꯄ꯭ꯔꯦꯝ, ꯊꯣꯏꯗꯤ ꯀꯗꯥꯏ ꯆꯠꯈ꯭ꯔꯒꯦ? ꯀꯩꯊꯦꯜꯗ ꯆꯠꯂꯨꯅꯦꯅ ꯊꯣꯛꯈꯤꯕꯅꯦ, ꯍꯟꯖꯤꯜꯂꯛꯇ꯭ꯔꯤ꯫ ꯏꯃꯥꯕꯨ ꯁꯤꯗ ꯏꯁꯨ ꯂꯧꯕ ꯂꯥꯛꯏꯔꯣ? ꯏꯁꯨ ꯂꯧꯒꯦ ꯍꯥꯏꯗꯅꯅꯦ ꯂꯥꯛꯏꯅꯦ꯫ ꯏꯁꯨꯒꯅꯦ ꯏꯆꯥꯅꯨꯄꯤꯒꯁꯦ ꯑꯩꯈꯣꯏꯗ ꯊꯝꯂꯨꯔꯒꯦ꯫ ꯁꯤꯗ ꯂꯩꯕꯁꯦ ꯏꯃꯥ ꯂꯩꯐꯝ ꯆꯥꯐꯝꯒꯅꯦ ꯑꯃꯠꯇ ꯈꯪꯗꯦ꯫ ꯍꯣꯏꯗ, ꯊꯝꯕꯅ ꯐꯅꯤ꯫ ꯁꯤꯗꯗꯤ ꯀꯗꯥꯏꯗꯒꯤ ꯆꯤꯡꯈꯩꯁꯨ ꯂꯩꯕ ꯅꯠꯇꯦꯗꯣ, ꯏꯟꯊꯤ ꯅꯨꯡꯉꯥꯏꯅꯁꯨ ꯇꯧꯕꯤꯗ꯭ꯔꯕꯅꯦ꯫ ꯈꯔ ꯋꯥꯔꯤ ꯋꯥꯇꯥꯏ ꯁꯥꯟꯅꯔꯝꯃꯗꯨꯅ ꯃꯁꯨ ꯑꯗꯨ ꯄꯨꯗꯨꯅ ꯂꯥꯛꯂꯤ꯫ ꯏꯕꯦꯝꯃ, ꯅꯪꯕꯨ ꯂꯣꯏꯗ꯭ꯔꯤꯕ꯭ꯔꯣ? ꯏꯁꯨꯗꯤ ꯂꯣꯏꯁꯤꯟꯗ꯭ꯔꯕꯁꯨ ꯌꯥꯔꯅꯤ, ꯃꯁꯥ ꯌꯥꯝꯅ ꯅꯥꯜꯂꯤ, ꯃꯣꯠꯇꯦ꯫ ꯐꯤꯔꯣꯟꯁꯦ ꯀꯩꯀꯩꯒ ꯌꯣꯟꯕ ꯂꯣꯏꯔꯕꯣ? ꯄ꯭ꯔꯦꯃꯤꯗꯣ ꯂꯣꯏꯔꯦ ꯍꯥꯏꯗꯨꯅ ꯊꯣꯛꯂꯛꯂꯤ꯫ ꯃꯦꯝꯃꯁꯨ ꯁꯥꯟꯅꯔꯤꯕ ꯋꯥꯔꯤꯁꯤꯡ ꯑꯗꯣ ꯂꯣꯏꯅ ꯇꯥꯔꯤꯕꯅꯤ, ꯑꯗꯨꯕꯨ ꯊꯣꯛꯂꯛꯇꯦ꯫ ꯅꯪꯕꯨ ꯅꯃꯥꯗ ꯆꯠꯂꯨꯈꯤꯒꯦꯅ ꯍꯥꯏꯔꯝꯂꯕ꯭ꯔꯣ? ꯏꯃꯥꯗꯣ ꯇꯨꯝꯍꯧꯔꯤ, ꯍꯧꯗꯣꯛꯂꯔꯣꯏꯒꯦ, ꯂꯩꯀꯥꯏꯒꯤ ꯏꯆꯜ ꯑꯃꯗ ꯍꯥꯏꯔꯝꯂꯒꯦ꯫ ꯌꯥꯅꯤꯗ ꯏꯃꯥ꯫ ꯃꯊꯪꯒꯤ ꯅꯨꯃꯤꯠꯅꯤ꯫ ꯗꯌꯥ ꯑꯃꯗꯤ ꯔꯥꯅꯤ ꯋꯥꯔꯤ ꯁꯥꯟꯅꯔꯤ꯫ ꯗꯌꯥꯅ ꯏꯃꯥ, ꯑꯩꯈꯣꯏ ꯄ꯭ꯔꯦꯃꯤꯁꯦ ꯃꯃꯤꯠ ꯃꯃꯥꯏ ꯄꯥꯡꯗ꯭ꯔꯤ ꯐꯥꯎꯗꯤ ꯁꯤꯗ ꯊꯝꯂꯁꯦ꯫ ꯊꯝꯗ꯭ꯔꯕꯗꯤ ꯀꯩꯅꯣ? ꯃꯅꯦꯝꯗꯨꯒꯤꯅꯦ ꯃꯑꯣꯡ ꯃꯇꯧ ꯑꯗꯨꯗ ꯃꯣꯏ ꯃꯅꯥꯛꯇ ꯊꯝꯕ ꯌꯥꯕ ꯅꯠꯇꯦꯀꯣ꯫ ꯐꯤꯕꯝ ꯑꯁꯤꯗꯕꯨ ꯄꯨꯈ꯭ꯔꯤꯗ ꯏꯁꯤꯡ ꯁꯣꯛꯄ ꯊꯥꯔꯤꯕꯅꯤꯅꯦ꯫ ꯃꯀꯣꯛꯀ ꯌꯥꯎꯗ ꯖꯥꯠꯂꯣ ꯑꯗꯨꯕꯣ? ꯄꯥꯝꯗꯦꯅꯕꯨ ꯍꯦꯛꯇꯅꯦ ꯅꯨꯡꯁꯤꯈꯤꯗ꯭ꯔꯦ ꯑꯣꯏꯕ꯫ ꯃꯇꯥꯡ ꯑꯗꯨꯗ ꯄ꯭ꯔꯦꯃꯤꯁꯨ ꯃꯆꯥꯅꯨꯄꯥ ꯑꯗꯨꯒ ꯊꯣꯛꯂꯛꯏ꯫ ꯏꯃꯥ, ꯀꯩꯀꯩ ꯊꯕꯛ ꯇꯧꯗꯧ ꯋꯥꯠꯂꯤꯒꯦ? ꯑꯩꯅ ꯇꯧꯕ ꯌꯥꯕꯉꯩ ꯈꯔ ꯇꯧꯒꯦ꯫ ꯊꯕꯛ ꯑꯃꯠꯇ ꯇꯧꯗꯕꯁꯦ ꯇꯧꯐꯝꯒ ꯈꯪꯗꯦ꯫ ꯗꯤꯌꯥꯅ ꯀꯩꯒꯤ ꯊꯕꯛꯅꯣ? ꯊꯕꯛ ꯑꯃꯠꯇ ꯂꯩꯇꯦ꯫ ꯐꯝꯂꯨ ꯂꯥꯎꯁꯦ, ꯋꯥꯔꯤ ꯑꯗꯨꯝ ꯁꯥꯟꯅꯁꯤ꯫ ꯀꯩ ꯋꯥꯔꯤꯅꯣ ꯏꯆꯦ?
ꯆꯤꯡꯈꯩꯗꯨꯕꯨ ꯀꯔꯝ ꯀꯥꯟꯗ ꯂꯥꯛꯀꯅꯤ ꯍꯥꯏꯒꯦ? ꯀꯨꯏꯗꯤ ꯀꯨꯏꯔꯦꯅꯦ ꯂꯥꯛꯇ꯭ꯔꯤꯁꯦ. ꯊꯥ 3-4ꯃꯨꯛꯇꯤ ꯐꯥꯔꯝꯂꯅꯤ. ꯂꯥꯛꯂꯅꯤꯗ ꯀꯨꯏꯔꯔꯣꯏ. ꯊꯕꯛ ꯂꯣꯏꯗꯕꯗꯨꯗ ꯌꯨꯝꯕꯨꯗꯨꯅꯅꯦ ꯂꯣꯏꯗꯧꯔꯦ ꯂꯣꯏꯁꯤꯜꯂꯒ ꯆꯠꯂꯣꯅ ꯍꯥꯏꯕꯅꯦ. ꯑꯣ, ꯑꯗꯨꯕꯨ ꯑꯣꯏꯔꯗꯤꯅꯦ ꯐꯩꯅꯦ. ꯃꯌꯨꯝꯗ ꯃꯃꯥ ꯑꯃꯗꯤ ꯃꯆꯦꯅ ꯁꯦꯕꯥ ꯅꯤꯡꯊꯤꯅ ꯇꯧꯕꯤꯗꯨꯅ ꯁꯦꯟꯅꯕꯤꯗꯨꯅ ꯑꯋꯥꯠꯄ ꯂꯩꯍꯟꯗ ꯅꯨꯡꯉꯥꯏꯅ ꯄ꯭ꯔꯦꯃꯤꯕꯨ ꯊꯝꯕꯤꯔꯤ. ꯊꯥꯗꯤ ꯑꯁꯨꯝ ꯐꯥꯖꯤꯜꯂꯛꯄꯅ ꯃꯆꯥꯅꯨꯄꯤ ꯑꯃ ꯎꯕ ꯐꯪꯖꯔꯤ. ꯁꯣꯝꯗꯁꯨ ꯃꯦꯝꯃꯗꯣ ꯃꯁꯨꯅꯨꯄꯤ ꯑꯃ ꯐꯪꯖꯔꯦ ꯍꯥꯏꯕꯒꯤ ꯄꯥꯎ ꯑꯗꯣ ꯇꯥꯕꯗ ꯋꯥꯈꯟꯗ ꯍꯜꯂꯛꯇ꯭ꯔꯕꯗꯤ ꯐꯅꯤꯗ ꯌꯦꯡꯅꯤꯡꯗꯕꯅ ꯂꯣꯏꯔꯦ ꯍꯥꯏꯅ ꯈꯜꯂꯝꯃꯤ. ꯔꯥꯅꯤꯁꯨ ꯄꯥꯎ ꯍꯥꯏꯒꯦ ꯍꯥꯏꯗꯨꯅ ꯃꯦꯝ ꯍꯣꯏꯗ ꯂꯥꯛꯄꯅꯤ. ꯃꯅꯦꯝꯅ ꯃꯄꯥꯟꯗ ꯐꯝꯗꯨꯅ ꯂꯩꯔꯝꯕ ꯑꯗꯨꯗ ꯏꯅꯝꯃ, ꯅꯆꯟ ꯂꯥꯛꯆꯔꯤꯌꯦ. ꯂꯥꯛꯂꯤꯕꯔꯥ? ꯅꯣꯛꯂꯒ, ꯍꯣꯏ ꯏꯅꯝꯃ, ꯅꯆꯥꯅꯨꯄꯤꯗꯣ ꯅꯨꯄꯤ ꯑꯃ ꯄꯣꯛꯂꯦ. ꯃꯁꯛꯅ ꯃꯁꯛ ꯐꯖꯔꯤꯕ, ꯐꯖꯈ꯭ꯔꯦ ꯑꯣꯟꯊꯣꯛꯅ. ꯑꯣ, ꯐꯔꯦ ꯐꯔꯦ, ꯑꯁꯣꯏ ꯑꯉꯥꯝ ꯌꯥꯎꯗꯅꯕꯨ ꯄꯣꯛꯂꯤꯕꯗꯣ. ꯃꯦꯝꯃꯒꯤ ꯋꯥꯇꯥ ꯑꯗꯨꯗ ꯅꯨꯡꯁꯤꯗꯅ ꯈꯣꯜ ꯍꯥꯎꯗꯅ ꯔꯥꯅꯤꯅ, ꯑꯗꯨꯏꯗꯤ ꯏꯅꯝꯃ, ꯅꯆꯜ ꯑꯃꯨꯛ ꯌꯧꯖꯔꯒꯦꯗꯣ. ꯏꯆꯥꯗꯣ ꯈꯔ ꯂꯩꯔꯒ ꯊꯥꯖꯔꯛꯀꯦ. ꯍꯣꯏ ꯍꯣꯏ, ꯌꯧꯔꯣ ꯌꯧꯔꯣ. ꯃꯌꯨꯝꯗ ꯂꯥꯛꯇꯨꯅ ꯁꯥꯎꯅ ꯃꯆꯥꯁꯤꯡ ꯑꯗꯨꯗ ꯄꯥꯎ ꯇꯝꯃꯤ. ꯃꯁꯨ ꯑꯃꯁꯨ ꯐꯪꯉꯤ ꯍꯥꯏꯕꯗ ꯍꯔꯥꯎꯗꯕ ꯃꯅꯦꯝ ꯑꯗꯨꯅꯕꯨ ꯅꯪꯕꯨ ꯐꯖꯅ ꯇꯧꯕꯤꯒꯗ꯭ꯔꯣ? ꯆꯤꯡꯈꯩ ꯂꯥꯛꯇ꯭ꯔꯤ ꯐꯥꯎꯕꯅꯦ ꯆꯠꯂꯅꯨꯀꯣ. ꯃꯃꯥꯅ ꯇꯝꯂꯛꯂꯤꯕ ꯄꯥꯎ ꯑꯗꯨꯗ ꯄ꯭ꯔꯦꯃꯤꯗꯣ ꯌꯥꯝꯅ ꯅꯨꯡꯉꯥꯏꯇꯕ ꯐꯥꯎꯔꯝꯃꯤ. ꯑꯍꯥꯟꯕ ꯐꯪꯖꯈꯤꯕ ꯇꯣꯝꯊꯤꯟꯁꯦ ꯅꯨꯄꯥꯅꯤ ꯍꯥꯏꯗꯨꯅ ꯃꯅꯦꯝꯅ ꯃꯥꯕꯨ ꯅꯨꯡꯁꯤꯅ ꯇꯧꯕꯤꯔꯅꯤ ꯈꯟꯈꯤꯕꯅꯤ. ꯑꯗꯨꯁꯨ ꯃꯥꯒꯤ ꯋꯥꯈꯜ ꯑꯣꯏꯔꯝꯃꯤ. ꯍꯟꯗꯛꯁꯨ ꯅꯨꯡꯁꯤꯕꯤꯔꯛꯀꯗ꯭ꯔꯥ ꯍꯥꯏꯅ ꯈꯜꯂꯝꯕ ꯋꯥꯈꯜ ꯑꯗꯣ ꯇꯥꯏꯌꯣꯟꯅꯔꯝꯂꯦ. ꯋꯥꯈꯜꯗꯤ ꯑꯁꯨꯝ ꯁꯣꯟꯖꯤꯜꯂꯛ ꯅꯨꯡꯁꯤꯕꯤꯔꯛꯂꯔꯣꯏ ꯍꯥꯏꯅ ꯈꯟꯈ꯭ꯔꯦ. ꯅꯨꯃꯤꯠ 5ꯃꯨꯛꯇꯤ ꯍꯧꯈ꯭ꯔꯦ. ꯁꯣꯝꯗ ꯆꯥꯎꯊꯣꯏꯅ ꯃꯅꯥꯎꯁꯤꯡꯗ, ꯌꯨꯝ ꯁꯥꯕꯁꯨ ꯂꯣꯏꯔꯛꯀꯗꯧꯔꯦ. ꯌꯨꯝꯗ ꯍꯟꯒꯗꯕꯁꯨ ꯀꯨꯏꯗ꯭ꯔꯦꯅꯦ. ꯇꯣꯝꯆꯥꯅ, ꯏꯇꯩꯃꯗꯣ ꯅꯨꯄꯤ ꯑꯃ ꯌꯥꯎꯔꯦꯅ ꯍꯥꯏꯅ ꯇꯥꯏꯅꯦ. ꯆꯥꯎꯊꯣꯏ ꯍꯔꯥꯎꯅ, ꯑꯉꯥꯡ ꯃꯁꯛ ꯌꯦꯡꯅꯤꯡꯈ꯭ꯔꯦꯗꯀꯣ. ꯆꯤꯡꯈꯩ, ꯅꯪꯕꯨ ꯄꯥꯎ ꯑꯁꯤ ꯇꯥꯔꯕ꯭ꯔꯣ? ꯅꯍꯥꯟꯅ ꯇꯥꯔꯦꯗ. ꯑꯩꯁꯨ ꯌꯨꯝꯗ ꯍꯟꯅꯤꯡꯂꯕꯅꯤ. ꯇꯣꯝꯆꯥꯅ ꯃꯌꯥꯝꯕ ꯑꯍꯟꯗ ꯌꯦꯡꯗꯨꯅ ꯀꯔꯦꯝꯅꯅ, ꯑꯩꯈꯣꯏ ꯇꯥꯆꯧꯗꯤ ꯑꯉꯥꯡꯅꯤꯅ ꯑꯩ ꯂꯣꯏꯔꯒ ꯂꯨꯍꯣꯡꯅꯦꯅ ꯄꯥꯎ ꯇꯥꯏꯗ. ꯑꯃꯨꯛ ꯍꯧꯔꯛꯑꯕ꯭ꯔꯥ ꯅꯪꯅ ꯑꯃꯨꯛ? ꯃꯇꯥꯡ ꯑꯗꯨꯗ ꯃꯈꯣꯏꯅ ꯃꯌꯨꯝ ꯁꯥꯔꯤꯕ ꯑꯗꯨꯒꯤ ꯅꯥꯀꯟꯗ ꯂꯩꯁꯥ ꯑꯃꯈꯛ ꯂꯥꯛꯏ. ꯆꯥꯎꯊꯣꯏꯕꯨ ꯀꯧꯔꯤ. ꯇꯥ ꯆꯥꯎꯊꯣꯏ. ꯇꯣꯝꯆꯥꯅ ꯃꯌꯥꯝꯕꯗ ꯃꯤꯁꯤ ꯈꯠꯆꯜꯂꯒ, ꯑꯁꯤ ꯑꯣꯏꯅ ꯐꯥꯔꯒ ꯄꯨꯔꯛꯑꯣ ꯇꯥꯆꯧ. ꯇꯥꯆꯧꯒꯅꯦ ꯏꯔꯥꯡ ꯀꯥꯞꯅꯩꯗꯣ ꯅꯅꯥꯎ ꯂꯣꯏꯅ ꯈꯪꯉꯤ. ꯃꯤ ꯇꯥꯅꯤꯅꯤ, ꯀꯩꯅꯣꯅꯦ ꯃꯁꯤꯗꯤ? ꯆꯥꯎꯊꯣꯏ ꯐꯝꯂꯤꯕ ꯑꯗꯨꯗꯒꯤ ꯍꯧꯒꯠꯂꯛꯇꯨꯅ ꯅꯨꯄꯤ ꯑꯗꯨꯒꯤ ꯃꯅꯥꯛꯇ ꯂꯥꯛꯏ. ꯀꯩ ꯍꯥꯏꯒꯦ ꯏꯆꯟ? ꯇꯥ ꯆꯥꯎꯊꯣꯏ, ꯋꯥ ꯑꯃꯇꯗꯤ ꯍꯥꯏꯖꯅꯤꯡꯉꯤ. ꯍꯥꯏꯔꯣꯗꯅ. ꯃꯤ ꯌꯥꯝ ꯂꯩꯁꯤꯗꯤ ꯀꯃꯥꯏ ꯍꯥꯏꯗꯣꯏꯅꯣ? ꯑꯁꯤꯗ ꯁꯥꯟꯅꯔꯁꯤ ꯂꯥꯛꯑꯣ. ꯑꯗꯨꯗꯤ ꯃꯤꯁꯨ ꯀꯅꯥꯝ ꯂꯩꯇꯦ. ꯍꯥꯏꯗꯨꯅ ꯃꯣꯏꯒꯤ ꯄꯣꯠꯐꯝ ꯎꯈꯣꯡ ꯑꯗꯨꯗ ꯊꯥꯔꯤꯕ ꯐꯝꯐꯝ ꯑꯗꯨꯗ ꯐꯝꯊꯔꯛꯏ. ꯏꯕꯦꯝꯆꯥ ꯌꯥꯝꯅ ꯏꯀꯥꯏꯅ, ꯇꯥ ꯆꯥꯎꯊꯣꯏ, ꯂꯥꯟꯅꯗꯤ ꯂꯧꯒꯅꯨꯀꯣ. ꯆꯥꯎꯊꯣꯏ ꯅꯣꯛꯇꯨꯅ, ꯀꯩꯒꯤ ꯂꯥꯟꯅ ꯂꯧꯗꯣꯏꯅꯣꯅꯦ ꯏꯆꯟꯗꯕꯣ? ꯅꯣꯟꯊꯗꯨꯅ ꯅꯨꯡꯉꯥꯏꯇꯕ ꯈꯣꯟꯖꯦꯜꯗ, ꯈꯨꯔꯥ ꯍꯣꯏꯒꯤ ꯌꯨꯝꯁꯦ ꯁꯥꯕ ꯂꯣꯏꯔꯕꯗꯤ ꯆꯠꯂꯅꯤꯀꯣ? ꯆꯠꯂꯅꯤ. ꯌꯨꯝꯒꯤ ꯃꯤꯁꯨꯅꯦ ꯎꯗꯕ ꯀꯨꯏꯔꯦ. ꯇꯥ ꯆꯥꯎꯊꯣꯏ, ꯅꯆꯟꯅ ꯍꯥꯏꯖꯔꯤꯕ ꯋꯥ ꯑꯁꯤꯗ ꯃꯕꯨꯡꯃꯛꯅꯤ ꯈꯟꯕ ꯉꯝꯗꯦ ꯍꯥꯏꯗꯨꯅꯁꯨ ꯁꯥꯎꯕꯤꯅꯨ. ꯊꯃꯣꯏꯒꯤ ꯅꯤꯡꯉꯥꯏꯅꯤ. ꯑꯩꯅ ꯏꯟꯁꯤꯜꯂꯨꯕꯁꯨ ꯅꯠꯇꯦ. ꯅꯪꯅ ꯆꯠꯈ꯭ꯔꯕꯗꯤ ꯑꯩ ꯆꯥꯛꯇꯨꯅ ꯏꯗꯣꯝ ꯂꯩꯍꯧꯔꯅꯤꯗꯣ. ꯇꯥ ꯆꯥꯎꯊꯣꯏꯕꯨ ꯑꯩꯅ ꯏꯕꯨꯡꯃꯛꯅꯤ ꯈꯟꯕ ꯉꯝꯗꯦ. ꯑꯩꯅ ꯇꯥ ꯆꯥꯎꯊꯣꯏꯕꯨ ꯅꯨꯡꯁꯤꯔꯨꯔꯦ. ꯆꯥꯎꯊꯣꯏ ꯋꯥꯐꯝ ꯑꯗꯨ ꯇꯥꯕꯗ ꯇꯧꯐꯝ ꯈꯪꯗꯅ ꯍꯔꯥꯎꯕ ꯑꯃꯗꯤ ꯄꯣꯛꯆꯩ. ꯋꯥ ꯍꯥꯏꯕ ꯐꯥꯎꯕ ꯉꯥꯏꯍꯥꯛꯇꯤ ꯈꯪꯗꯦ ꯀꯔꯤ ꯍꯥꯏꯒꯗꯕꯅꯣ. ꯑꯗꯨꯕꯨ ꯏꯛꯑꯛ ꯇꯧꯗꯨꯅ, ꯑꯧ, ꯑꯁ, ꯅꯠꯇꯦꯗ, ꯑꯁꯨꯝꯗꯧꯕꯅꯦ. ꯑꯩꯁꯨ ꯅꯪꯗꯣ ꯏꯆꯟꯃꯛꯅꯤ ꯈꯟꯕ ꯉꯝꯗꯦ. ꯄꯥꯎꯈꯨꯝ ꯑꯗꯨ ꯇꯥꯕꯗ ꯏꯕꯦꯝꯆꯥꯗꯣ ꯍꯔꯥꯎꯅ ꯀꯩꯝꯇ ꯍꯥꯏꯔꯝꯗꯅ ꯆꯠꯈ꯭ꯔꯦ. ꯏꯕꯦꯝꯆꯥꯅ ꯆꯠꯈꯤꯕ ꯑꯗꯣ ꯃꯀꯣꯛ ꯍꯣꯠꯇꯨꯅ ꯂꯥꯟꯅ ꯑꯃꯨꯛ ꯂꯧꯈ꯭ꯔꯖꯥꯠꯂꯥ ꯍꯥꯏꯅ ꯈꯟꯗꯨꯅ ꯂꯩꯍꯧꯏ. ꯑꯃꯨꯛꯁꯨ ꯃꯣꯃꯣꯟ ꯅꯣꯡꯅ ꯌꯦꯡꯗꯨꯅ ꯂꯩ. ꯁꯣꯝꯗ ꯃꯦꯝꯃꯗꯤ ꯔꯣꯃꯤ ꯍꯣꯏꯗ ꯆꯠꯇꯨꯅ ꯃꯃꯧꯒꯤ ꯃꯔꯝꯗ ꯋꯥꯔꯤ ꯇꯧꯔꯤ. ꯅꯆꯥꯅꯨꯄꯥꯗꯣ ꯂꯥꯛꯂꯅꯤ ꯍꯥꯏꯗꯅ ꯄꯥꯎ ꯇꯥꯏꯌꯦ. ꯅꯃꯧ ꯂꯩꯔꯝꯗꯦ ꯍꯥꯏꯗꯅꯅꯦ ꯂꯥꯟ ꯇꯧꯔꯅꯤ. ꯀꯧꯁꯤꯜꯂꯨꯔꯣꯆꯣ. ꯌꯥꯏꯃꯗꯣ ꯀꯩꯅꯣꯝꯃ ꯇꯧꯕꯅꯦ. ꯀꯩꯁꯨ ꯇꯧꯔꯣꯏꯌꯦ, ꯄꯥꯈꯠꯀꯅꯣ. ꯑꯩ ꯇꯧꯒꯦꯁꯦ. ꯀꯧꯁꯨꯅꯦ ꯀꯧꯔꯣꯏ, ꯀꯧꯕꯁꯨ ꯆꯠꯂꯣꯏ. ꯀꯔꯤꯅꯣꯗ, ꯑꯣꯏꯒꯗ꯭ꯔꯅꯦ? ꯃꯦꯝꯃ ꯑꯩꯅ ꯇꯧꯕꯗꯕꯨ ꯀꯔꯤꯒꯤ ꯑꯣꯏꯔꯣꯏ? ꯄꯥꯎ ꯀꯌꯥ ꯑꯃ ꯇꯝꯁꯤꯟꯗꯨꯅꯅꯦ ꯃꯥꯕꯨ ꯌꯨꯝꯗꯒꯤꯅꯦ ꯃꯈꯣꯡ ꯊꯥꯡꯗꯣꯛꯄ ꯉꯝꯍꯜꯂꯣꯏꯌꯦ. ꯉꯥꯏꯍꯥꯛ ꯋꯥꯔꯤ ꯇꯧꯔꯝꯂꯕꯗ ꯃꯦꯝꯃꯁꯨ ꯃꯌꯨꯝꯗ ꯆꯠꯈ꯭ꯔꯦ.
Romiगी mamok tombi wari sing ado loina tahawi mapukningda. Miro leibsu nate gyan takidre ahan singse premi do onthokna su nungai khidre no mani ni di hawkre somdana sauthoi singkhai amadi tomsa channa na balosin baloiraduna tholakle yumbu aduda chalagi haiduna thabak suminaramba makhoi pulabado tholakle khara lakba hawraba tungda tunglomdagi nupi amagi khonjelda tal sauthoi haina kanna kawrukba ado tanaduna sauthoi amadi makhoi pulab tung othokduna yenglei ibemsa oiramba aduda tomsana akhoi chalam lagi ta chau horen puselo tamna ado ngairamaroige ko thengna dum lakminaro momon ken noklaga misiga khachillamlaga makul hairamduna chatkre makhoi pulab ibemsa ado chauthoi manak yorokpada khuru kunduna sormapi holi matawadu ubada nungsiraduna hanglei ai uraroi khanbagi kanna hekta cheleiraba ibemsa do nongkhalaktuna chauthoi do onsillaga chatloda nangso henjille ari basidi ado noyamo karam kanda lakani thabak su loirabanina lakto mandre kawrakladi lakani as adudi thamba ngamdene aikhoida chatkrasiro nungdi yunanaba yaroida abok mathanta leiraga ai kamai lakani noi abok do nangi mafam sap sabi ama thiribane yani chalasila ai goina adubudi chumba aduda natise aiga chatkrani lore somda chatkhiba singado mayum yongnarakle Singkai amadi tomsa mayum sanglakpada mayum ado loisindabagi isai sairamki Singkai na hana kawi ima premi kanam leidabro manungdagi mama ado taraduna thoklei nakhoi laklabra changlo maza sing ado mayu okthokpiduna changhalai maza ahan jawraktaba aduda nayamba ahandi kadaino lakdabro mabo tomsana satkhumlei o namong nupi amane puraklani Namogane nachaga lakpane ngairase horen puna masidi chango singkhaina premidi ude mabu kailege mema phataba loksing laktuna mazada phataba pau tamlege khanduna awabagi khotokta ibungo madi kuirida mapamna satkiba mamadane kari no tamsiluraba male mamana laktuna ne mama engondane thina saiduna imaudo puduna satkre Singkaido thajadana manabo mamada kai hairamdoinone hairammoideima memado pukning nungsiba khonjenda nama aina ngangbase thajadribanine nangido haiduna kapngang tawrei onthongna su mankhre kappa saribado mamagi matong aduda Singkhaisu thajararoige ngamjei Singkhai sauna adumna tawraga chatkhribanine aisu mabu hana yengoi Singkhai mayumda kaya thoina leidabana mamana haibado thajarami premibu thamoi masak khangna nusikhibani adubu mayumda kaya leidabanina asengba khangkhidabani numidagi matamni somda chauthoi amadi ibemsa ani ado puna lakminari ibemsa na chauthoi da yengduna ta chauthoi kaigumba nakhoi mana aise lairare haiduna inthokla abadi aidi kamdongne chauthoi ibemsa da yenglaga laknage khanna laknarai Kaidawni imana yadabadi atopama thirani wahai ado tabada ibemsa sauna ai thinbiro ai chatkrona na aisu yum yodore chatkrage hairamduna gamgam hekta chatki ibemsa do kiduna sauthoina chatliba matungdo aduma ilei thongan lalagle sauthoi ibemsa da nusine yengduna chango angobi sauthoina mamabu kokthoi ima naza halagle imungdagi kana amata khumlakte kharadi thengli makhoina laklibado numidangi pung mapal mukti taramgadorabani hanba leitana kawi thong ado thilli kona thangda mama ado makeup tholaklaba male khumlei kanano kawriba dubo ima naza hane thohango wa adu da memado hawalaktuna hangi thenglaka sida la changlo Mema majanupa atombana ngasai nupi pusalakani haikhiba aduda chepthaduna yengi sauthoina mamagi mataw ado khangladuna namausu yaurei asi haiduna memsabu mamada khurumhali mamau nupibu hogatpiduna chango chakane charaktriba natro cha khakpani chathoklo namadi tumningbana loire haiduna porol ado thaduna changki mema masinda sole asina karamba imungi ningol oirigaba
ꯃꯊꯪꯒꯤ ꯅꯨꯃꯤꯠꯅꯤ ꯆꯥꯎꯊꯣꯏ ꯅꯨꯄꯤ ꯆꯦꯜꯂꯛꯑꯦ ꯍꯥꯏꯕ ꯑꯗꯨꯗ ꯂꯩꯀꯥꯏꯒꯤ ꯃꯧ ꯈꯔ ꯃꯧ ꯌꯦꯡꯕ ꯂꯥꯛꯑꯝꯃꯤ꯫ ꯃꯧ ꯌꯦꯡꯕ ꯂꯥꯛꯂꯤꯕ ꯑꯗꯨꯒꯤ ꯃꯔꯛꯇ ꯃꯤ ꯑꯃꯒ ꯂꯨꯅ ꯇꯤꯟꯅꯖꯕꯤ ꯃꯤꯋꯥ ꯈꯔ ꯉꯥꯡꯅꯕ ꯑꯍꯜꯁꯤꯡ ꯑꯗꯨ ꯌꯥꯎꯔꯛꯈꯤ꯫ ꯔꯣꯃꯤ ꯑꯃꯗꯤ ꯁꯨꯅꯤꯇꯥ ꯃꯧꯒꯤ ꯀꯥꯗ ꯆꯪꯂꯛꯇꯨꯅ ꯃꯧ ꯌꯦꯡꯉꯤ꯫ ꯔꯣꯃꯤ ꯏꯕꯦꯝꯆꯥꯗ ꯌꯦꯡꯗꯨꯅ ꯃꯧꯗꯤ ꯑꯣꯟꯊꯣꯛꯅ ꯐꯖꯈ꯭ꯔꯦꯗ, ꯀꯩ ꯃꯤꯡ ꯀꯧꯒꯦ ꯏꯃꯧꯕꯣ? ꯏꯕꯦꯝꯆꯥ ꯅꯣꯛꯇꯨꯅ ꯏꯅꯦ ꯏꯕꯦꯝꯆꯥ ꯀꯧꯏ, ꯑꯊꯥꯞꯄ ꯈꯨꯟꯗꯒꯤꯅꯤ꯫ ꯐꯔꯦ ꯐꯔꯦ ꯂꯩꯔꯣꯀꯣ ꯅꯦꯅꯥ ꯇꯥꯅ, ꯏꯅꯦ ꯍꯣꯏꯅꯦ ꯅꯃꯥꯒ ꯋꯥꯔꯤ ꯈꯔ ꯁꯥꯔꯨꯈꯤꯒꯦ꯫ ꯔꯣꯃꯤ ꯑꯃꯗꯤ ꯁꯨꯅꯤꯇꯥ ꯃꯦꯝꯃꯒꯤ ꯀꯥꯗ ꯆꯪꯂꯛꯏ꯫ ꯃꯦꯝ ꯑꯗꯨ ꯏꯁꯥꯎ ꯁꯥꯎꯅ ꯂꯩꯔꯝꯃꯤ꯫ ꯀꯩꯗꯧꯔꯦ ꯃꯦꯝꯃ ꯏꯁꯥꯎ ꯁꯥꯎꯔꯤꯕꯗꯨꯗꯤ? ꯑꯁꯥꯎꯕ ꯈꯣꯟꯐꯝꯗ ꯀꯔꯤꯒꯤ ꯑꯣꯏꯅꯤ ꯍꯥꯏꯒꯦ ꯁꯨꯅꯤꯇꯥ? ꯑꯍꯜꯁꯨ ꯌꯥꯏꯃꯁꯨꯅꯦ ꯖꯨꯠ ꯆꯥꯕ ꯏꯃꯨꯡꯗꯒꯤꯅꯦ ꯑꯃꯠꯇꯒꯤ ꯑꯣꯏꯗꯦ, ꯌꯥꯏꯃꯗꯒꯤꯅꯦ ꯑꯍꯟꯅ ꯍꯦꯟꯖꯤꯜꯂꯦ, ꯑꯩ ꯌꯥꯝ ꯄꯦꯟꯗꯦꯗ꯫ ꯔꯣꯃꯤ ꯃꯦꯝꯃꯒꯤ ꯅꯥꯛꯇ ꯆꯪꯁꯤꯜꯂꯛꯇꯨꯅ ꯐꯝꯂꯛꯏ꯫ ꯀꯔꯝꯕ ꯏꯃꯨꯡꯒꯤ ꯃꯧ ꯑꯣꯏꯔꯝꯂꯒꯦꯅꯦ ꯏꯆꯦ? ꯆꯤꯟꯁꯤꯐꯧꯅꯅꯦ ꯏꯃꯨꯡꯗꯣ ꯄꯟꯅꯤꯡꯗ꯭ꯔꯦꯗ, ꯃꯃꯥ ꯃꯄꯥꯁꯨꯅꯦ ꯂꯩꯇꯦ, ꯃꯕꯣꯛꯀ ꯂꯩꯕꯅꯦꯌꯦ, ꯃꯕꯣꯛꯇꯨꯁꯨ ꯀꯨꯏꯔꯔꯣꯏꯌꯦ꯫ ꯁꯨꯅꯤꯇꯥꯅ ꯃꯦꯝꯃꯗ ꯌꯦꯡꯂꯛꯇꯨꯅ ꯌꯥꯝꯅ ꯈꯪꯅꯤꯡꯕ ꯃꯥꯅ ꯍꯩꯃꯥ ꯏꯆꯦ, ꯅꯣꯏꯒꯤ ꯅꯃꯧ ꯅꯨꯄꯤ ꯌꯥꯏꯃꯗꯣ ꯂꯥꯛꯇ꯭ꯔꯤꯕ꯭ꯔꯣ? ꯂꯥꯛꯇ꯭ꯔꯤꯗ, ꯏꯆꯥꯁꯤꯡꯁꯨꯅꯦ ꯂꯥꯛꯄ ꯅꯨꯃꯤꯠ ꯑꯗꯨꯗ ꯌꯥꯏꯃꯅ ꯀꯧꯕ ꯆꯠꯀꯦ ꯇꯧꯏ, ꯑꯗꯨꯗꯅꯦ ꯑꯩꯅ ꯃꯁꯛꯇꯣ ꯌꯦꯡꯅꯤꯡꯗꯗꯅꯅꯦ ꯀꯩꯅꯣ ꯍꯥꯏꯖꯟꯗꯨꯅ ꯐꯠꯇꯕ ꯇꯥꯍꯟꯕꯅꯤ꯫ ꯑꯗꯨꯗꯒꯤ ꯌꯥꯏꯃꯁꯨꯅꯦ ꯁꯥꯎꯗꯅ ꯉꯁꯤ ꯐꯥꯎꯕ ꯀꯧꯕ ꯆꯠꯇ꯭ꯔꯤ꯫ ꯆꯤꯡꯈꯩ ꯃꯃꯥꯒ ꯋꯥꯔꯤ ꯑꯃꯇ ꯁꯥꯟꯅꯒꯦ ꯍꯥꯏꯗꯨꯅ ꯀꯧꯕ ꯂꯥꯛꯄꯗ ꯁꯥꯟꯅꯔꯤꯕ ꯋꯥꯔꯤ ꯑꯗꯨ ꯇꯥꯍꯧꯔꯗꯨꯅ ꯃꯄꯨꯛꯅꯤꯡꯗ ꯅꯨꯡꯉꯥꯏꯇꯅ ꯁꯣꯜꯂꯤ꯫ ꯄ꯭ꯔꯦꯃꯤ, ꯑꯩꯁꯦ ꯀꯌꯥꯗ ꯄꯪꯈ꯭ꯔꯕ, ꯅꯪꯒꯤ ꯅꯒꯨꯟ ꯈꯪꯅ ꯈꯪꯅ ꯑꯩꯅ ꯅꯪꯕꯨ ꯋꯥꯔꯧꯗꯨꯅ ꯉꯁꯤ ꯐꯥꯎꯕ ꯂꯩꯔꯤꯕꯅꯤꯀꯣ꯫ ꯑꯗꯨꯕꯨ ꯉꯁꯤꯗꯤ ꯑꯁꯦꯡꯕꯗꯣ ꯈꯪꯂꯤ, ꯑꯩ ꯅꯪꯕꯨ ꯁꯣꯏꯗꯅ ꯂꯧꯕ ꯂꯥꯛꯀꯦ, ꯑꯩꯕꯨ ꯉꯥꯏꯔꯝꯃꯨꯀꯣ꯫ ꯃꯇꯝ ꯈꯔ ꯂꯩꯔꯒ ꯏꯕꯦꯝꯆꯥ ꯑꯃꯗꯤ ꯆꯥꯎꯊꯣꯏꯁꯨ ꯂꯨꯍꯣꯡꯂꯝꯃꯤ꯫ ꯃꯤ ꯑꯃꯅ ꯏꯕꯦꯝꯆꯥꯕꯨ ꯄꯨꯡꯄꯥꯡ ꯁꯨꯗꯕ ꯂꯥꯏꯔꯕ ꯃꯆꯥꯅꯤ ꯈꯪꯕꯗꯒꯤ ꯃꯍꯥꯛꯄꯨ ꯑꯁꯣꯏꯕ ꯊꯤꯗꯨꯅ ꯉꯥꯡꯂꯤ ꯆꯩꯔꯤ꯫ ꯑꯌꯨꯛꯀꯤ ꯂꯥꯏꯗꯨꯛ ꯊꯥꯟꯕ ꯂꯣꯏꯔꯕ ꯃꯇꯨꯡ ꯆꯥꯛ ꯊꯣꯡꯉꯦ ꯍꯥꯏꯗꯨꯅ ꯏꯕꯦꯝꯆꯥꯗꯣ ꯆꯥꯛꯈꯨꯝꯗ ꯆꯪꯂꯛꯇꯨꯅ ꯏꯟꯁꯥꯡ ꯁꯦꯝꯃꯤ꯫ ꯍꯪꯒꯥꯝ ꯑꯗꯨ ꯃꯜꯂꯤ꯫ ꯃꯅꯦꯝꯅ ꯑꯌꯨꯛꯇ ꯆꯠꯄ ꯌꯥꯕ ꯆꯠꯂꯨꯔꯕ ꯃꯇꯨꯡ ꯇꯣꯡꯂꯤꯕ ꯑꯃꯣꯠꯄ ꯐꯦꯅꯥꯠ ꯑꯗꯨ ꯐꯥꯎꯕ ꯂꯧꯊꯣꯛꯇꯕ ꯃꯈꯩ ꯆꯪꯂꯛꯏ꯫ ꯉꯥꯡꯅꯕꯅꯤ ꯍꯥꯏꯗꯨꯅ ꯃꯃꯧꯒꯤ ꯑꯁꯣꯏꯕ ꯀꯣꯏꯊꯤ ꯍꯦꯛ ꯊꯤ꯫ ꯑꯗꯨꯕꯨ ꯑꯁꯣꯏꯕ ꯊꯤꯕ ꯐꯪꯗ꯭ꯔꯤ꯫ ꯐꯪꯗ꯭ꯔꯤꯕ ꯑꯗꯨꯗꯗꯤ ꯊꯣꯡꯒꯥꯜ ꯋꯥꯡꯃꯗ ꯂꯩꯕ ꯂꯝꯕꯤ ꯑꯗꯨꯗꯒꯤ ꯑꯃꯣꯠꯄ ꯂꯩꯐꯨꯟ ꯈꯔ ꯄꯥꯏꯗꯨꯅ ꯏꯃꯨꯡ ꯃꯥꯡꯒꯣꯜ ꯑꯗꯨꯗ ꯆꯥꯏꯁꯤꯜꯂꯤ꯫ ꯍꯜꯂꯛꯄꯗ ꯉꯥꯏꯔꯤꯕꯒꯨꯝ ꯃꯌꯨꯝꯗꯒꯤ ꯃꯄꯥꯟꯗ ꯂꯦꯞꯄꯤ, ꯑꯗꯨꯒ ꯏꯕꯦꯝꯆꯥꯕꯨ ꯀꯧꯏ꯫ ꯍꯥꯏ ꯃꯧ, ꯃꯧ ꯅꯪꯕꯨ ꯅꯥꯒꯗꯣ ꯄꯪꯂꯕ꯭ꯔꯣ? ꯀꯔꯤ ꯇꯧꯔꯤꯒꯦ ꯏꯃꯨꯡꯗꯨꯗ? ꯏꯕꯦꯝꯆꯥ ꯇꯥꯔꯗꯨꯅ ꯈꯨꯝꯂꯛꯏ꯫ ꯏꯃꯥ, ꯑꯩ ꯏꯟꯖꯥꯡ ꯃꯜꯂꯤꯌꯦ꯫ ꯀꯔꯤꯒꯤ ꯏꯟꯖꯥꯡ ꯃꯟꯕ? ꯏꯃꯨꯡ ꯃꯥꯡꯒꯣꯜ ꯐꯥꯎꯕ ꯐꯖꯅ ꯇꯥꯁꯤꯟꯅꯤ ꯈꯣꯝꯖꯤꯟꯅꯤ ꯈꯪꯗꯅ ꯏꯟꯖꯥꯡ ꯃꯜꯂꯤꯕꯅꯤꯅꯦ ꯑꯃꯣꯠꯄ ꯃꯔꯛ ꯑꯗꯨꯗ꯫ ꯏꯕꯦꯝꯆꯥꯗꯣ ꯊꯣꯛꯂꯛꯇꯨꯅ ꯏꯃꯥ, ꯏꯃꯨꯡ ꯃꯅꯨꯡꯗꯤ ꯐꯖꯅ ꯁꯤꯠꯂꯕ ꯃꯇꯨꯡꯗ ꯏꯟꯖꯥꯡ ꯃꯜꯂꯤꯕꯅꯤ꯫ ꯀꯔꯥꯏꯗ ꯇꯥꯁꯤꯜꯂꯤꯒꯦ? ꯆꯥꯏꯔꯤꯕ ꯃꯌꯥꯝ ꯑꯁꯦ ꯎꯗꯕ꯭ꯔꯥ ꯍꯥꯏꯕꯅꯤꯗ, ꯂꯩꯈꯣꯝꯃꯣ ꯏꯐꯨꯜꯂꯣ? ꯏꯕꯦꯝꯆꯥ ꯃꯨꯟꯅ ꯌꯦꯡꯂꯛꯄꯗ ꯇꯧꯔꯝꯂꯤꯕꯁꯤꯡ ꯑꯗꯨ ꯎꯔꯤ꯫ ꯃꯃꯥꯒꯤ ꯃꯈꯣꯡ ꯑꯗꯨꯗꯁꯨ ꯐꯦꯅꯥꯠ ꯑꯗꯨꯗ ꯂꯩꯈꯣꯝ ꯄꯛꯂꯤꯕ, ꯃꯈꯨꯠꯅ ꯂꯩꯐꯨꯟ ꯄꯥꯏꯔꯨꯕꯒꯤ ꯃꯣꯠꯂꯤꯕ ꯑꯗꯣ ꯄꯨꯝꯅꯃꯛ ꯑꯗꯨ ꯎꯔꯕꯗ ꯏꯕꯦꯝꯆꯥ ꯁꯣꯔ ꯁꯥꯡꯅ ꯍꯣꯟꯗꯣꯛꯂꯛꯇꯨꯅ ꯃꯃꯥꯅ ꯇꯧꯔꯤꯕꯗꯣ ꯈꯪꯗꯅ ꯎꯁꯤꯠꯇ꯭ꯔꯤꯕ꯭ꯔꯣ ꯅꯪꯒꯤꯁꯦ? ꯏꯃꯥ ꯂꯣꯏꯁꯤꯜꯂꯒꯦ ꯍꯥꯏꯗꯉꯩ ꯁꯣꯔꯒ ꯀꯥꯝꯊꯣꯔꯛꯑꯗꯅ ꯇꯝꯕꯤꯔꯛꯇꯕ꯭ꯔꯣ? ꯑꯃꯨꯛ ꯅꯧꯅꯅꯦ ꯂꯣꯏꯅꯃꯛ ꯋꯥꯏ ꯇꯩꯌꯨ ꯐꯖꯅ꯫ ꯑꯁꯤ ꯍꯥꯏꯔꯝꯗꯨꯅ ꯆꯪꯈꯤ꯫ ꯏꯕꯦꯝꯆꯥꯁꯨ ꯃꯅꯦꯝꯅ ꯍꯥꯏꯔꯝꯕꯗꯣ ꯇꯧꯏ꯫ ꯂꯣꯏꯔꯗꯨꯅ ꯆꯥꯛ ꯊꯣꯡꯉꯤ꯫ ꯃꯅꯦꯝꯗꯣ ꯉꯁꯥꯏꯗꯒꯤ ꯇꯨꯝꯂꯨꯔꯤꯕꯅꯤ꯫ ꯃꯤꯀꯞ ꯊꯣꯛꯂꯛꯄꯗ ꯃꯃꯧꯅ ꯆꯥꯛꯈꯨꯝꯗ ꯂꯩꯕꯒꯤ ꯀꯣꯟ ꯃꯈꯣꯜ ꯑꯗꯨ ꯇꯥꯕꯗ ꯆꯩꯔꯨꯔꯒꯦ ꯈꯟꯅ ꯑꯃꯨꯛ ꯊꯣꯛꯂꯛꯏ꯫ ꯍꯧꯖꯤꯛ ꯐꯥꯎꯕ ꯆꯥꯛ ꯑꯗꯨ ꯂꯣꯏꯗ꯭ꯔꯤꯕꯔꯣ? ꯀꯔꯝ ꯀꯥꯟꯗ ꯆꯥꯛ ꯑꯗꯨ ꯆꯥꯗꯧꯔꯤꯒꯦ? ꯆꯥꯛ ꯐꯥꯎꯕ ꯃꯇꯝ ꯆꯥꯅ ꯄꯤꯖꯕ ꯉꯝꯗ꯭ꯔꯤꯕꯗꯨꯕꯣ? ꯏꯃꯥ, ꯆꯥꯛꯇꯤ ꯂꯣꯏꯔꯦ꯫ ꯇꯥ ꯆꯥꯎꯊꯣꯏ ꯍꯣꯏꯅꯦ ꯊꯕꯛꯇꯣ ꯂꯣꯏꯔꯒ ꯆꯥꯔꯁꯦꯅ ꯇꯧꯕꯅꯤ꯫ ꯀꯔꯝ ꯀꯥꯟꯗ ꯍꯟꯖꯤꯜꯂꯛꯀꯅꯤꯅ ꯈꯪꯗꯕꯗꯨꯕꯨ ꯅꯨꯃꯤꯗꯥꯡ ꯍꯜꯂꯛꯑꯗꯤ ꯆꯥꯛ ꯆꯥꯗ ꯇꯥꯔꯦꯅꯦ꯫ ꯉꯟꯅ ꯍꯜꯂꯛꯀꯅꯤ ꯍꯥꯏꯕꯗꯨꯗ ꯋꯥ ꯃꯈꯥ ꯇꯥꯔꯛꯀꯅꯨ꯫ ꯅꯪꯅꯦ ꯆꯥꯕ ꯆꯥꯗꯕ ꯑꯩꯒꯤ ꯊꯤꯔꯛꯑꯣ, ꯑꯩ ꯆꯥꯔꯗꯕꯅꯤ꯫ ꯃꯅꯦꯝ ꯑꯗꯨꯕꯨ ꯆꯥꯛ ꯄꯤꯖꯈ꯭ꯔꯦ꯫ ꯆꯥꯎꯊꯣꯏ ꯃꯆꯤꯟ ꯃꯅꯥꯎꯁꯨ ꯍꯜꯂꯛꯂꯦ꯫ ꯃꯆꯤन मनाव अदुसु चाक चाना चाना वारी तवी चाउथोइना तोमचादे येंगदुना नयाबा याइमदुबो कराइदा लेबनो अयुक्तगी उद्रिने तोमबना चाना चाना छटखुमलै खंगदेदा तसो आइसो वा ngangnade ग्यानगा तादेदा इमाना हाइबदने थाजरदुना हेन ngakre इतैमदो लौरुबा याबदुदा सुम मंगलगा लै चिंखैदो ममागी नहागी वारी अदु तारुबदुदगी वा कया ngangखिजबनी अनंबा मतमदा तुमिन्ना लैरबनी तोमचा मयाम्बा अनीना थबक चटपा अदो कया यावदे मरक मरकता खक्ता यावबनी
ꯃꯌꯥꯝꯕ ꯑꯅꯤꯅꯗꯤ ꯌꯥꯎꯅꯣꯅ ꯍꯥꯏꯕꯅꯤ ꯑꯗꯨꯕꯨ ꯃꯥꯅ ꯌꯥꯗꯗꯨꯅ ꯑꯅꯝ ꯀꯟꯗꯨꯅ ꯆꯠꯄꯅꯤ ꯑꯗꯨꯅ ꯃꯃꯥꯒ ꯇꯣꯏꯅ ꯂꯩꯃꯤꯟꯅꯩ ꯃꯃꯥꯒꯤ ꯃꯑꯣꯡ ꯃꯇꯧ ꯑꯁꯤ ꯈꯪꯉꯤ ꯃꯃꯥꯅ ꯃꯇꯩ ꯃꯄ꯭ꯔꯦꯃꯤꯗ ꯇꯊꯤ ꯇꯑꯣꯏꯅ ꯇꯧꯕꯁꯨ ꯄꯨꯝꯅꯃꯛ ꯈꯪꯉꯤ ꯃꯃꯥꯅ ꯉꯥꯡꯕ ꯃꯇꯝꯗ ꯃꯇꯩꯃꯒꯤ ꯃꯤꯆꯪꯗ ꯂꯩꯕꯅꯤ ꯑꯗꯨꯕꯨ ꯃꯍꯥꯛꯅ ꯊꯕꯛ ꯆꯠꯈ꯭ꯔꯕ ꯃꯇꯨꯡꯗꯗꯤ ꯃꯃꯥꯅ ꯄ꯭ꯔꯦꯃꯤꯕꯨ ꯀꯔꯝꯕ ꯃꯑꯣꯡꯗ ꯆꯩꯔꯝꯒꯅꯤ ꯍꯥꯏꯕꯗꯨ ꯂꯣꯏꯅ ꯈꯪꯉꯤ ꯁꯣꯝꯗ ꯆꯤꯡꯈꯩꯗꯤ ꯑꯌꯨꯛꯇꯒꯤ ꯄ꯭ꯔꯦꯃꯤ ꯍꯣꯏꯒꯤ ꯂꯩꯀꯥꯏꯗ ꯂꯩꯔꯕꯅꯤ ꯆꯪꯁꯤꯔ ꯆꯪꯉꯣꯏꯁꯤꯔ ꯈꯟꯕꯗ ꯃꯍꯥꯛ ꯃꯇꯝ ꯐꯅꯌꯥꯝꯗꯤ ꯍꯧꯖꯤꯟꯈꯤ ꯀꯣꯟꯅ ꯊꯪꯗꯗꯤ ꯆꯪꯗꯗꯤ ꯆꯪꯂꯒꯦ ꯈꯟꯗꯨꯅ ꯆꯪꯂꯛꯏ ꯔꯥꯅꯤꯁꯨ ꯃꯆꯥꯅꯨꯄꯤ ꯄ꯭ꯔꯦꯃꯤꯒꯤ ꯀꯥꯗ ꯆꯪꯂꯛꯇꯨꯅ ꯃꯆꯥꯁꯤꯡꯒ ꯋꯥꯔꯤ ꯁꯥꯟꯅꯔꯝꯃꯤ ꯅꯪꯅꯅꯦ ꯂꯩꯔꯛꯂꯤꯕꯁꯦ ꯀꯨꯏꯔꯦ ꯆꯤꯡꯈꯩꯁꯨ ꯃꯌꯨꯝꯗ ꯂꯩꯕ ꯀꯨꯏꯔꯦ ꯍꯥꯏꯅ ꯄꯥꯎ ꯇꯥꯏ ꯃꯌꯥꯝꯕꯁꯨꯅꯦ ꯂꯨꯍꯣꯡꯈ꯭ꯔꯦ ꯊꯥꯕꯨꯝ ꯑꯃꯅꯦ ꯇꯪꯈꯥꯏ ꯐꯥꯔꯛꯂꯦ ꯍꯥꯏꯅꯦ ꯄ꯭ꯔꯦꯃꯤꯗꯣ ꯇꯞꯂꯞꯅ ꯃꯃꯥꯗ ꯌꯦꯡꯉꯤ ꯑꯩꯕꯨ ꯆꯠꯈ꯭ꯔꯣ ꯍꯥꯏꯔꯣꯏ ꯏꯃꯥ ꯅꯪꯕꯨ ꯆꯠꯈ꯭ꯔꯣ ꯍꯥꯏꯕ ꯅꯠꯇꯦꯅꯦ ꯑꯩꯅ ꯍꯥꯏꯕꯗꯤ ꯆꯤꯡꯈꯩꯁꯨ ꯀꯧꯕ ꯂꯥꯛꯇꯦ ꯅꯪꯕꯨ ꯂꯥꯟꯅ ꯂꯧꯗꯅ ꯂꯥꯛꯇ꯭ꯔꯤꯕ꯭ꯔꯥ ꯍꯥꯏꯕꯅꯤꯗ ꯀꯔꯤꯒꯤꯅꯣ ꯃꯥꯅ ꯂꯥꯛꯇ꯭ꯔꯤꯕꯗꯨꯕꯣ ꯂꯥꯛꯅꯤꯡꯕ ꯃꯇꯝꯗꯅꯦ ꯑꯩꯕꯨ ꯀꯧꯕ ꯂꯥꯛꯂꯁꯅꯨ ꯏꯃꯥ ꯃꯇꯥꯡ ꯑꯗꯨꯗ ꯃꯁꯨ ꯅꯨꯄꯤ ꯏꯅꯨꯉꯥꯟꯕꯤ ꯑꯗꯣ ꯃꯤꯀꯞ ꯊꯣꯛꯂꯛꯇꯨꯅ ꯀꯞꯂꯔꯤ ꯏꯁꯨ ꯊꯣꯏꯕꯤ ꯍꯧꯒꯠꯂꯕꯣ ꯂꯥꯛꯑꯣ ꯕꯨꯕꯣꯛ ꯄꯝꯒꯦꯀꯣ ꯃꯄꯥꯟꯗ ꯃꯁꯨ ꯅꯨꯄꯤꯕꯨ ꯄꯝꯗꯨꯅ ꯊꯣꯛꯂꯛꯄꯗ ꯊꯥꯖꯗꯅ ꯆꯤꯡꯈꯩ ꯑꯗꯣ ꯂꯩꯔꯝꯕ ꯑꯗꯨꯗ ꯏꯉꯛꯉꯛꯇꯨꯅ ꯃꯁꯤꯕꯨ ꯆꯤꯡꯈꯩꯗꯨꯔꯅꯦ ꯀꯟꯅ ꯆꯦꯞꯊꯗꯨꯅ ꯑꯃꯨꯛ ꯍꯟꯅ ꯌꯦꯡꯉꯤ ꯀꯧꯕ ꯉꯝꯗꯗꯅ ꯂꯩꯔꯤꯕ꯭ꯔꯥꯅꯦ ꯆꯤꯡꯈꯩ ꯑꯗꯣ ꯃꯃꯥ ꯊꯣꯛꯂꯛꯄ ꯑꯗꯨꯗ ꯏꯃꯥ ꯑꯩꯅꯦ ꯆꯤꯡꯈꯩꯅꯦ ꯀꯔꯤ ꯂꯩꯔꯒꯦ ꯂꯥꯛꯂꯤꯕꯗꯤ ꯋꯥꯍꯪ ꯑꯗꯨꯗ ꯈꯖꯤꯛꯇꯤ ꯏꯀꯥꯏꯕ ꯐꯥꯎꯏ ꯄ꯭ꯔꯦꯃꯤꯕꯨ ꯂꯧꯕ ꯂꯥꯛꯄꯅꯤ ꯏꯃꯥ ꯀꯔꯤꯒꯤ ꯍꯧꯖꯤꯛ ꯈꯛꯇ ꯂꯥꯛꯂꯤꯕ ꯅꯇꯨ ꯅꯆꯥꯕꯨ ꯅꯨꯡꯁꯤꯕ ꯉꯝꯗꯗꯨꯅ ꯂꯥꯛꯇ꯭ꯔꯒ ꯀꯩꯒꯤ ꯉꯁꯤꯅ ꯂꯥꯟꯅ ꯂꯧꯈꯤꯕ ꯇꯥꯔꯦ ꯈꯟꯗꯨꯅ ꯋꯥꯔꯤ ꯄꯨꯝꯕ ꯂꯤꯗꯨꯅ ꯈꯪꯍꯜꯂꯤ ꯋꯥꯔꯤ ꯑꯗꯨ ꯈꯪꯂꯕꯗ ꯁꯧꯔꯝꯕ ꯋꯥꯔꯧꯔꯝꯕ ꯑꯗꯣ ꯂꯣꯏꯅ ꯀꯣꯛꯇꯨꯅ ꯃꯆꯥꯅꯨꯄꯤꯕꯨ ꯄꯨꯖꯈ꯭ꯔꯣ ꯍꯥꯏꯗꯨꯅ ꯑꯌꯥꯕ ꯄꯤꯔꯛꯂꯤ ꯄ꯭ꯔꯦꯃꯤꯁꯨ ꯐꯅ ꯑꯁꯥꯎꯕ ꯂꯩꯔꯕꯁꯨ ꯆꯤꯡꯈꯩꯒꯤ ꯃꯔꯥ ꯂꯩꯇꯦ ꯈꯪꯕꯅ ꯆꯤꯡꯈꯩꯒꯤ ꯃꯌꯨꯝꯗ ꯄꯨꯟꯅ ꯍꯟꯈ꯭ꯔꯦ ꯃꯌꯨꯝ ꯆꯪꯂꯛꯄꯗ ꯃꯤ ꯑꯃꯅ ꯃꯆꯥꯕꯨ ꯉꯥꯡꯗꯨꯅ ꯂꯩꯔꯝꯃꯤ ꯆꯤꯡꯈꯩ ꯀꯩꯝꯇ ꯍꯥꯏꯔꯝꯗꯅ ꯏꯃꯨꯡꯗ ꯆꯪꯒꯦ ꯇꯧꯏ ꯑꯗꯨꯗ ꯃꯃꯥꯅ ꯅꯪ ꯍꯜꯂꯛꯑꯕ꯭ꯔꯥ ꯆꯪꯉꯣ ꯆꯥꯛꯇꯣ ꯆꯥꯔꯨꯔꯣ ꯉꯥꯏꯕ ꯉꯝꯗꯗꯅꯅꯦ ꯏꯃꯥ ꯍꯣꯏꯗꯤ ꯆꯥꯔꯦ ꯍꯥꯏꯗꯨꯅ ꯌꯦꯡꯂꯛꯄꯗ ꯄ꯭ꯔꯦꯃꯤ ꯌꯥꯎꯗꯨꯅ ꯂꯩꯕ ꯑꯗꯨꯗ ꯀꯔꯤ ꯇꯧꯕꯒꯤ ꯂꯥꯛꯂꯤꯕ ꯅꯪꯗꯤ ꯀꯅꯥꯒꯤ ꯑꯉꯥꯡꯅꯣ ꯄꯝꯂꯤꯕ ꯑꯗꯨꯕꯣ ꯃꯤꯒꯤ ꯃꯆꯥ ꯄꯨꯁꯤꯜꯂꯛꯀꯅꯨ ꯅꯪꯁꯨꯅꯦ ꯆꯪꯕ ꯌꯥꯔꯣꯏ ꯆꯤꯡꯈꯩ ꯁꯥꯎꯅ ꯏꯃꯥ ꯅꯪꯁꯦ ꯑꯩꯒꯤ ꯏꯃꯥꯅꯤꯀꯣ ꯃꯤꯒꯤ ꯋꯥꯈꯜ ꯆꯦꯟꯗꯕ ꯑꯗꯨꯛ ꯃꯤꯅꯨꯡꯁꯤ ꯂꯩꯇꯕ ꯅꯆꯥꯃꯛꯀꯤ ꯏꯆꯥ ꯐꯥꯎꯕ ꯅꯨꯡꯁꯤ ꯍꯩꯇꯅ ꯇꯣꯉꯥꯟꯅꯅꯦ ꯆꯥꯅꯤ ꯏꯃꯥꯒ ꯄꯨꯜꯂꯣꯏ ꯐꯔꯦ ꯑꯗꯨꯅꯕꯨ ꯈꯜꯂꯕꯗꯤ ꯑꯙꯥ ꯃꯣꯔꯥ ꯑꯣꯜꯂꯦ ꯅꯨꯄꯤꯅ ꯉꯝꯃꯦ ꯍꯥꯏꯗꯨꯅ ꯃꯥꯡꯒꯣꯜ ꯑꯗꯨꯗ ꯐꯝꯗꯨꯅ ꯀꯞꯄꯤ ꯇꯧꯁꯤꯟꯅꯔꯤꯕꯅꯤ ꯃꯍꯥꯛꯀꯤꯗꯣ ꯃꯤꯆꯪ ꯆꯪꯅꯕꯅꯤ ꯑꯗꯨꯕꯨ ꯀꯅꯥ ꯑꯃꯠꯇꯅ ꯊꯧꯁꯥꯗꯅ ꯆꯪꯂꯛꯈꯤꯗꯦ ꯃꯆꯥ ꯇꯣꯝꯆꯥꯁꯨ ꯍꯜꯂꯛꯄ ꯇꯟꯖꯥꯅꯤ ꯇꯣꯝꯆꯥ ꯃꯃꯥꯅ ꯀꯞꯂꯒ ꯂꯩꯔꯝꯕꯗꯨꯗ ꯏꯃꯥꯗꯒꯤ ꯍꯦꯟꯅ ꯀꯟꯕ ꯂꯤꯟ ꯂꯥꯛꯑꯒ ꯆꯤꯛꯄꯤꯔꯝꯃꯕꯣ ꯅꯨꯡꯉꯥꯏꯇꯦꯗ ꯃꯍꯥꯛ ꯄꯥꯄꯤꯒꯤ ꯑꯉꯥꯡ ꯆꯠꯂꯨꯅꯦꯍꯦ ꯆꯌꯣꯜ ꯑꯃꯃꯨꯛ ꯍꯧꯖꯤꯟꯈ꯭ꯔꯦ ꯏꯕꯦꯝꯆꯥꯁꯨ ꯅꯨꯄꯥ ꯑꯃ ꯐꯪꯖꯔꯦ ꯄ꯭ꯔꯦꯃꯤ ꯑꯃꯗꯤ ꯏꯕꯦꯝꯆꯥ ꯌꯥꯝꯅ ꯅꯨꯡꯁꯤꯅꯅ ꯂꯩꯃꯤꯟꯅꯔꯝꯃꯤ ꯏꯃꯨꯡ ꯃꯅꯨꯡ ꯆꯥꯅ ꯊꯛꯅꯕ ꯁꯦꯝ ꯁꯥꯕ ꯂꯣꯏꯔꯒ ꯃꯤ ꯄꯨꯝꯅꯃꯛ ꯀꯧꯔꯕ ꯇꯨꯡꯗ ꯏꯕꯦꯝꯆꯥ ꯃꯥꯒꯤ ꯁꯔꯨꯛꯀꯤ ꯆꯥꯛ ꯌꯦꯟꯁꯥꯡ ꯑꯗꯨ ꯄꯨꯗꯨꯅ ꯄ꯭ꯔꯦꯃꯤ ꯍꯣꯏꯗ ꯆꯠꯀꯦ ꯇꯧꯕ ꯑꯗꯨ ꯎꯕꯗ ꯃꯅꯦꯝꯅ ꯁꯥꯎꯅ ꯍꯧꯒꯠꯂꯛꯇꯨꯅ ꯆꯥꯛ ꯌꯦꯟꯁꯥꯡ ꯑꯗꯣ ꯃꯥꯅ ꯃꯨꯟꯗꯨꯅ ꯊꯥꯗꯩ ꯁꯥꯎꯊꯣꯏ ꯐꯨꯛ ꯍꯧꯒꯠꯂꯛꯏ ꯂꯥꯎꯗꯨꯅ ꯏꯃꯥ ꯃꯆꯥ ꯂꯩ ꯍꯥꯏꯕꯒꯤ ꯋꯥꯈꯜ ꯑꯗꯣ ꯀꯥꯎꯊꯣꯛꯂꯨꯕꯅꯤ ꯈꯪꯅꯤꯡ ꯅꯤꯡꯁꯤꯡꯂꯛꯂꯤ ꯁꯣꯏꯕ ꯁꯥꯗꯨꯅ ꯋꯥ ꯁꯦꯝꯗꯣꯛꯈ꯭ꯔꯦ ꯑꯩꯃ ꯑꯩꯈꯣꯏꯒ ꯆꯥꯔꯁꯤ ꯍꯥꯏꯗꯅ ꯑꯩꯅꯅꯦ ꯊꯝꯒꯦ ꯇꯧꯕꯅꯤ ꯑꯗꯨꯗ ꯁꯣꯏꯕꯗꯒꯤ ꯇꯥꯈ꯭ꯔꯦꯅꯦ ꯁꯤꯗꯤ ꯀꯝꯗꯧꯅꯤ ꯆꯥꯎꯊꯣꯏ ꯂꯣꯏꯅ ꯈꯪꯂꯤꯕꯅꯤ ꯑꯗꯨꯕꯨ ꯇꯨꯃꯤꯟꯅ ꯂꯩꯈ꯭ꯔꯦ ꯃꯦꯝꯆꯥ ꯃꯃꯥꯗ ꯄꯩꯔꯞꯅ ꯌꯦꯡꯉꯤ ꯃꯦꯝꯃꯁꯨ ꯌꯦꯡꯂꯛꯏ ꯅꯣꯛꯁꯤꯟꯅꯗꯨꯅ ꯍꯣꯔꯦꯟꯅꯦ ꯑꯃꯨꯛ ꯊꯣꯡꯗꯨꯅ ꯆꯥꯔꯣ ꯇꯜꯂꯒꯅꯅꯦ ꯅꯨꯃꯤꯗꯥꯡ ꯆꯥꯔꯣ ꯃꯇꯥꯡ ꯑꯗꯨꯗ ꯄ꯭ꯔꯦꯃꯤꯗꯣ ꯏꯕꯦꯝꯆꯥꯕꯨ ꯀꯧꯔꯛꯏ ꯏꯆꯦ ꯑꯉꯥꯡ ꯀꯞꯂꯦ ꯃꯕꯨꯛ ꯂꯥꯝꯕ ꯃꯥꯜꯂꯦ ꯄ꯭ꯔꯦꯃꯤ ꯍꯣꯏꯗ ꯑꯉꯥꯡꯁꯤꯡ ꯑꯗꯣ ꯄꯨꯟꯅ ꯁꯥꯟꯅꯃꯤꯟꯅꯕꯅꯤ ꯍꯥꯏꯗꯨꯅ ꯊꯝꯈꯤꯕꯅꯤ ꯑꯥꯎ ꯂꯥꯛꯑꯒꯦ ꯆꯤꯡꯈꯩꯁꯨ ꯂꯩꯇꯕꯅꯤꯅ ꯏꯕꯦꯝꯆꯥꯗꯣ ꯄ꯭ꯔꯦꯃꯤ ꯍꯣꯏꯗ ꯑꯅꯝꯕ ꯃꯇꯝꯗ ꯂꯩ ꯏꯆꯦ ꯆꯥꯛ ꯆꯥꯔꯛꯑꯕꯣ ꯆꯥꯔꯛꯇꯤꯗ ꯆꯥꯛꯀ ꯂꯣꯏꯅꯅꯦ ꯍꯩꯗꯣꯛꯄꯤꯈ꯭ꯔꯦ ꯑꯁꯤꯒꯤ ꯐꯠꯇꯕꯤ ꯑꯁꯤꯅ ꯄ꯭ꯔꯦꯃꯤ ꯑꯗꯣ ꯅꯣꯛꯇꯨꯅ ꯑꯗꯨꯗꯤ ꯏꯆꯦ ꯑꯉꯥꯡꯗꯣ ꯁꯨꯝꯂꯝꯂꯣ ꯑꯩ ꯆꯥꯅꯅꯕ ꯀꯩꯀꯩꯅꯣ ꯁꯦꯝꯂꯨꯈꯤꯒꯦ ꯍꯣꯏꯗ ꯇꯣꯝꯊꯤꯟꯁꯨ ꯀꯧꯕꯤꯔꯛꯂꯣ ꯊꯣꯏꯕꯤꯗꯣ ꯊꯝꯕꯤꯔꯝꯃꯣ ꯑꯩ ꯁꯦꯟꯅꯔꯒꯦ ꯅꯪꯅꯅꯦ ꯂꯣꯏꯁꯤꯟꯒꯗꯕꯗꯣ ꯂꯣꯏꯁꯤꯜꯂꯨꯔꯣ ꯃꯥꯆꯧꯕꯤꯒꯤ ꯅꯥꯛꯇꯅꯦ ꯂꯩꯔꯝꯃꯣꯁꯦ ꯊꯣꯏꯕꯤ ꯑꯉꯥꯡ ꯑꯗꯣ ꯀꯩꯝꯇ ꯍꯥꯏꯔꯝꯗꯅ ꯃꯃꯥꯆꯧꯕꯤꯒꯤ ꯃꯅꯥꯛꯇ ꯇꯨꯃꯤꯟ ꯆꯠꯇꯨꯅ ꯐꯝꯈꯤ ꯑꯉꯥꯡꯁꯨ ꯇꯨꯝꯈ꯭ꯔꯦ ꯄ꯭ꯔꯦꯃꯤ ꯃꯕꯥꯅꯤꯁꯨ ꯆꯥꯛ ꯄꯨꯟꯅ ꯆꯥꯃꯤꯟꯅꯩ
Premina masa inunganbibu sak inbi. Tomthinsu chaurabanina makutna chare mama hanga chaminai. Matang aduda tomchasu matai manibu kauduna changlai. Punnaga chaminai ne. Kanano ma yaure kaino. Tomthinse ngasidi chaka chaba yauramine. Tomthindu chaba loiraduna hawgatke tawi aduga magi kakagi manakta changsilaktuna pamhali. Kaino kaka sida laise bubokna phubisani. Wa aduda tomchadu nonglai. Tomthingi khajai aduda siktuna. Masidi buko ado itaiba tachauga itaimaganane tayai halaglaga laona hairakpane ado aisu chatlage ngihak potharurage ngihak lairaba matung ibem sasu machanupa ado puduna chatkhre thengna chingkhaisu halagle chingkhai halaglabada chak bijare tayai imana laona hairame wa tananingba mali chak chaba loiraga chatlurase me masu machanupa ado halakpa hawi chak chaba loiramlani khanna changlai kauri Chingkhai nangbu tabro ima taye lage hoi lao loirabadi haina chatki loiraduna premido machanupi adubu pamduna chingkhai ga lakminai laabara lao phamu laose nanau nupagine wa amata khanasi tomcha mayamba matai mada yengduna ai lo hongbidore imana masaksu khangdaba nupi amaga me mana machanupa adu da yengnai kana lamukta ngangna kanu ko nanga thengna khrabane nupi ado sauthoina haina baloinarabo yanarabo ima yanare luhombo numisune lepnare pumna mangai thomsa phobo yaunangai madu tabada kaino haisibo mayamna ngakna baduda noida hairaga kai kana doino loinaraga na haibana phare na ne tawribani sauthoina wafamdo hawdoklambo phobudi yaidana ima hawdoklaga kaidokdoino mamagi mato loina khangmana kaimta khanadre Numit karanigi matungni sinasu mau oina lagli sina hariba ase wata padana leiba mama mapana thabak tawhandaba yumgi thabak ingkha kemta haitabi nupini wata padre haibagi damakta hainaba chakhibani memana ayuki matamni sina hausi phoba hawgatti ayamba thabak makai ibem sana masa ado poduna tawri memasu sinana hawgalaktaba ado kari mata haidi angang poduna thabak tawriba ibem sada adamak pakhon siragli ai bemcha chalo mau atomido hawgaloyo cha londuna ne imauga aigagi putholau ima masasu irudana cha kamai pithak doino ibem chana domaina khumlakpa duda ina khunbi mamaugi misangda changduna najindo yam khumgano awun pon mayamdo namituna uraba natro nang kai purake ha nang ne yam yengsilakano wai aduda khajik nungai jede adobo kemta khandaba saduna sinabu hawdokpa chatkre Mawatombi nang hawgalone tomcha ngarang wakibana hawgatpa ngamdabani adobo matai magi khonjal aduda makeup thoklei itaima kai haige atombido hawgalone matamchi yadri tomcha magi nupi ado hawdoi tabro hawgalone ikaidro nangbo ikai oiba aidi onthokne kaikre hawgalo habne tumlubagi khonjel ado iseng sengdana kari de kairino aina ne furakting ida hawgalo thun hawgalo asaw wa khonphamda hairakpa duda sinado hakamga wa chandon hawgalai idai magi mangdane namai de kairi habri noi dai maga aiga manade aigi kusine ipamda han khora fel haidokduna chatki tomcha mathanda cholawi phajadawridara imungse lal hawdore nungti sinado thengna hawgali manem me manaso mamau nupi ina khunbeni haiduna chaingang ba tawde thabaksu mana ama phobo yahonde imol moli masida premidi masagi khara langjabaga hainadabana loide andabu wadi ngangde numit ase sauthoi mathanta law khawba chatkadaba numini thongna bani haiduna thong ado hangdoklakle machanupa ado themba yada kanakapli Jatkino haiduna mapi paiduna yali adubu sauthoina masabu thabiramduna thoki ise kaidorage angangna kanna kapkhribadubo premi ise singa sidi kaino mai tawi haifam khangdini naw base ngasidi mabana chatholomdaida khamba yadadana ne mapagi mapi paiduna jatkino haibagumna kapini kaisu doroida ise ka hene khanjingano yum maduda kana amata laiti ngahak leiraba tungda nupa ama taha chelaktuna kori kana laige ima ibema tomcha
ꯏꯆꯦ ꯀꯅꯥ ꯂꯩꯇꯕ꯭ꯔꯣ ꯈꯣꯟꯖꯦꯜ ꯑꯗꯨꯗ ꯇꯨꯝꯗꯨꯅ ꯂꯩꯔꯝꯕ ꯏꯕꯦꯝꯆꯥ ꯑꯃꯗꯤ ꯄ꯭ꯔꯦꯃꯤ ꯑꯗꯣ ꯃꯤꯀꯞ ꯊꯣꯛꯂꯛꯇꯨꯅ ꯊꯣꯛꯂꯛꯏ ꯀꯩꯗꯧꯔꯦ ꯗꯥꯗꯥ ꯆꯥꯎꯊꯣꯏꯗꯣ ꯂꯧꯕꯨꯛꯇ ꯇꯥꯗꯨꯅ ꯂꯩꯔꯝꯂꯦ ꯈꯔ ꯊꯨꯅ ꯂꯥꯛꯑꯣ ꯃꯤ ꯃꯌꯥꯝ ꯑꯃ ꯆꯪꯗꯨꯅꯅꯦ ꯂꯥꯏꯀꯠꯅꯍꯧꯏ ꯋꯥꯐꯝ ꯑꯗꯨꯗ ꯏꯕꯦꯝꯆꯥꯗꯤ ꯋꯥꯟꯊꯈ꯭ꯔꯦ ꯃꯇꯥꯡ ꯆꯥꯅ ꯇꯣꯝꯆꯥꯗꯣ ꯍꯜꯂꯛꯂꯦ ꯄꯥꯎ ꯑꯗꯨ ꯇꯥꯕꯗ ꯇꯣꯝꯆꯥ ꯍꯣꯠꯇꯅ ꯆꯦꯟꯈꯤ ꯑꯗꯨꯕꯨ ꯃꯥꯅ ꯌꯧꯔꯛꯄ ꯃꯇꯝꯗꯗꯤ ꯃꯌꯥꯝꯕꯒꯤ ꯊꯋꯥꯏꯗꯒꯤ ꯍꯛꯆꯥꯡ ꯑꯗꯨ ꯈꯥꯏꯅꯗꯨꯅ ꯂꯩꯔꯝꯂꯦ ꯎꯄꯥꯏ ꯂꯩꯇ ꯇꯣꯝꯆꯥꯗꯣ ꯀꯞꯂꯝꯃꯤ ꯃꯇꯝ ꯈꯔ ꯍꯧꯖꯤꯟꯈ꯭ꯔꯦ ꯃꯄꯨꯔꯣꯏꯕ ꯂꯩꯇ꯭ꯔꯕꯗ ꯃꯅꯦꯝꯅ ꯏꯕꯦꯝꯆꯥꯗ ꯃꯆꯥꯕꯨ ꯃꯥꯅ ꯍꯥꯠꯄꯅꯤ ꯍꯥꯏꯗꯨꯅ ꯇꯣꯏꯅ ꯄꯟꯕ ꯑꯣꯠꯄ ꯍꯦꯃꯟꯕꯗꯒꯤ ꯏꯕꯦꯝꯆꯥꯗꯣ ꯃꯌꯨꯝ ꯃꯥꯏꯀꯩꯗ ꯍꯟꯈꯤ ꯏꯕꯦꯝꯆꯥ ꯂꯩꯇ꯭ꯔꯕꯗ ꯌꯨꯝꯒꯤ ꯊꯕꯛ ꯇꯧꯕꯤꯅꯤꯡꯉꯥꯏ ꯂꯩꯇꯕꯅ ꯄ꯭ꯔꯦꯃꯤꯕꯨ ꯃꯌꯨꯝꯗ ꯀꯧꯁꯤꯟꯗꯨꯅ ꯃꯤꯅꯥꯏꯒꯨꯝꯅ ꯁꯤꯖꯤꯟꯅꯔꯛꯏ ꯃꯇꯧ ꯑꯗꯨꯗ ꯆꯤꯡꯈꯩꯁꯨ ꯁꯥꯎꯕ ꯍꯦꯃꯟꯕꯅ ꯃꯃꯥꯒ ꯈꯠꯅꯗꯨꯅ ꯃꯌꯨꯝ ꯊꯥꯗꯣꯛꯇꯨꯅ ꯄ꯭ꯔꯦꯃꯤꯒꯤ ꯃꯄꯥ ꯃꯅꯥꯛꯇ ꯍꯤꯡꯈꯣꯜ ꯑꯃ ꯂꯧꯗꯨꯅ ꯂꯩꯈꯤ ꯁꯣꯝꯗ ꯁꯤꯅꯥ ꯑꯃꯗꯤ ꯃꯦꯝꯃ ꯇꯣꯏꯅ ꯈꯠꯅꯔꯝꯃꯤ ꯑꯍꯟꯅꯤ ꯍꯥꯏꯗꯅꯕꯨ ꯑꯩꯅꯅꯦ ꯐꯨꯔꯛꯂꯣꯏ ꯀꯥꯏꯅꯒꯅꯦ ꯈꯟꯒꯅꯨ ꯑꯉꯥꯡ ꯅꯪꯅꯁꯨ ꯑꯗꯨꯝꯅ ꯅꯃꯥ ꯑꯣꯏꯔꯤꯕ ꯑꯩꯉꯣꯟꯗ ꯍꯥꯏꯔꯕꯗꯤꯅꯦ ꯅꯃꯥ ꯅꯄꯥꯅꯅꯦ ꯇꯥꯛꯄꯤ ꯇꯝꯕꯤꯔꯛꯇꯕ꯭ꯔꯣ ꯅꯪꯒꯨꯝꯕꯅꯁꯨ ꯑꯩꯒꯤ ꯏꯃꯥ ꯏꯄꯥꯕꯨ ꯄꯟꯕ ꯁꯥꯔꯗꯅ ꯃꯅꯦꯝ ꯑꯣꯏꯔꯤꯕꯤ ꯃꯦꯝꯃꯕꯨ ꯃꯁꯝ ꯑꯗꯨ ꯄꯥꯏꯗꯨꯅ ꯂꯥꯛꯇꯅ ꯆꯤꯡꯗꯨꯅ ꯐꯨꯏ ꯇꯣꯝꯆꯥꯗꯤ ꯃꯌꯨꯝꯗ ꯍꯜꯂꯛꯈꯤꯗ꯭ꯔꯕꯅꯤ ꯃꯍꯥꯛ ꯇꯁꯦꯡꯅ ꯌꯨꯝ ꯑꯗꯨꯗ ꯂꯩꯅꯤꯡꯗꯕꯅꯤ ꯊꯕꯛ ꯃꯐꯝꯗ ꯑꯗꯨꯃꯛ ꯂꯩꯈꯤ ꯃꯃꯧ ꯑꯇꯣꯝꯕꯤ ꯁꯤꯅꯥꯗꯨ ꯅꯣꯡꯃꯇ ꯊꯕꯛ ꯁꯨꯗꯦ ꯃꯦꯝꯃꯅ ꯊꯕꯛ ꯄꯨꯝꯅꯃꯛ ꯇꯧꯏ ꯃꯍꯥꯛꯀꯤ ꯃꯆꯥꯅꯨꯄꯤ ꯑꯗꯨ ꯐꯥꯎꯕ ꯃꯍꯥꯛꯅ ꯁꯦꯟꯅꯗꯦ ꯃꯦꯝꯃꯅ ꯁꯦꯟꯅꯩ ꯃꯁꯨꯁꯤꯡ ꯑꯗꯣ ꯍꯧꯖꯤꯛꯇꯤ ꯂꯣꯏꯅꯃꯛ ꯅꯨꯡꯁꯤꯕ ꯐꯥꯎꯔꯛꯂꯝꯃꯤ ꯑꯗꯨꯕꯨ ꯃꯇꯝꯗꯤ ꯍꯦꯜꯂꯤ ꯎꯄꯥꯏꯗꯤ ꯂꯩꯇ ꯑꯋꯥꯕ ꯑꯗꯨ ꯈꯥꯡꯉꯤ ꯅꯤꯡꯉꯝꯗꯕꯁꯨ ꯐꯥꯎꯔꯤ ꯃꯍꯥꯛꯅ ꯃꯃꯧꯁꯤꯡ ꯑꯗꯨꯗ ꯇꯧꯈꯤꯕ ꯃꯌꯥꯝ ꯑꯗꯨꯅ ꯅꯤꯡꯉꯝꯗꯅ ꯃꯄꯨꯟꯁꯤ ꯆꯨꯞꯄ ꯁꯤꯅꯥꯒꯤ ꯃꯈꯥꯗ ꯂꯩꯈꯤ ꯑꯗꯨꯒ ꯃꯃꯧꯁꯤꯡ ꯑꯗꯨꯗꯤ ꯉꯝꯅꯕ ꯍꯣꯠꯅꯗꯨꯅ ꯅꯨꯡꯉꯥꯏꯅ ꯃꯆꯥꯁꯤꯡ ꯑꯗꯨꯒ ꯃꯄꯨꯔꯣꯏꯕ ꯇꯧꯗꯨꯅ ꯅꯨꯡꯉꯥꯏꯅ ꯄꯥꯟꯈꯤ ꯃꯌꯥꯝꯕꯨ ꯇꯔꯥꯝꯅ ꯑꯣꯛꯆꯕꯒ ꯂꯣꯏꯅꯅ ꯔꯣꯖꯤ ꯈꯨꯃꯟꯅ ꯈꯨꯔꯨꯝꯖꯔꯤ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯦ ꯋꯥꯔꯤ ꯑꯁꯤꯒꯤ ꯃꯃꯤꯡꯅ ꯑꯩꯒꯤ ꯑꯄꯪꯕꯤ ꯏꯃꯥ ꯂꯩꯅꯥ ꯅꯣꯏꯒꯤ ꯏꯃꯥꯗꯨꯕꯨ ꯑꯁꯤꯐꯝꯗ ꯆꯦꯡ ꯊꯤꯜꯂꯨꯔꯕ ꯖꯥꯠꯂꯅꯦ ꯈꯪꯗꯤꯌꯦ ꯏꯃꯥꯕꯣ ꯑꯩ ꯏꯃꯥꯗ ꯑꯃꯨꯛꯇꯅꯦ ꯍꯪꯂꯛꯈꯤꯒꯦ ꯍꯣꯏ ꯂꯩꯀꯥꯏꯒꯤ ꯆꯍꯤ ꯂꯤꯁꯜꯂꯕꯤ ꯑꯍꯜ ꯑꯃꯅ ꯂꯩꯅꯥꯒꯤ ꯌꯨꯝꯗ ꯂꯥꯛꯇꯨꯅ ꯂꯩꯅꯥꯗ ꯍꯥꯏꯔꯛꯄꯅꯤ ꯂꯩꯅꯥ ꯊꯣꯡꯖꯤꯟ ꯃꯄꯥꯟꯗ ꯍꯥꯏꯐꯦꯠ ꯂꯦꯞꯇꯨꯅ ꯍꯥꯏꯔꯤ ꯏꯃꯥ ꯑꯩꯈꯣꯏꯒꯤ ꯑꯁꯤꯐꯝꯗ ꯆꯦꯡ ꯊꯤꯜꯂꯨꯔꯕ꯭ꯔꯣ ꯏꯃꯨꯡꯗꯒꯤ ꯆꯥꯎꯇꯣꯟꯅ ꯈꯨꯝꯂꯛꯏ ꯊꯤꯜꯂꯨꯗ꯭ꯔꯤꯅꯦ ꯏꯃꯥꯕꯧ ꯂꯥꯛꯑꯦ ꯆꯦꯡ ꯊꯤꯜꯂꯨꯁꯦꯅ ꯍꯥꯏꯔꯛꯑꯦ ꯍꯣꯏ ꯏꯃꯥ ꯊꯣꯛꯂꯛꯑꯒꯦ ꯆꯥꯎꯇꯣꯟꯗꯣ ꯆꯦꯡ ꯈꯔ ꯄꯣꯂꯥꯡꯗ ꯍꯥꯞꯂꯒ ꯄꯨꯊꯣꯛꯂꯛꯏ ꯏꯆꯦ ꯆꯠꯂꯨꯔꯁꯤ ꯍꯣꯏ ꯂꯥꯛꯑꯣ ꯅꯨꯡꯇꯤꯒꯤ ꯀꯩꯊꯦꯜꯗ ꯆꯠꯄꯅꯤꯅꯅꯦ ꯑꯩꯅꯁꯨ ꯊꯤꯜꯂꯝꯂꯒꯅꯦꯅ ꯈꯟꯗꯕ ꯂꯥꯛꯑꯣ ꯑꯩꯈꯣꯏ ꯑꯅꯤ ꯊꯤꯜꯂꯨꯔꯁꯤ ꯆꯥꯎꯇꯣꯟꯗꯣ ꯃꯄꯨꯔꯣꯏꯕ ꯂꯩꯈꯤꯗ꯭ꯔꯦ ꯆꯥꯎꯇꯣꯟꯒꯤ ꯃꯆꯥ 3 ꯄꯣꯛꯏ ꯅꯨꯄꯤ 2 ꯅꯨꯄꯥ 1 ꯅꯨꯄꯤ ꯑꯍꯟꯒꯤ ꯃꯃꯤꯡꯅ ꯂꯥꯏꯖ ꯀꯧꯏ ꯌꯥꯏꯃꯒꯤ ꯃꯃꯤꯡꯅ ꯂꯩꯅꯥ ꯀꯧꯏ ꯑꯗꯨꯒ ꯑꯇꯣꯟꯕꯒꯤ ꯃꯃꯤꯡꯅ ꯄꯥꯔꯤ ꯀꯧꯏ ꯆꯥꯎꯇꯣꯟꯅ ꯀꯩꯊꯦꯜ ꯀꯥꯔꯒ ꯃꯆꯥꯅꯨꯄꯤ ꯑꯍꯟꯅ ꯐꯤꯁꯥ ꯂꯣꯟꯁꯥ ꯇꯧꯔꯒ ꯌꯥꯝꯅ ꯀꯣꯝꯅ ꯍꯤꯡꯕ ꯏꯃꯨꯡꯅꯤ ꯃꯃꯥ ꯑꯃꯗꯤ ꯃꯆꯦꯅ ꯏꯃꯨꯡꯒꯤ ꯁꯦꯜ ꯊꯨꯝꯒꯤ ꯐꯤꯕꯝ ꯄꯨꯝꯅꯃꯛ ꯌꯦꯡꯈ꯭ꯔꯕꯅꯤꯅ ꯂꯩꯅꯥꯅ ꯏꯃꯨꯡꯒꯤ ꯊꯕꯛ ꯏꯪꯈꯥꯡ ꯄꯨꯝꯅꯃꯛ ꯌꯦꯡꯁꯤꯜꯂꯝꯃꯤ ꯄꯥꯔꯤ ꯋꯥꯈꯜ ꯇꯥꯔꯦ ꯍꯥꯏꯕꯕꯨ ꯈꯔꯗꯤ ꯄꯤꯛꯂꯤ ꯂꯝꯕꯤ ꯆꯠꯅ ꯅꯨꯄꯤ ꯑꯍꯜ ꯑꯗꯨꯅ ꯆꯥꯎꯇꯣꯟꯗ ꯍꯪꯂꯛꯏ ꯂꯩꯅꯥꯁꯦ ꯂꯩꯁꯥꯕꯤ ꯐꯥꯔꯛꯂꯗꯤ ꯒ꯭ꯌꯥꯟ ꯈꯔ ꯇꯥꯔꯅꯤ ꯏꯆꯦ ꯍꯥꯟꯅꯒ ꯍꯥꯏꯔꯗꯤꯅꯦ ꯃꯉꯥꯎ ꯊꯤꯕ ꯈꯔ ꯐꯔꯦ ꯑꯗꯨꯕꯨ ꯃꯥꯅ ꯍꯦꯛ ꯁꯥꯎꯈ꯭ꯔꯕꯗꯤꯅꯦ ꯃꯥꯏ ꯊꯣꯛꯄ ꯑꯃ ꯍꯦꯛꯇ ꯇꯧꯔꯛꯀꯗꯣꯔꯤꯕꯅꯤ ꯆꯥꯎꯇꯣꯟ ꯂꯩꯀꯥꯏꯗꯨꯗ ꯏꯪ ꯇꯞꯄꯗ ꯂꯥꯟꯖꯗꯕ ꯑꯃꯗꯤ ꯀꯥꯏꯖꯗꯕꯗ ꯃꯃꯤꯡ ꯆꯠꯂꯤꯕꯅꯤ ꯃꯍꯥꯛꯀꯤ ꯃꯆꯥꯅꯨꯄꯤ ꯂꯥꯏꯖꯁꯨ ꯃꯃꯥꯗꯒꯤ ꯇꯥꯗꯦ ꯅꯣꯡꯃꯗ ꯃꯤꯉꯣꯟꯗ ꯀꯥꯏꯗꯦ ꯃꯤꯡꯒꯧꯗꯒꯤ ꯍꯧꯔꯒ ꯋꯥꯉꯥꯡ ꯁꯉꯥꯡꯗ ꯂꯝꯆꯠꯇ ꯄꯨꯝꯅꯃꯛ ꯏꯪ ꯂꯥꯎꯏ ꯃꯤꯅꯗꯤ ꯌꯥꯝꯅ ꯅꯨꯡꯁꯤꯕꯤ ꯑꯗꯨꯕꯨ ꯂꯩꯅꯥꯗꯤ ꯈꯔ ꯇꯣꯉꯥꯜꯂꯤ ꯌꯥꯏꯃ ꯑꯣꯏꯕꯒꯤ ꯃꯆꯤꯡ ꯑꯃ ꯂꯩꯖꯩ ꯄꯥꯔꯤꯁꯨ ꯑꯗꯨ ꯃꯉꯥꯏ ꯆꯞ ꯃꯥꯟꯅꯩ ꯅꯨꯄꯥ ꯑꯣꯏꯖꯔꯕꯁꯨ ꯈꯔ ꯃꯣꯜꯂꯤ ꯃꯕꯨꯛꯅꯤꯡ ꯅꯨꯒꯜꯂꯤ ꯂꯩꯅꯥ ꯃꯆꯤꯡ ꯐꯠꯇꯦ ꯍꯥꯏꯗꯨꯅꯁꯨ ꯌꯥꯝꯅ ꯁꯥꯎꯒꯟꯕ ꯃꯤꯗꯤ ꯅꯠꯇꯦ ꯑꯗꯨꯕꯨ ꯑꯇꯣꯞꯄ ꯃꯤꯑꯣꯏꯅ ꯃꯉꯣꯟꯗ ꯍꯦꯟꯖꯤꯜꯂꯛꯄ ꯌꯥꯗꯦ ꯆꯥꯎꯇꯣꯟꯒꯤ ꯃꯄꯨꯔꯣꯏꯕꯗ ꯍꯤꯔꯝ ꯈꯨꯗꯤꯡꯃꯛꯇ ꯂꯝꯈꯩ ꯑꯃꯗꯤ ꯊꯝꯒꯅꯤ ꯂꯝꯈꯩ ꯑꯁꯦ ꯍꯦꯟꯖꯤꯜꯂꯛꯇ꯭ꯔꯤꯕ ꯃꯈꯩ ꯐꯒꯅꯤ ꯑꯗꯨꯕꯨ ꯂꯝꯈꯩ ꯑꯗꯣ ꯂꯥꯟꯁꯤꯜꯂꯛꯂꯕꯗꯤ ꯃꯉꯣꯟꯗꯒꯤ ꯍꯦꯟꯅ ꯁꯥꯊꯤꯕ ꯃꯤ ꯑꯃꯠꯇ ꯂꯩꯔꯣꯏ ꯂꯝꯕꯤ ꯆꯠꯂꯤꯕ ꯅꯨꯄꯤ ꯑꯍꯜ ꯑꯗꯨꯅ ꯍꯥꯏꯔꯛꯏ ꯃꯄꯥꯗꯣ ꯈꯣꯛꯇꯅ ꯍꯩꯖꯤꯜꯂꯤꯅꯦ ꯃꯄꯥꯗꯨꯁꯨꯅꯦ ꯃꯆꯤꯡ ꯐꯠꯈꯤꯗ꯭ꯔꯕ ꯈꯪꯗ꯭ꯔꯦꯗ ꯏꯆꯦ ꯇꯧꯔꯤꯁꯦ ꯃꯁꯤꯃꯅꯅꯦ ꯀꯗꯣꯝꯗ ꯊꯣꯛꯀꯗꯧꯔꯤꯕꯅꯣ ꯏꯃꯥ ꯏꯆꯥꯒꯤ ꯂꯥꯏꯕꯛꯇꯅꯦ ꯀꯔꯤꯕꯨ ꯇꯝꯂꯤꯒꯕ ꯃꯄꯥ ꯈꯣꯛꯇꯅ ꯍꯟꯖꯜꯂꯕꯅꯤ ꯂꯩꯅꯥ ꯑꯁꯦ ꯆꯥꯎꯇꯣꯟꯒꯤ ꯃꯄꯨꯔꯣꯏꯕꯅ ꯍꯤꯡꯂꯤꯉꯩꯗ ꯍꯥꯏꯅꯈꯤꯕꯅꯤ ꯆꯥꯎꯇꯣꯟꯅ ꯇꯞꯂꯤꯕ ꯑꯁꯤꯒꯗꯤ ꯃꯥꯒꯤ ꯅꯨꯄꯥ ꯑꯁꯤꯗꯤ ꯃꯆꯤꯡ ꯑꯣꯟꯊꯣꯛꯅ ꯐꯠꯈꯤꯗ꯭ꯔꯦ ꯑꯗꯨꯕꯨ
ꯑꯃꯔꯣꯝꯗꯗꯤ ꯑꯁꯤꯒꯨꯝꯕ ꯑꯁꯤꯅ ꯐꯩꯗ ꯃꯈꯣꯏꯒꯨꯝꯕ ꯅꯨꯄꯥ ꯑꯁꯤꯅꯤ ꯇꯁꯦꯡꯅ ꯅꯨꯄꯥ ꯊꯣꯛꯄ ꯍꯥꯏꯅ ꯍꯥꯏꯅꯔꯤꯕ ꯑꯁꯤ ꯂꯩꯀꯥꯏꯒꯤ ꯃꯤꯑꯣꯏꯁꯤꯡꯅ ꯂꯩꯅꯥꯒꯤ ꯃꯑꯣꯡ ꯃꯇꯧ ꯑꯁꯤꯕꯨ ꯎꯔꯒ ꯍꯥꯏꯅꯩ ꯏꯁ ꯀꯔꯝꯕ ꯑꯉꯥꯡꯅꯣꯅꯦ ꯑꯁꯤꯕꯣ ꯅꯨꯄꯥ ꯃꯔꯥꯏ ꯑꯃ ꯍꯦꯜꯂꯤ ꯃꯆꯤꯡꯅꯅꯦ ꯃꯆꯤꯡ ꯐꯠꯇ꯭ꯔꯤꯕ ꯍꯩꯃꯥꯏ ꯄꯦꯝꯃ ꯃꯔꯩꯅ ꯀꯜꯂꯤꯕ ꯃꯄꯥ ꯑꯗꯣ ꯈꯣꯛꯇꯅ ꯍꯦꯛ ꯍꯩꯖꯤꯜꯂꯤ ꯂꯩꯅꯥꯁꯨ ꯃꯈꯣꯏꯅ ꯉꯥꯡꯂꯤꯕ ꯑꯗꯨꯗ ꯑꯗꯨꯝ ꯈꯨꯝꯃꯤ ꯁꯤꯕꯨ ꯑꯩꯅꯔꯣ ꯁꯥꯎꯅꯤꯡꯂꯗꯤ ꯁꯥꯎꯔꯦ ꯈꯟꯅꯅꯤꯡꯂꯗꯤꯅꯦ ꯍꯦꯛꯇ ꯈꯟꯅꯔꯦ ꯐꯨꯅꯅꯤꯡꯂꯗꯤ ꯐꯨꯅꯔꯦ ꯅꯈꯣꯏꯒꯤ ꯑꯗꯨꯒꯨꯝꯕ ꯑꯁꯥꯎꯕ ꯈꯥꯡꯂꯒ ꯂꯩꯕꯒꯤ ꯄꯥꯡꯒꯟꯒꯗꯣ ꯂꯩꯖꯗꯦ ꯑꯩꯈꯣꯏ ꯑꯩꯗꯤꯅꯦ ꯁꯥꯎꯕꯒ ꯍꯦꯟꯖꯤꯜꯂꯗꯤꯅꯦ ꯍꯦꯛꯇꯅꯦ ꯂꯣꯏꯁꯤꯟꯗꯣꯏꯅꯤ ꯈꯪꯉꯨ ꯃꯃꯥ ꯑꯃꯗꯤ ꯃꯆꯦꯅ ꯂꯩꯅꯥꯒꯤ ꯃꯑꯣꯡ ꯑꯁꯤꯗ ꯉꯥꯡꯁꯨ ꯉꯥꯡꯂꯤꯕꯅꯤ ꯆꯥꯎꯇꯣꯅ ꯕꯦꯝꯃ ꯅꯪꯕꯨ ꯅꯨꯄꯤꯅꯤ ꯍꯥꯏꯕꯁꯦ ꯀꯥꯎꯔꯕ꯭ꯔꯣ ꯅꯨꯄꯤ ꯑꯃ ꯑꯣꯏꯔꯕꯗꯤ ꯈꯤꯇꯁꯨ ꯅꯣꯂꯨꯛꯅ ꯆꯠꯄ ꯇꯝꯃꯨꯅꯦ ꯅꯪꯕꯣ ꯃꯃꯥꯅ ꯉꯥꯡꯂꯤꯕ ꯑꯁꯦ ꯂꯩꯅꯥ ꯂꯧꯁꯤꯟꯗꯕꯗꯤ ꯅꯠꯇꯦ ꯑꯗꯨꯕꯨ ꯃꯥꯁꯨ ꯑꯗꯨꯝ ꯈꯨꯝꯂꯛꯏ ꯑꯩꯕꯨ ꯀꯅꯥꯗ ꯀꯔꯤ ꯀꯥꯏꯈ꯭ꯔꯒꯦ ꯏꯃꯥ ꯅꯣꯂꯨꯛꯅ ꯆꯠꯂꯤꯅꯤ ꯍꯥꯏꯗꯅꯕꯨ ꯅꯣꯟꯖꯃꯜꯂꯁꯨꯅꯦ ꯃꯤꯅꯅꯦ ꯏꯀꯣꯛꯁꯤꯗ ꯀꯥꯔꯛꯄꯅꯤ ꯃꯣꯏꯒꯤ ꯃꯑꯣꯡ ꯃꯇꯧꯗꯣ ꯑꯩꯉꯣꯟꯗꯗꯤ ꯌꯥꯔꯣꯏ ꯃꯤꯅ ꯏꯊꯛꯇ ꯀꯥꯔꯛꯇꯅꯕ ꯈꯔꯁꯨꯅꯦ ꯈꯪꯍꯜꯂꯒ ꯈꯪꯒꯗꯕꯅꯤ ꯐꯃꯜꯂꯁꯨ ꯃꯤꯅ ꯎꯁꯤꯠꯇꯕꯒꯤ ꯕꯥꯔꯇꯣꯟ ꯇꯧꯔꯤꯅꯤ ꯍꯥꯏꯁꯦ ꯑꯩꯈꯣꯏ ꯄꯥꯕꯅ ꯍꯥꯏꯔꯝꯕ ꯌꯥꯝꯅ ꯆꯨꯝꯕ ꯋꯥꯅꯤ ꯃꯆꯥꯅꯨꯄꯤꯒꯤ ꯋꯥ ꯑꯗꯨꯗ ꯃꯃꯥꯅ ꯑꯃꯨꯛ ꯍꯥꯏꯔꯦ ꯏꯆꯥ ꯇꯣꯝꯕꯤ ꯎ ꯋꯥꯒꯤ ꯃꯈꯥ ꯊꯥꯔꯒꯕꯨ ꯄꯠꯄꯅꯤ ꯃꯤꯒꯤ ꯃꯈꯥ ꯊꯥꯕꯗꯤꯅꯦ ꯃꯥꯡꯖꯕ ꯂꯩꯇꯕꯅꯤꯀꯣ ꯏꯃꯥ ꯃꯤꯒꯤ ꯃꯈꯥ ꯄꯣꯟꯕꯁꯦ ꯄꯠꯇꯤ ꯄꯠꯂꯣꯏ ꯑꯗꯣ ꯃꯥꯡꯖꯕꯗꯤ ꯌꯥꯝꯅ ꯂꯩ ꯃꯤꯒꯤ ꯃꯈꯥꯗ ꯁꯨꯝ ꯄꯣꯜꯂꯒ ꯂꯩꯔꯗꯤꯅꯦ ꯑꯩꯈꯣꯏꯁꯦ ꯃꯤꯑꯣꯏꯕ ꯑꯃ ꯑꯣꯏꯕꯒꯤꯅꯦ ꯏꯖꯠ ꯑꯗꯣ ꯃꯣꯏꯅ ꯏꯀꯥꯏ ꯈꯨꯝꯅꯔꯣꯏ ꯃꯤ ꯍꯥꯏꯁꯦ ꯈꯔꯁꯨ ꯈꯪꯍꯟꯕ ꯍꯧꯅꯒꯗꯕꯅꯤ ꯑꯉꯥꯎꯕꯤ ꯏꯖꯠꯄꯨ ꯃꯤꯒ ꯁꯥꯎꯅꯔꯒ ꯃꯤꯒ ꯈꯠꯅꯔꯒ ꯇꯥꯟꯕ ꯍꯧꯅꯕ꯭ꯔꯣ ꯑꯩꯈꯣꯏꯗꯅꯦ ꯂꯥꯟꯗ꯭ꯔꯒ ꯂꯣꯏꯔꯦ ꯂꯥꯟꯗꯕ ꯑꯩꯈꯣꯏꯗꯅꯦ ꯂꯥꯜꯂꯛꯏꯕ ꯃꯈꯣꯏ ꯑꯗꯨꯁꯨꯅꯦ ꯃꯔꯥꯟꯒꯤ ꯃꯇꯨꯡ ꯏꯟꯅ ꯏꯁꯣꯔꯅꯅꯦ ꯆꯩꯔꯥꯛ ꯄꯤꯒꯗꯕ ꯉꯥꯛꯇꯅꯤ ꯂꯩꯅꯥ ꯃꯃꯥꯒꯤ ꯋꯥꯁꯤꯡ ꯑꯗꯣ ꯃꯈꯥ ꯇꯥꯅ ꯈꯨꯝꯂꯨꯗ꯭ꯔꯤ ꯂꯩꯅꯥꯁꯨ ꯃꯃꯥ ꯑꯃꯗꯤ ꯃꯆꯦꯅ ꯉꯥꯡꯂꯤꯕ ꯃꯌꯥꯝ ꯑꯁꯤꯗꯒꯤ ꯈꯔ ꯃꯈꯩꯗꯤ ꯍꯜꯂꯤ ꯐꯅ ꯑꯣꯏꯗꯨꯅꯁꯨ ꯃꯃꯥꯒ ꯃꯆꯦꯒꯅ ꯄꯥꯝꯗꯕ ꯊꯕꯛ ꯑꯗꯨꯗꯤ ꯃꯍꯥꯛꯅ ꯇꯧꯕ ꯄꯥꯝꯗꯦ ꯀꯩꯊꯦꯜꯗꯅꯤ ꯅꯨꯃꯤꯠ ꯌꯨꯡꯈꯠꯂꯛꯄ ꯃꯇꯝ ꯑꯣꯏꯕꯒꯤ ꯃꯤ ꯈꯔ ꯑꯗꯨꯝ ꯂꯠꯂꯤ ꯃꯤ ꯂꯠꯂꯤꯉꯩꯒꯤ ꯇꯟꯖꯥ ꯑꯗꯨꯗ ꯀꯩꯊꯦꯜ ꯐꯝꯕꯤ ꯃꯌꯥꯝ ꯑꯗꯣ ꯃꯆꯤ ꯄꯨꯟꯁꯤꯟꯅꯗꯨꯅ ꯃꯍꯩ ꯃꯥꯒꯤ ꯊꯣꯛꯄ ꯋꯥꯔꯤ ꯁꯥꯟꯅꯔꯤ ꯆꯥꯎꯇꯣꯟꯁꯨ ꯀꯩꯊꯦꯜꯗ ꯂꯥꯛꯂꯦ ꯃꯍꯥꯛꯀ ꯅꯛꯅꯕ ꯄꯣꯠꯐꯝ ꯐꯝꯂꯤꯕꯤ ꯅꯨꯄꯤ ꯈꯔ ꯑꯗꯨꯁꯨ ꯄꯨꯟꯁꯤꯜꯂꯒ ꯋꯥꯔꯤ ꯁꯥꯟꯅꯔꯤ ꯀꯃꯥꯏꯅ ꯇꯧꯕꯅꯣ ꯈꯪꯗꯦꯅꯦ ꯐꯠꯇꯕ ꯊꯕꯛꯇꯣ ꯇꯧꯔꯒ ꯃꯉꯣꯟꯗ ꯅꯨꯡꯉꯥꯏꯔꯤꯁꯦ ꯀꯔꯤꯅꯣ ꯍꯥꯏꯕꯅꯤꯗ ꯃꯤ ꯃꯌꯥꯝꯅ ꯑꯀꯤ ꯑꯈꯪ ꯅꯪꯂꯕ ꯃꯑꯣꯡꯗ ꯇꯧꯔꯛꯂꯤꯕꯁꯦ ꯀꯔꯤꯅꯣ ꯍꯥꯏꯕ ꯂꯩꯀꯥꯏ ꯃꯌꯥꯝ ꯑꯁꯤꯅꯅꯦ ꯑꯃꯨꯛꯇꯪ ꯐꯥꯕ ꯃꯇꯝꯗꯗꯤ ꯃꯥ ꯁꯤꯅꯤ ꯃꯌꯥꯝ ꯆꯪꯗꯅꯅꯦ ꯐꯨꯕꯤꯕꯗ ꯁꯤꯅꯤ ꯈꯪꯗ꯭ꯔꯤꯌꯦ ꯑꯃꯅ ꯑꯃꯨꯛ ꯍꯥꯏꯔꯦ ꯃꯥꯒꯤ ꯌꯦꯅꯈꯥꯔꯣꯝ ꯊꯪꯕ ꯂꯩꯔꯛ ꯃꯆꯥ ꯑꯗꯨꯗꯤꯅꯦ ꯅꯨꯃꯤꯗꯥꯡ ꯇꯥꯁꯤꯜꯂꯛꯑꯕꯗꯤ ꯃꯤ ꯑꯃꯠꯇ ꯎꯒꯦ ꯐꯪꯗ꯭ꯔꯦ ꯑꯩꯗꯤꯅꯦ ꯑꯌꯨꯛ ꯅꯨꯡꯊꯤꯟꯗ ꯆꯠꯄ ꯐꯥꯎꯕ ꯏꯊꯟꯇ ꯆꯠꯀꯗꯧꯕ ꯑꯣꯏꯔꯗꯤꯅꯦ ꯀꯤꯕꯒꯤ ꯂꯝꯕꯤꯗꯣ ꯀꯣꯏꯔꯒ ꯑꯣꯏꯅ ꯆꯠꯂꯕꯅꯤ ꯃꯥꯅ ꯑꯗꯨꯃꯥꯏꯅ ꯇꯧꯔꯤꯕꯗꯨꯕꯨ ꯃꯉꯣꯟꯗ ꯀꯔꯤ ꯇꯣꯡꯖꯕ ꯂꯩꯕꯖꯥꯠꯅꯣꯅꯦ ꯀꯩꯗꯕꯨ ꯅꯨꯡꯉꯥꯏꯔꯤꯅꯣ ꯈꯪꯗꯦ ꯇꯤꯟꯃꯨ ꯂꯥꯏꯃꯨ ꯁꯥꯟꯅꯔꯤꯕꯁꯤꯡ ꯑꯗꯣ ꯀꯩ ꯍꯔꯥꯎꯔꯤꯅꯣ ꯈꯪꯗꯦꯅꯦ ꯃꯈꯣꯏ ꯃꯌꯥꯝꯅ ꯋꯥꯔꯤ ꯁꯥꯟꯅꯔꯤꯕ ꯑꯗꯣ ꯃꯤ ꯃꯃꯤꯡ ꯄꯟꯗ꯭ꯔꯕꯁꯨ ꯆꯥꯎꯇꯣꯟꯅ ꯈꯪꯉꯤ ꯆꯥꯎꯇꯣꯟꯅ ꯂꯩꯔꯤꯕ ꯊꯣꯡꯒꯥꯜ ꯑꯗꯨꯗꯒꯤ ꯊꯣꯡꯒꯥꯜ ꯑꯃꯅꯤ ꯀꯥꯜꯂꯒ ꯃꯆꯥ ꯃꯁꯨ ꯀꯅꯥꯃꯠꯇ ꯂꯩꯇ꯭ꯔꯕꯤ ꯃꯄꯨꯔꯣꯏꯕꯁꯨ ꯂꯩꯇ꯭ꯔꯕꯤ ꯁꯅꯥꯍꯟꯕꯤ ꯀꯧꯕꯤ ꯆꯍꯤ ꯈꯔ ꯂꯩꯁꯤꯜꯂꯕꯤ ꯅꯨꯄꯤ ꯑꯃ ꯂꯩꯔꯝꯃꯤ ꯁꯅꯥꯍꯟꯕꯤ ꯑꯁꯦ ꯅꯍꯥ ꯑꯣꯏꯔꯤꯉꯩ ꯃꯇꯝꯗꯒꯤ ꯍꯧꯅ ꯑꯃꯥꯏꯕꯤ ꯑꯣꯏꯗꯨꯅ ꯂꯥꯛꯏ ꯃꯍꯥꯛ ꯂꯥꯏ ꯇꯤꯟ ꯁꯥꯟꯅꯩ ꯍꯥꯏꯕ ꯑꯁꯦ ꯃꯃꯥꯡꯊꯛꯇ ꯅꯤꯡꯐꯨꯡ ꯈꯔ ꯍꯥꯏꯅꯔꯤꯕꯅꯤ ꯍꯟꯗꯛꯇꯤ ꯌꯥꯝꯅ ꯐꯣꯡꯅ ꯁꯅꯥꯍꯟꯕꯤꯗꯣ ꯃꯅꯤꯡꯂꯣꯝꯗ ꯂꯩꯕ ꯂꯩꯔꯛ ꯃꯆꯥ ꯑꯗꯨꯗ ꯃꯤꯑꯣꯏ ꯀꯌꯥ ꯑꯃ ꯑꯀꯤ ꯑꯈꯪ ꯅꯪꯂꯤ ꯃꯐꯝ ꯃꯇꯝ ꯆꯥꯗꯅ ꯆꯠꯂꯨꯕ ꯈꯔ ꯑꯃꯗꯤ ꯍꯧꯖꯤꯛ ꯐꯥꯎꯕ ꯑꯗꯨꯃꯛ ꯂꯥꯏꯀꯠꯅꯗꯨꯅ ꯂꯩꯔꯤ ꯑꯁꯤꯒꯨꯝꯕ ꯋꯥꯔꯤ ꯑꯁꯦ ꯆꯥꯎꯇꯣꯟꯅ ꯇꯥꯕ ꯈꯛꯇꯃꯛ ꯇꯥꯏ ꯑꯍꯦꯟꯕ ꯋꯥꯔꯤ ꯌꯥꯎꯁꯤꯜꯂꯨꯗꯤ ꯏꯕꯦꯝꯃ ꯃꯥꯒꯤꯅꯦ ꯋꯥꯔꯤꯒ ꯁꯥꯟꯅꯒꯨꯝꯁꯤ ꯐꯠꯇꯕ ꯃꯤꯒꯤꯅꯦ ꯍꯤꯗꯥꯛ ꯂꯩꯇꯦ ꯍꯥꯏꯕꯗꯨꯅꯤ ꯑꯩꯈꯣꯏꯗ ꯑꯃꯨꯛꯅꯦ ꯑꯣꯟꯁꯤꯜꯂꯛꯑꯕꯗꯤ ꯑꯩꯈꯣꯏ ꯏꯁꯥ ꯋꯥꯔꯒꯅꯦ ꯇꯣꯛꯅꯕꯅꯤ ꯑꯃꯅ ꯑꯃꯨꯛ ꯍꯥꯏꯔꯦ ꯍꯦꯔꯥꯏꯅꯦ ꯃꯥꯅ ꯍꯦꯛꯇ ꯄꯪꯇꯧꯗ ꯇꯧꯕ ꯌꯥꯕ꯭ꯔꯣ ꯍꯦꯟꯖꯤꯜꯂꯛꯑꯗꯤꯅꯦ ꯂꯩꯀꯥꯏ ꯃꯌꯥꯝ ꯆꯪꯗꯅ ꯃꯄꯨꯟꯁꯤꯒꯤꯅꯦ ꯑꯃꯨꯛ ꯍꯟꯅꯅꯦ ꯇꯧꯗꯅꯅꯕ ꯋꯥꯔꯛꯀꯗꯕꯅꯤ ꯑꯩꯈꯣꯏꯁꯨ ꯃꯤꯁꯦ ꯏꯒꯨꯜ ꯑꯃꯨꯛꯇꯗꯤ ꯈꯪꯍꯟꯒꯦ ꯍꯥꯏꯗꯅꯅꯦ ꯉꯥꯏꯔꯤꯕꯅꯤ ꯇꯟꯖꯥ ꯑꯃ ꯏꯆꯥ ꯆꯥꯗꯕꯁꯤꯗ ꯇꯧꯔꯤꯕꯅꯤ ꯈꯤꯇꯪ ꯑꯍꯜ ꯑꯣꯏꯔꯞ ꯇꯧꯔꯕꯤ ꯑꯃꯅ ꯑꯃꯨꯛ ꯍꯥꯏꯔꯦ ꯉꯥꯏꯈꯣꯅꯦ ꯏꯕꯦꯝꯃ ꯅꯪꯅ ꯍꯥꯏꯔꯤꯕ ꯋꯥꯗꯣ ꯂꯩꯀꯥꯏ ꯈꯨꯜ ꯑꯁꯤꯗ ꯂꯩꯔꯤꯕ ꯃꯤꯄꯨꯝ ꯈꯨꯗꯤꯡꯃꯛ ꯑꯁꯦ ꯃꯥꯒꯤꯅꯦ ꯃꯥꯌꯣꯛꯇ ꯂꯣꯏꯅ ꯂꯩꯕ ꯅꯠꯇꯦꯅꯦ ꯃꯥꯒꯤ ꯃꯤꯆꯪ ꯆꯪꯕ ꯈꯔꯁꯨ ꯑꯗꯨꯃꯛ ꯌꯥꯎꯔꯝꯒꯅꯤ ꯅꯪꯅ ꯍꯧꯖꯤꯛ ꯍꯥꯏꯔꯤꯕ ꯋꯥꯗꯣ ꯃꯈꯣꯏꯅ ꯇꯥꯔꯗꯤꯅꯦ ꯃꯁꯥꯗ ꯍꯦꯛꯇ ꯌꯧꯈꯤꯗꯧꯔꯤꯕꯅꯤ ꯃꯈꯣꯏꯗꯤ ꯐꯠꯇꯕꯒꯤ ꯆꯥꯡꯗ ꯀꯥ ꯍꯦꯟꯅ ꯐꯠꯇ꯭ꯔꯕ ꯃꯤꯅꯤ
Aduna ꯑꯩꯈꯣꯏꯗꯅꯦ ꯑꯣꯟꯁꯤꯜꯂꯛꯄ ꯌꯥꯔꯤ ꯄꯣꯠꯅꯤ ꯃꯈꯣꯏꯒꯨꯝꯕ ꯃꯤꯑꯣꯏꯁꯤꯡꯁꯤꯗꯤꯅꯦ ꯌꯥꯔꯤꯕ ꯃꯈꯩꯅꯦ ꯂꯥꯞꯊꯣꯛꯅ ꯂꯩꯅꯕ ꯍꯣꯠꯅꯒꯗꯕꯅꯤ ꯑꯐꯕ ꯃꯔꯤ ꯑꯣꯏꯒꯦꯔꯥ ꯐꯠꯇꯕ ꯃꯔꯤ ꯑꯣꯏꯒꯦꯔꯥ ꯃꯈꯣꯏꯒ ꯀꯩꯗꯧꯅꯨꯡꯗ ꯅꯛꯅ ꯂꯣꯏꯅꯒꯦ ꯍꯥꯏꯕ ꯋꯥꯈꯜ ꯑꯁꯤ ꯊꯥꯗꯣꯛꯀꯗꯕꯅꯤꯀꯣ ꯏꯅꯦꯅ ꯍꯥꯏꯔꯤꯕ ꯋꯥꯗꯨꯕꯨꯗꯤꯅꯦ ꯌꯥꯝꯅ ꯆꯨꯝꯃꯤ ꯑꯗꯨꯕꯨ ꯏꯅꯦ ꯑꯩꯈꯣꯏꯗꯗꯤ ꯂꯩꯊꯣꯛꯂꯒ ꯂꯩꯔꯅꯤ ꯑꯗꯨꯕꯨ ꯀꯅꯥꯅ ꯈꯪꯅꯤ ꯃꯤ ꯍꯥꯏꯁꯤꯗꯤ ꯃꯤꯅꯤ ꯑꯩꯈꯣꯏ ꯅꯠꯇꯕ ꯑꯇꯣꯞꯄ ꯃꯤꯒꯤ ꯑꯃꯗꯅꯦ ꯑꯃꯨꯛ ꯇꯧꯔꯗꯤ ꯑꯗꯨꯅ ꯃꯇꯨꯡ ꯋꯥꯗꯅꯕꯅꯦ ꯃꯈꯣꯏꯒꯨꯝꯕ ꯃꯤ ꯃꯈꯜ ꯑꯁꯤꯗꯤꯅꯦ ꯊꯤꯛ ꯇꯧꯒꯗꯕꯅꯤ ꯃꯈꯣꯏꯅ ꯑꯗꯨꯝꯅ ꯋꯥꯔꯤ ꯁꯥꯟꯅꯔꯤꯉꯩ ꯁꯅꯥꯍꯟꯕꯤ ꯈꯔ ꯂꯥꯞꯅ ꯃꯈꯨꯠꯇ ꯈꯥꯎ ꯑꯃ ꯄꯥꯏꯔꯒ ꯃꯈꯣꯏ ꯇꯝꯅ ꯃꯨꯟꯅ ꯌꯦꯡꯂꯒ ꯂꯩ ꯑꯗꯨꯗꯒꯤ ꯃꯈꯣꯡ ꯑꯗꯣ ꯒꯝ ꯊꯥꯡꯗꯨꯅ ꯄꯣꯠ ꯌꯣꯜꯂꯤꯕ ꯃꯌꯥꯝ ꯑꯗꯨꯒꯤ ꯃꯅꯥꯛꯇ ꯂꯥꯛꯂꯤ ꯍꯩ ꯌꯥꯔꯦ ꯏꯕꯦꯝꯃ ꯇꯣꯛꯑꯣ ꯑꯁꯣꯝꯗ ꯂꯥꯛꯑꯦ ꯃꯈꯣꯏꯁꯨ ꯁꯥꯟꯅꯔꯝꯕ ꯋꯥꯔꯤ ꯑꯗꯣ ꯂꯦꯞꯄꯤ ꯑꯗꯨꯅ ꯃꯥꯒꯤ ꯊꯣꯛꯄ ꯑꯃꯨꯛ ꯇꯧꯔꯒ ꯂꯩꯔꯤ ꯁꯅꯥꯍꯟꯕꯤꯁꯨ ꯑꯁꯨꯝ ꯆꯪꯁꯤꯜꯂꯛꯇꯨꯅ ꯉꯁꯥꯏ ꯃꯈꯩ ꯃꯆꯤꯟ ꯌꯥꯝꯅ ꯀꯟꯕ ꯃꯧ ꯑꯗꯨꯒꯤ ꯄꯣꯠꯐꯝ ꯑꯗꯨꯗ ꯈꯥꯎ ꯑꯗꯣ ꯅꯥꯀꯟꯗ ꯊꯝꯂꯒ ꯐꯝꯊꯔꯛꯏ ꯂꯩꯋꯥ ꯑꯍꯨꯝ ꯁꯥꯔꯒ ꯄꯌꯥꯅ ꯄꯨꯟꯁꯤꯜꯂꯒ ꯂꯩꯔꯤꯕ ꯑꯗꯨꯗ ꯑꯃ ꯄꯥꯏꯈꯠꯂꯒ ꯍꯥꯏꯐꯦꯠ ꯌꯦꯡꯉꯤ ꯑꯗꯨꯒ ꯅꯨꯄꯤ ꯑꯗꯨꯗ ꯍꯪꯂꯛꯏ ꯏꯕꯦꯝꯃ ꯂꯩꯋꯥꯁꯦ ꯃꯄꯨꯜ ꯑꯃ ꯂꯧꯈ꯭ꯔꯒꯦ ꯅꯨꯄꯤ ꯑꯗꯣ ꯍꯣꯏ ꯏꯅꯦ ꯍꯥꯏꯗꯨꯅ ꯂꯩꯋꯥ ꯑꯗꯣ ꯌꯣꯟꯈ꯭ꯔꯦ ꯁꯅꯥꯍꯟꯕꯤꯁꯨ ꯄꯣꯠ ꯄꯨꯔꯒ ꯆꯠꯈ꯭ꯔꯕꯁꯨ ꯋꯥꯔꯤ ꯑꯗꯣ ꯑꯃꯨꯛ ꯃꯈꯥ ꯁꯝꯊꯔꯛꯏ ꯉꯥꯏꯍꯥꯛ ꯂꯩꯔꯒꯗꯤ ꯀꯩꯊꯦꯜꯗ ꯃꯤ ꯂꯥꯛꯄ ꯍꯧꯔꯤ ꯉꯁꯥꯏꯗꯒꯤ ꯑꯃꯨꯛ ꯃꯥꯒꯤ ꯊꯣꯛꯄ ꯄꯣꯠ ꯌꯣꯟꯅꯈ꯭ꯔꯦ ꯅꯨꯃꯤꯗꯥꯡ ꯇꯥꯁꯤꯜꯂꯛꯄꯗ ꯆꯥꯎꯇꯣꯟ ꯄꯣꯠ ꯌꯣꯟꯕ ꯑꯗꯣ ꯂꯣꯏꯁꯤꯜꯂꯤ ꯃꯅꯥꯛꯇ ꯂꯩꯕ ꯅꯨꯄꯤ ꯑꯗꯨꯅ ꯍꯥꯏꯔꯛꯏ ꯆꯥꯎꯇꯣꯟ ꯅꯪꯕꯨ ꯂꯣꯏꯁꯤꯜꯂꯕ꯭ꯔꯣ ꯉꯥꯏꯍꯥꯛ ꯂꯩꯌꯨꯅꯦ ꯀꯩꯅꯣ ꯑꯩꯈꯣꯏꯁꯨ ꯄꯨꯂꯞ ꯆꯠꯂꯁꯦ ꯏꯆꯦ ꯑꯩ ꯉꯁꯤꯗꯤ ꯏꯁꯥꯁꯦ ꯈꯔ ꯅꯨꯡꯉꯥꯏꯇꯦ ꯑꯩ ꯍꯥꯟꯅ ꯈꯤꯇꯪ ꯉꯟꯅ ꯆꯠꯂꯝꯂꯒꯦ ꯍꯣꯏ ꯅꯁꯥ ꯅꯨꯡꯉꯥꯏꯇ꯭ꯔꯕꯅꯤꯅ ꯉꯟꯇꯥꯅ ꯍꯦꯛ ꯍꯜꯂꯣ ꯑꯗꯨꯒꯅꯦ ꯌꯨꯝꯗ ꯆꯠꯂꯒ ꯐꯖꯅ ꯄꯣꯊꯥꯔꯨꯔꯣ ꯍꯣꯏ ꯏꯆꯦ ꯆꯥꯎꯇꯣꯟꯗꯣ ꯃꯥꯒ ꯂꯝꯕꯤ ꯄꯨꯟꯕ ꯃꯥꯒꯤ ꯂꯩꯀꯥꯏꯒꯤ ꯄꯣꯠꯐꯝ ꯐꯝꯕꯤ ꯈꯔꯒ ꯅꯍꯥꯟ ꯃꯈꯩꯗꯤ ꯄꯨꯟꯅ ꯍꯦꯛ ꯀꯩꯊꯦꯜꯗꯒꯤ ꯀꯨꯝꯂꯛꯄꯅꯤ ꯑꯗꯨꯕꯨ ꯉꯁꯤꯗꯤ ꯃꯁꯥ ꯅꯨꯡꯉꯥꯏꯇꯕ ꯑꯗꯨꯗ ꯃꯌꯨꯝꯗ ꯉꯟꯇꯥꯅ ꯍꯜꯂꯒ ꯄꯣꯊꯥꯒꯦ ꯈꯟꯕ ꯃꯔꯝꯅ ꯃꯊꯟꯇ ꯃꯌꯨꯝ ꯌꯧꯅꯕ ꯂꯥꯛꯂꯤ ꯑꯁꯨꯝ ꯂꯥꯛꯄꯅ ꯃꯊꯟꯇ ꯃꯥꯒꯤ ꯂꯩꯀꯥꯏ ꯑꯗꯨꯗ ꯆꯠꯇꯨꯅ ꯂꯥꯛꯂꯤ ꯃꯍꯥꯛꯅ ꯆꯠꯇꯨꯅ ꯂꯥꯛꯂꯤꯉꯩ ꯃꯇꯝ ꯑꯗꯨꯗ ꯊꯣꯡꯒꯥꯟꯗꯒꯤ ꯆꯥꯎꯇꯣꯟꯒꯤ ꯃꯤꯡ ꯀꯧꯔꯛꯏ ꯑꯩ ꯆꯥꯎꯇꯣꯟ ꯉꯥꯏꯈꯣꯅꯦꯍꯦ ꯅꯪꯕꯣ ꯆꯥꯎꯇꯣꯟꯗꯨ ꯃꯇꯨꯡ ꯍꯥꯏꯐꯦꯠ ꯑꯣꯟꯊꯣꯛꯂꯒ ꯌꯦꯡꯉꯤ ꯁꯅꯥꯍꯟꯕꯤ ꯃꯁꯥ ꯑꯗꯣ ꯏꯔꯨꯝ ꯂꯨꯝꯕ ꯃꯈꯩ ꯆꯦꯟꯆꯠ ꯇꯧꯗꯨꯅ ꯂꯥꯛꯂꯤ ꯏꯅꯦ ꯁꯅꯥꯍꯟꯕꯤꯁꯨ ꯆꯥꯎꯇꯣꯟꯒꯤ ꯃꯅꯥꯛ ꯌꯧꯔꯛꯄꯗ ꯂꯦꯞꯂꯗꯨꯅ ꯑꯩꯁꯦ ꯑꯁꯤꯗ ꯊꯕꯛ ꯑꯃ ꯆꯠꯂꯨꯕꯅꯤ ꯅꯪ ꯃꯥꯟꯕꯗꯨꯗꯅꯦ ꯅꯪꯒ ꯄꯨꯂꯞ ꯆꯠꯈ꯭ꯔꯒꯦ ꯍꯥꯏꯗꯅ ꯆꯦꯜꯂꯛꯏꯕꯅꯤ ꯀꯔꯤ ꯇꯧꯕꯒꯤ ꯆꯦꯜꯂꯛꯏꯅꯣꯏꯅꯦ ꯇꯞꯅ ꯑꯗꯨꯝ ꯂꯥꯛꯄꯁꯨ ꯌꯥꯕꯗꯨꯕꯣ ꯃꯈꯣꯏ ꯑꯅꯤꯁꯨ ꯂꯝꯕꯤ ꯑꯗꯣ ꯆꯠꯄ ꯍꯧꯋꯤ ꯁꯅꯥꯍꯟꯕꯤꯅ ꯍꯥꯏꯔꯛꯏ ꯀꯩꯅꯣ ꯉꯁꯤꯗꯤ ꯈꯔ ꯉꯟꯕ ꯃꯥꯜꯂꯤꯗ ꯑꯇꯩ ꯃꯈꯩꯗꯤ ꯀꯗꯥꯏꯗ ꯂꯩꯍꯧꯔꯦ ꯑꯇꯩ ꯃꯈꯩꯗꯤꯅꯦ ꯂꯩꯍꯧꯔꯤꯌꯦꯅꯦ ꯑꯩꯁꯦ ꯉꯁꯤꯗꯤ ꯏꯁꯥꯁꯦ ꯈꯔ ꯅꯨꯡꯉꯥꯏꯇꯕ ꯑꯗꯨꯒꯤ ꯌꯨꯝꯗ ꯑꯣꯏꯅ ꯄꯣꯊꯥꯔꯒꯦ ꯍꯥꯏꯗꯅ ꯑꯩꯅ ꯍꯥꯟꯅ ꯂꯥꯛꯑꯕ ꯅꯁꯥ ꯅꯨꯡꯉꯥꯏꯇꯦ ꯍꯥꯏꯕ ꯀꯩꯒꯤꯅꯣꯅꯦ ꯅꯁꯥꯗꯨꯕꯨ ꯀꯩꯗꯧꯔꯦ ꯍꯥꯏꯕꯅꯣ ꯅꯪꯕꯣ ꯈꯪꯗꯦ ꯏꯅꯦ ꯏꯁꯥꯁꯦ ꯅꯥꯔꯛꯂꯝꯗꯥꯏꯒꯤ ꯏꯅꯝ ꯅꯝꯃꯤꯅꯦ ꯏꯆꯦ ꯅꯥꯍꯟꯒꯅꯨ ꯁꯦꯟ ꯇꯥꯜꯂꯤꯅꯤ ꯍꯥꯏꯗꯅꯅꯦ ꯆꯥꯕ ꯊꯛꯄ ꯃꯇꯝ ꯆꯥꯗ꯭ꯔꯕꯗꯤ ꯅꯥꯔꯛꯀꯅꯤꯀꯣ ꯅꯥꯍꯟꯒꯅꯨ ꯍꯣꯏ ꯏꯅꯦ ꯑꯗꯨꯁꯨ ꯆꯨꯝꯃꯤ ꯆꯥꯎꯇꯣꯟ ꯏꯅꯦ ꯋꯥ ꯑꯃ ꯍꯪꯒꯦ ꯅꯪ ꯁꯦꯡꯅꯗꯤ ꯍꯥꯏꯌꯨꯀꯣ ꯀꯩ ꯋꯥꯅꯣ ꯏꯅꯦ ꯉꯁꯥꯏ ꯑꯩꯅ ꯂꯩꯋꯥ ꯂꯩꯕ ꯅꯨꯄꯤ ꯑꯗꯨꯅ ꯉꯥꯡꯂꯤꯕꯗꯨ ꯀꯩꯅꯣ ꯑꯩꯅ ꯂꯥꯛꯄ ꯃꯇꯝꯗ ꯋꯥꯔꯤ ꯂꯦꯞꯈꯤ ꯅꯣꯏꯕꯨ ꯀꯔꯤ ꯋꯥꯔꯤ ꯁꯥꯟꯅꯒꯦꯅꯦ ꯆꯥꯎꯇꯣꯟꯁꯨ ꯏꯉꯛꯉꯛꯏ ꯃꯥꯗꯤ ꯇꯁꯦꯡꯅ ꯑꯁꯤꯒꯨꯝꯕꯒꯤ ꯃꯇꯥꯡ ꯑꯁꯤ ꯌꯥꯎꯅꯤꯡꯗꯦ ꯌꯥꯝꯅ ꯆꯝꯅ ꯍꯤꯡꯕꯅꯤ ꯑꯗꯨꯕꯨ ꯁꯥꯟꯅꯈ꯭ꯔꯤꯕ ꯑꯁꯦꯡꯕ ꯋꯥꯔꯤ ꯑꯗꯣ ꯍꯥꯏꯗꯣꯛꯂꯕꯗꯤ ꯋꯥ ꯊꯣꯛꯂꯅꯤ ꯈꯟꯕꯅ ꯑꯇꯣꯞꯄ ꯋꯥꯔꯤ ꯑꯣꯏꯅ ꯍꯥꯏꯖꯤꯜꯂꯛꯂꯤ ꯏꯅꯦ ꯍꯧꯖꯤꯛꯀꯥꯟꯁꯦ ꯀꯩꯊꯦꯜꯅꯦꯅ ꯃꯤꯅ ꯊꯣꯛꯇ꯭ꯔꯤꯕ ꯄꯣꯠ ꯇꯤꯛꯄꯅ ꯋꯥꯔꯤꯕ ꯍꯧꯖꯤꯛꯇꯤ ꯑꯦꯟꯁꯥꯡ ꯅꯥꯄꯤ ꯌꯥꯝꯅ ꯇꯥꯡꯕ ꯃꯇꯝꯅꯤꯗꯣ ꯃꯥꯒꯤ ꯏꯃꯨꯡꯁꯤꯡ ꯑꯗꯨꯗꯤ ꯅꯨꯡꯉꯥꯏ ꯌꯥꯏꯐꯕ ꯏꯃꯨꯡꯗꯤ ꯑꯃꯠꯇ ꯌꯥꯎꯗ꯭ꯔꯕꯅꯤꯅ ꯑꯩ ꯋꯥꯔꯦ ꯍꯥꯏꯕꯒꯤ ꯋꯥꯔꯤ ꯁꯥꯟꯅꯔꯤꯅꯤ ꯏꯅꯦ ꯀꯔꯤ ꯇꯧꯕ ꯌꯥꯎꯔꯒꯦ ꯁꯅꯥꯍꯟꯕꯤꯗꯨ ꯀꯩꯁꯨ ꯍꯥꯏꯔꯛꯇ꯭ꯔꯦ ꯆꯥꯎꯇꯣꯟ ꯅꯪꯒꯤ ꯅꯆꯥꯗꯣ 3 ꯅꯠꯇ꯭ꯔꯥ ꯃꯥꯅꯦ ꯏꯅꯦ ꯅꯨꯄꯥꯗꯨꯅ ꯑꯇꯣꯝꯕꯅꯤ ꯁꯅꯥꯍꯟꯕꯤꯗꯨ ꯍꯥꯏꯕꯒꯨꯝ ꯃꯉꯛ ꯅꯣꯝꯃꯤ ꯇꯟꯖꯥ ꯑꯗꯨꯗ ꯆꯥꯎꯇꯣꯟꯒꯤ ꯊꯣꯡꯒꯥꯟ ꯌꯧꯔꯦ ꯏꯅꯦ ꯋꯥꯔꯤꯗ ꯌꯨꯝ ꯌꯧꯕꯒ ꯈꯪꯍꯧꯗ꯭ꯔꯦ ꯑꯗꯨꯗꯤ ꯑꯩ ꯑꯃꯨꯛ ꯌꯨꯝꯗ ꯆꯪꯍꯧꯔꯒꯦꯀꯣ ꯍꯣꯏ ꯆꯪꯉꯣ ꯅꯆꯥ ꯂꯩꯁꯥꯕꯤ ꯐꯥꯔꯕꯅꯤꯅꯅꯦ ꯅꯨꯡꯉꯥꯏꯖꯔꯝꯒꯅꯤꯗ ꯅꯪꯗꯤ ꯍꯣꯏ ꯏꯅꯦ ꯑꯗꯨꯗꯤ ꯏꯅꯦ ꯑꯩ ꯑꯃꯨꯛ ꯂꯩꯍꯧꯔꯒꯦꯀꯣ ꯂꯩꯍꯧꯔꯣ ꯑꯁꯤ ꯍꯥꯏꯔꯝꯂꯒ ꯆꯥꯎꯇꯣꯟꯁꯨ ꯌꯨꯝꯂꯣꯝꯗ
ꯑꯩꯕꯨꯁꯨ ꯍꯨꯟꯕꯒꯁꯨ ꯁꯥꯔꯤꯌꯦ ꯑꯩꯅ ꯈꯪꯂꯣꯏ ꯍꯥꯏꯗꯅ ꯈꯜꯂꯤ ꯃꯥꯜꯂꯤꯅꯦ ꯑꯁꯤ ꯍꯥꯏꯔꯒ ꯆꯥꯎꯇꯣꯟꯗ ꯍꯥꯏꯐꯦꯠ ꯌꯦꯡꯉꯤ ꯆꯥꯎꯇꯣꯟꯒꯤ ꯃꯑꯣꯡ ꯑꯁꯤ ꯎꯔꯒ ꯁꯅꯥꯍꯟꯕꯤꯅ ꯈꯜꯂꯤ ꯑꯣꯟꯊꯣꯛꯅ ꯇꯞꯄꯤꯗ ꯍꯧꯖꯤꯛꯀꯤ ꯃꯇꯝ ꯑꯁꯤꯗ ꯃꯤꯁꯨ ꯉꯝꯗꯕ ꯃꯥꯅ ꯃꯌꯨꯝ ꯄꯥꯜꯂꯤꯕ ꯑꯁꯤꯕꯨ ꯑꯣꯟꯊꯣꯛꯅ ꯍꯩꯅ ꯄꯥꯟꯈ꯭ꯔꯦꯃꯤ ꯑꯗꯨꯁꯨ ꯃꯆꯥ 3 ꯌꯣꯛꯂꯒ ꯃꯆꯥ ꯅꯨꯄꯥ ꯑꯗꯨꯁꯨ ꯄꯪꯆꯥꯎ ꯆꯥꯎꯗ꯭ꯔꯤꯕꯅꯤꯅꯦ ꯈꯟꯅ ꯈꯟꯅ ꯃꯥꯁꯨ ꯃꯌꯨꯝꯗ ꯆꯠꯈ꯭ꯔꯦ ꯁꯣꯝꯗ ꯆꯥꯎꯇꯣꯟꯁꯨ ꯃꯌꯨꯝꯗ ꯆꯪꯂꯛꯂꯤ ꯃꯆꯥꯅꯨꯄꯤ ꯑꯅꯤꯅ ꯆꯥꯛꯈꯨꯝꯗ ꯂꯩꯔꯝꯃꯤ ꯂꯥꯏꯖꯅ ꯏꯃꯥ ꯀꯩꯗꯧꯔꯒꯦ ꯉꯁꯤꯗꯤ ꯌꯥꯝ ꯉꯟꯅ ꯍꯟꯖꯤꯜꯂꯛꯏꯗ ꯀꯩꯁꯨ ꯇꯧꯗꯦꯗ ꯏꯁꯥꯁꯦ ꯈꯔ ꯋꯥꯔꯕ ꯑꯗꯨꯒꯤꯅꯦ ꯌꯨꯝꯗ ꯑꯣꯏꯅ ꯄꯣꯊꯥꯔꯨꯔꯒꯦ ꯍꯥꯏꯗꯅ ꯂꯥꯛꯑꯕꯅꯤ ꯂꯩꯅꯥꯅ ꯍꯪꯂꯛꯏ ꯃꯝꯁꯤꯜꯂꯛꯄ ꯀꯥꯟꯁꯤꯗ ꯅꯊꯟꯇ ꯂꯥꯛꯏꯔꯣ ꯏꯃꯥ ꯀꯩꯊꯦꯜꯗꯒꯤ ꯃꯇꯦꯛ ꯑꯃꯕꯨꯗꯤꯅꯦ ꯏꯊꯟꯇ ꯂꯥꯛꯏ ꯑꯁꯥꯏꯗꯒꯤꯅꯦ ꯅꯕꯣꯛ ꯁꯅꯥꯍꯟꯕꯤꯗꯣ ꯊꯦꯡꯅꯕꯗꯒꯤ ꯃꯥꯒ ꯑꯃꯨꯛ ꯄꯨꯟꯅ ꯂꯥꯛꯃꯤꯟꯅꯔꯤꯅꯤ ꯀꯔꯤ ꯌꯦꯟꯁꯥꯡ ꯊꯣꯡꯉꯤꯅꯣ ꯅꯣꯏꯒꯤꯗꯨꯕꯣ ꯏꯔꯣꯟꯒꯦ ꯇꯧꯕꯅꯤ ꯏꯃꯥ ꯍꯣꯏ ꯍꯣꯏ ꯂꯣꯏꯁꯟꯃꯤꯟꯅꯔꯣ ꯏꯃꯥ ꯏꯁꯥꯁꯦ ꯉꯥꯏꯍꯥꯛꯇꯤ ꯍꯤꯞꯂꯨꯈꯤꯒꯦ ꯑꯁꯤ ꯍꯥꯏꯔꯝꯂꯒ ꯆꯥꯎꯇꯣꯟꯗꯣ ꯐꯃꯨꯡ ꯂꯩꯔꯤꯕ ꯀꯥ ꯑꯗꯣꯝꯗ ꯆꯪꯈ꯭ꯔꯦ ꯃꯃꯥ ꯆꯪꯈ꯭ꯔꯕ ꯇꯨꯡꯗ ꯂꯩꯅꯥꯅ ꯆꯥꯛ ꯊꯣꯡꯅ ꯊꯣꯡꯅ ꯃꯆꯦꯗ ꯋꯥ ꯍꯥꯏꯔꯛꯏ ꯏꯆꯦ ꯅꯪ ꯄꯥꯎ ꯑꯃ ꯇꯥꯖꯕ꯭ꯔꯣ ꯀꯩ ꯄꯥꯎꯅꯣ ꯂꯩꯅꯥ ꯃꯁꯥ ꯄꯨꯝꯕ ꯑꯗꯣ ꯃꯆꯦꯗ ꯄꯨꯂꯞ ꯑꯣꯟꯁꯤꯜꯂꯒ ꯃꯈꯣꯜ ꯑꯗꯣ ꯈꯤꯇꯪ ꯄꯤꯛꯇꯛꯅ ꯍꯥꯏꯔꯛꯏ ꯏꯕꯣꯛ ꯁꯅꯥꯍꯟꯕꯤꯗꯣ ꯂꯩꯀꯥꯏ ꯃꯌꯥꯝꯅ ꯉꯥꯡꯅꯔꯤꯁꯦ ꯅꯪ ꯀꯩꯝꯇ ꯈꯪꯗꯕ꯭ꯔꯥ ꯍꯥꯏꯕꯅꯤ ꯑꯁ ꯂꯩꯅꯥ ꯑꯗꯨꯒꯤ ꯃꯇꯥꯡꯗ ꯌꯥꯎꯔꯨꯅꯨꯗ ꯌꯥꯎꯕꯒꯤ ꯋꯥ ꯅꯠꯇꯤꯌꯦ ꯃꯣꯏꯒꯤꯅꯦ ꯃꯅꯤꯡ ꯊꯪꯕ ꯂꯩꯔꯛꯇꯨꯗꯅꯦ ꯃꯤ ꯑꯃꯠꯇ ꯆꯠꯄ ꯉꯝꯗ꯭ꯔꯦ ꯍꯥꯏꯁꯤꯅꯤ ꯑꯗꯨꯕꯨ ꯅꯪꯕꯨ ꯅꯃꯤꯠꯅ ꯅꯈꯣꯡꯅ ꯎꯔꯕꯣ ꯃꯥꯅ ꯑꯍꯤꯡꯗ ꯂꯥꯏ ꯁꯥꯟꯅꯕꯗꯨꯕꯨ ꯑꯩꯅ ꯂꯨꯝꯃꯒ ꯌꯦꯡꯉꯨꯗ꯭ꯔꯣ ꯀꯩ ꯋꯥꯅꯣ ꯈꯪꯗꯦꯃꯤ ꯑꯗꯨꯅꯅꯦ ꯑꯩꯅ ꯍꯥꯏꯔꯤꯁꯦ ꯅꯪꯅ ꯅꯃꯤꯠꯅ ꯅꯈꯣꯡꯅ ꯎꯗ꯭ꯔꯕ ꯋꯥꯗꯨꯗꯤꯅꯦ ꯍꯦꯛꯇ ꯉꯥꯡꯒꯅꯨ ꯍꯥꯏꯕ ꯑꯇꯣꯞꯄꯗ ꯍꯥꯏꯕ ꯅꯠꯇꯦ ꯏꯆꯦꯗ ꯍꯥꯏꯕꯅꯤ ꯀꯩꯅꯣ ꯑꯃꯨꯛ ꯆꯥꯛ ꯊꯣꯡꯂꯤꯕ ꯑꯗꯨꯗ ꯑꯣꯟꯁꯤꯜꯂꯒ ꯃꯊꯟꯇ ꯁꯣꯜꯂꯤ ꯂꯩꯀꯥꯏ ꯃꯌꯥꯝꯅ ꯂꯣꯏꯅ ꯈꯪꯅꯔꯒ ꯂꯩꯔꯕ ꯋꯥꯁꯤꯕꯨ ꯑꯃꯨꯛ ꯃꯤꯠꯅ ꯎꯕ ꯎꯗꯕ ꯍꯥꯏꯕ ꯑꯃ ꯇꯧꯔꯒ ꯂꯩꯅꯦ ꯑꯁꯤ ꯍꯥꯏꯔꯒ ꯃꯥꯁꯨ ꯆꯥꯛꯇꯣ ꯂꯣꯏꯁꯤꯟꯈ꯭ꯔꯦ ꯆꯥꯛ ꯂꯣꯏꯔꯒ ꯃꯈꯣꯏ ꯄꯨꯟꯅ ꯆꯥꯛ ꯑꯗꯨ ꯆꯥꯃꯤꯟꯅꯔꯒ ꯄꯣꯊꯥꯅꯈ꯭ꯔꯦ ꯑꯍꯤꯡꯒꯤ ꯃꯇꯝꯅꯤ ꯁꯣꯝꯗ ꯁꯅꯥꯍꯟꯕꯤ ꯑꯗꯣ ꯌꯥꯡꯀꯣꯛ ꯎꯆꯥꯟ ꯃꯩ ꯊꯥꯕꯗꯒꯤ ꯑꯇꯩ ꯃꯌꯥꯝ ꯑꯃ ꯃꯃꯥꯡ ꯑꯗꯨꯗ ꯊꯝꯃꯤ ꯑꯗꯨꯒ ꯂꯥꯏꯔꯤꯛ ꯑꯃ ꯃꯈꯨꯠꯅ ꯄꯥꯏꯔꯒ ꯂꯩꯔꯤ ꯉꯥꯏꯍꯥꯛ ꯑꯗꯨꯝꯅ ꯂꯩꯔꯝꯂꯒ ꯂꯥꯏꯔꯤꯛ ꯑꯗꯣ ꯄꯥꯕ ꯂꯣꯏꯁꯤꯜꯂꯒ ꯈꯨꯝꯖꯤꯜꯂꯒ ꯅꯥꯀꯟꯗ ꯊꯝꯃꯤ ꯏꯁ ꯀꯅꯥꯗ ꯄꯥꯜꯍꯟꯅꯤ ꯁꯤꯗꯤ ꯀꯅꯥꯗ ꯆꯥꯡꯌꯦꯡ ꯇꯧꯅꯤ ꯀꯅꯥꯗ ꯇꯧꯅꯤ ꯁꯤꯗꯤ ꯑꯁꯤ ꯍꯥꯏꯗꯨꯅ ꯃꯥꯒꯤ ꯌꯨꯝꯊꯪꯅꯕꯁꯤꯡ ꯑꯗꯨꯗ ꯑꯁꯨꯝ ꯈꯜꯂꯛꯏ ꯃꯇꯝ ꯑꯗꯨꯗ ꯁꯅꯥꯍꯟꯕꯤꯗꯣ ꯋꯥꯈꯜꯗ ꯆꯥꯎꯇꯣꯟꯕꯨ ꯈꯪꯅꯤꯡ ꯅꯤꯡꯁꯤꯡꯂꯛꯏ ꯑꯇꯩꯗꯤ ꯀꯩꯊꯦꯜꯗ ꯂꯩꯍꯧꯔꯤ ꯏꯅꯦ ꯑꯩꯁꯦ ꯉꯁꯤꯗꯤ ꯏꯁꯥꯁꯦ ꯈꯔ ꯅꯨꯡꯉꯥꯏꯇꯕ ꯑꯗꯨꯒꯤ ꯌꯨꯝꯗ ꯑꯣꯏꯅ ꯄꯣꯊꯥꯔꯒꯦ ꯍꯥꯏꯗꯅ ꯑꯩꯅ ꯍꯥꯟꯅ ꯂꯥꯛꯑꯕ ꯋꯥꯐꯝ ꯑꯁꯦ ꯅꯤꯡꯁꯤꯡꯂꯛꯂꯤ ꯑꯁꯤꯗꯒꯤ ꯃꯥꯏꯊꯣꯡ ꯑꯗꯨ ꯅꯣꯛꯂꯛꯏ ꯂꯩꯔꯦ ꯑꯁꯤ ꯍꯥꯏꯔꯒ ꯃꯥꯒꯤ ꯅꯥꯀꯟꯗ ꯂꯩꯔꯤꯕ ꯂꯥꯏ ꯐꯗꯤꯕꯤ ꯑꯗꯣ ꯄꯥꯏꯈꯠꯂꯒ ꯂꯥꯏꯁꯣꯟ ꯈꯔ ꯁꯣꯟꯈ꯭ꯔꯦ ꯃꯊꯪꯒꯤ ꯑꯌꯨꯛ ꯑꯗꯨꯗꯅꯤ ꯆꯥꯎꯇꯣꯟ ꯑꯗꯣ ꯍꯧꯒꯠꯂꯛꯇꯨꯅ ꯃꯄꯥꯟꯗ ꯊꯣꯛꯂꯛꯏ ꯃꯁꯥꯗꯣ ꯅꯨꯡꯉꯥꯏꯇꯕ ꯍꯦꯟꯖꯤꯜꯂꯛꯏ ꯇꯦꯡꯂꯤ ꯌꯥꯡꯂꯤꯔꯒ ꯃꯆꯤꯟꯗ ꯁꯣꯜꯂꯤ ꯀꯩꯗꯧꯔꯕꯅꯣ ꯈꯪꯗꯦꯅꯦ ꯏꯁꯥꯁꯤꯁꯨ ꯑꯃꯨꯛ ꯁꯣꯔ ꯑꯁꯥꯡꯕ ꯑꯃ ꯍꯣꯟꯗꯣꯛꯏ ꯇꯟꯖꯥ ꯑꯗꯨꯗ ꯃꯆꯥꯅꯨꯄꯤ ꯂꯩꯅꯥꯅ ꯍꯪꯂꯛꯏ ꯏꯃꯥ ꯏꯁꯥ ꯀꯩꯗꯧꯔꯦ ꯍꯥꯏꯕꯅꯣ ꯀꯩꯁꯨ ꯇꯧꯗꯦ ꯀꯩꯅꯣ ꯏꯁꯥꯁꯦ ꯏꯔꯨꯝ ꯂꯨꯝꯕꯒꯤ ꯃꯑꯣꯡꯗ ꯑꯃ ꯇꯧꯕ ꯏꯁꯥ ꯅꯨꯡꯉꯥꯏꯇ꯭ꯔꯗꯤ ꯉꯁꯤꯗꯤ ꯄꯣꯊꯥꯔꯣ ꯀꯩꯊꯦꯜꯗ ꯆꯠꯂꯨꯔꯅꯨꯋꯣ ꯀꯩꯁꯨ ꯇꯧꯔꯣꯏꯗ ꯉꯔꯥꯡꯅꯦ ꯌꯥꯍꯤꯞ ꯈꯔ ꯊꯤꯕꯒꯤ ꯑꯣꯏꯔꯝꯒꯅꯤ ꯊꯕꯛ ꯏꯪꯈꯥꯡꯗꯣ ꯂꯣꯏꯁꯜꯂꯣ ꯑꯩ ꯀꯩꯊꯦꯜꯗ ꯆꯠꯅꯕ ꯇꯧꯒꯦ ꯑꯁꯤ ꯍꯥꯏꯔꯝꯂꯒ ꯃꯁꯥ ꯑꯗꯣ ꯈꯔ ꯇꯦꯡꯂꯤ ꯌꯥꯡꯂꯤꯔꯒ ꯏꯃꯨꯡꯗ ꯑꯃꯨꯛ ꯆꯪꯈ꯭ꯔꯦ ꯆꯥꯎꯇꯣꯟ ꯀꯩꯊꯦꯜ ꯆꯠꯄꯒꯤꯗꯃꯛꯇ ꯑꯃꯨꯛ ꯂꯣꯏꯁꯤꯜꯂꯒ ꯊꯣꯛꯂꯛꯏ ꯊꯣꯡꯒꯥꯟ ꯌꯧꯔꯛꯄꯗ ꯁꯅꯥꯍꯟꯕꯤꯒ ꯃꯥꯌꯣꯛꯅꯔꯦ ꯆꯥꯎꯇꯣꯟ ꯀꯩꯊꯦꯜꯗ ꯑꯃꯨꯛ ꯆꯠꯀꯗꯧꯔꯕ꯭ꯔꯣ ꯑꯧ ꯏꯅꯦ ꯀꯩꯊꯦꯜꯗ ꯑꯃꯨꯛ ꯆꯠꯂꯒꯦ ꯍꯩꯃꯥ ꯅꯪꯕꯨ ꯉꯔꯥꯡ ꯅꯁꯥ ꯅꯨꯡꯉꯥꯏꯇꯦꯅ ꯍꯥꯏꯕꯗꯨꯗꯤ ꯀꯩꯁꯨ ꯇꯧꯗ꯭ꯔꯕꯣ ꯀꯩꯁꯨ ꯇꯧꯗ꯭ꯔꯦ ꯏꯅꯦ ꯌꯥꯍꯤꯞ ꯊꯤꯕꯒꯤꯔ ꯀꯩꯅꯣ ꯏꯁꯥꯁꯦ ꯏꯔꯨꯝ ꯂꯨꯝꯕꯒꯤ ꯃꯑꯣꯡꯗꯤ ꯇꯧꯏ ꯍꯣꯏ ꯑꯗꯨꯗꯤꯅꯦ ꯏꯅꯦꯁꯨ ꯌꯨꯝꯗ ꯑꯃꯨꯛ ꯍꯜꯂꯒꯦꯀꯣ ꯍꯣꯏ ꯏꯅꯦ ꯆꯥꯎꯇꯣꯟꯗꯤ ꯀꯔꯤꯁꯨ ꯈꯪꯗꯕꯅꯤꯅ ꯑꯁꯨꯝ ꯂꯥꯛꯏ ꯁꯅꯥꯍꯟꯕꯤ ꯃꯥꯒꯤ ꯊꯣꯡꯒꯥꯟ ꯌꯧꯔꯛꯄꯗ ꯂꯥꯞꯅ ꯆꯠꯈꯤꯕ ꯆꯥꯎꯇꯣꯟꯗ ꯌꯦꯡꯉꯤ ꯑꯗꯨꯒ ꯃꯆꯤꯜ ꯑꯗꯨꯗ ꯅꯣꯛꯂꯛꯏ ꯃꯥꯁꯨ ꯃꯌꯨꯝꯗ ꯑꯃꯨꯛ ꯆꯪꯈ꯭ꯔꯦ ꯁꯣꯝꯗꯅ ꯅꯨꯡꯊꯤꯜꯒꯤ ꯃꯇꯝ ꯌꯧꯁꯤꯜꯂꯛꯄ ꯑꯗꯨꯗ ꯆꯥꯎꯇꯣꯟ ꯑꯗꯣ ꯃꯁꯥꯗꯣ ꯑꯃꯨꯛꯀ ꯍꯦꯟꯅ ꯅꯨꯡꯉꯥꯏꯇꯕ ꯍꯦꯟꯖꯤꯜꯂꯛꯏ ꯉꯁꯥꯏ ꯃꯈꯩꯗꯤ ꯃꯁꯥ ꯇꯃꯛ ꯂꯨꯝꯂꯝꯕꯅꯤ ꯑꯗꯨꯕꯨ ꯃꯔꯛ ꯃꯔꯛꯇ ꯃꯀꯣꯡ ꯉꯥꯎꯁꯤꯜꯂꯛꯂꯤ ꯆꯥꯎꯇꯣꯟ ꯅꯪꯕꯨ ꯀꯩꯗꯧꯔꯒꯦ ꯅꯥꯀꯟꯗꯒꯤ ꯅꯨꯄꯤ ꯑꯃꯅ ꯍꯪꯂꯛꯄꯅꯤ ꯆꯥꯎꯇꯣꯟꯁꯨ ꯅꯨꯄꯤ ꯑꯁꯤꯗ ꯍꯥꯏꯐꯦꯠ ꯌꯦꯡꯂꯒ ꯈꯨꯝꯃꯤ ꯀꯣꯛꯁꯦ
ꯑꯃꯨꯛ ꯌꯥꯝꯅ ꯀꯟꯅ ꯉꯥꯎꯏ ꯏꯆꯦ. ꯍꯩꯃꯥ, ꯅꯁꯥꯗꯣ ꯉꯝꯗ꯭ꯔꯗꯤ ꯅꯪꯕꯨ ꯌꯨꯝꯗ ꯄꯣꯊꯥꯔꯒ ꯂꯩꯕ ꯌꯥꯗ꯭ꯔꯣ? ꯍꯧꯒꯠꯂꯣ. ꯉꯁꯤꯗꯤꯅꯦ ꯌꯨꯝꯗ ꯄꯣꯊꯥꯔꯨꯔꯣ. ꯉꯔꯥꯡꯗꯒꯤꯅꯦ ꯅꯪꯅ ꯅꯁꯥ ꯅꯨꯡꯉꯥꯏꯇꯦ ꯍꯥꯏꯔꯤꯁꯦ. ꯏꯕꯦꯝꯃ, ꯁꯦꯟꯁꯤꯗꯤꯅꯦ ꯁꯤꯗ꯭ꯔꯤ ꯐꯥꯎꯕ ꯇꯥꯟꯕ ꯌꯥꯏꯗꯣ. ꯗꯤꯍꯦꯅꯅꯦ ꯃꯔꯨꯅꯤꯀꯣ. ꯗꯤꯍꯦ ꯃꯥꯅꯕꯨ ꯐꯠꯇ꯭ꯔꯕ ꯊꯕꯛ ꯑꯃꯠꯇ ꯇꯧꯕ ꯉꯝꯂꯣꯏꯗꯧꯔꯤꯕꯅꯤ. ꯅꯨꯄꯤ ꯑꯗꯨꯒ ꯇꯧꯗꯨꯅ ꯆꯥꯎꯇꯣꯟ ꯃꯥꯒꯤ ꯄꯣꯠꯆꯩꯁꯤꯡ ꯑꯗꯨ ꯂꯣꯏꯁꯤꯜꯂꯤ. ꯅꯪꯕꯨ ꯇꯥꯅ ꯆꯠꯄ ꯉꯝꯒꯗꯧꯔꯤꯕ꯭ꯔꯣ? ꯉꯝꯅꯤꯗ ꯏꯆꯦ. ꯏꯆꯦ, ꯑꯩ ꯄꯣꯠꯁꯤꯡꯁꯦ ꯑꯉꯥꯡ ꯊꯥꯔꯒ ꯂꯧꯔꯁꯨ ꯂꯧꯍꯜꯂꯒꯦ. ꯏꯆꯦ ꯍꯣꯏꯅꯦ ꯉꯥꯏꯍꯥꯛ ꯁꯪꯕꯤꯔꯝꯃꯣ. ꯍꯣꯏꯅꯦ, ꯄꯣꯠꯁꯤꯕꯨꯗꯤꯅꯦ ꯁꯪꯂꯝꯂꯒꯦ. ꯑꯗꯣ ꯅꯪꯕꯨ ꯌꯧꯅꯕ ꯆꯠꯄ ꯉꯝꯗꯧꯔꯤꯕꯔꯥ ꯍꯥꯏꯕꯅꯤꯅꯦ. ꯉꯝꯅꯤꯗ ꯏꯆꯦ, ꯑꯗꯨꯒꯤꯗꯤ ꯀꯩꯁꯨ ꯇꯧꯔꯣꯏ. ꯑꯗꯨꯗꯤ ꯏꯆꯦ, ꯑꯩ ꯑꯃꯨꯛ ꯆꯠꯂꯒꯦꯀꯣ. ꯍꯣꯏ, ꯆꯠꯂꯣ. ꯆꯥꯎꯇꯣꯟ ꯃꯌꯨꯝꯗ ꯂꯥꯛꯂꯤ. ꯃꯌꯨꯝ ꯌꯧꯕ ꯑꯗꯨ ꯐꯥꯎꯕꯗ ꯃꯀꯣꯛ ꯑꯗꯣ ꯉꯥꯎꯕꯅ ꯆꯥꯎꯇꯣꯟ ꯀꯔꯤꯒꯨꯝꯕ ꯀꯥꯟꯗ ꯉꯥꯏꯍꯥꯛ ꯂꯦꯞꯂꯒ ꯅꯠꯇ꯭ꯔꯒ ꯐꯝꯂꯒ ꯂꯩꯕꯁꯨ ꯌꯥꯎꯏ. ꯑꯁꯨꯝꯅ ꯎꯆꯤꯟꯅ ꯃꯌꯨꯝꯗ ꯌꯧꯔꯛꯂꯤ. ꯃꯃꯥꯅ ꯂꯥꯛꯄ ꯑꯗꯨ ꯎꯕꯗ ꯐꯤ ꯁꯥꯔꯝꯕꯤ ꯂꯥꯏꯖꯅ ꯍꯥꯏꯔꯛꯏ. ꯏꯃꯥ, ꯀꯩꯗꯧꯔꯒꯦ? ꯆꯥꯎꯇꯣꯟ ꯃꯥꯡꯒꯣꯜ ꯑꯗꯨꯗ ꯀꯥꯈꯠꯂꯤ. ꯃꯀꯣꯛꯇꯣ ꯈꯖꯤꯛ ꯉꯥꯎꯕꯅ ꯃꯈꯨꯠꯇꯨꯅ ꯍꯥꯏꯐꯦꯠ ꯄꯥꯏꯔꯒ ꯂꯩ. ꯉꯥꯏꯍꯥꯛ ꯑꯗꯨꯝꯅ ꯂꯩꯔꯒ ꯆꯥꯎꯇꯣꯟ ꯏꯃꯨꯡꯗ ꯇꯞꯅ ꯆꯪꯕ ꯍꯧꯏ. ꯃꯆꯥꯅꯨꯄꯤꯗ ꯋꯥꯁꯨ ꯍꯥꯏꯔꯤ. ꯀꯣꯛꯁꯦ ꯉꯥꯎꯕꯗꯒꯤꯅꯦ ꯌꯨꯝꯗ ꯑꯣꯏꯅ ꯄꯣꯊꯥꯔꯨꯔꯒꯦꯅ ꯇꯧꯕꯅꯤ. ꯏꯃꯥꯅꯦ ꯉꯥꯏꯍꯥꯛꯇ ꯄꯣꯊꯥꯔꯨꯈꯤꯒꯦ. ꯀꯩꯊꯦꯜꯗꯅꯦ ꯄꯣꯠ ꯆꯩ ꯃꯌꯥꯝ ꯑꯃ ꯂꯩꯍꯧꯔꯤꯕꯅꯤ. ꯅꯆꯦꯒ ꯇꯧꯔꯒꯅꯦ ꯑꯃꯨꯛꯇꯅꯦ ꯂꯧꯔꯨꯆꯣ ꯆꯠꯂꯣ. ꯑꯁꯤ ꯍꯥꯏꯔꯒ ꯏꯃꯨꯡꯗ ꯆꯪꯈ꯭ꯔꯦ. ꯂꯥꯏꯖ ꯀꯣꯟꯗꯒꯤ ꯀꯨꯝꯊꯔꯛꯇꯨꯅ ꯃꯃꯥꯒꯤ ꯃꯅꯥꯛꯇ ꯆꯪꯂꯛꯏ. ꯆꯥꯎꯇꯣꯟꯗꯣ ꯐꯃꯨꯡꯗ ꯍꯤꯞꯇꯨꯅ ꯂꯩꯔꯝꯃꯤ. ꯀꯌꯥꯝ ꯉꯥꯎꯔꯤꯕ ꯀꯣꯛꯅꯣ ꯏꯃꯥ? ꯀꯩꯁꯨ ꯇꯧꯗꯦꯗ ꯏꯃꯥꯅꯦ, ꯉꯥꯏꯍꯥꯛ ꯇꯨꯃꯤꯟꯅ ꯄꯣꯊꯥꯒꯦ, ꯃꯔꯥꯏꯅ ꯐꯖꯔꯛꯆꯅꯤ. ꯂꯥꯏꯖꯁꯨ ꯋꯥ ꯑꯃꯠꯇ ꯍꯥꯏꯔꯝꯗ꯭ꯔꯦ. ꯃꯅꯥꯎꯅꯨꯄꯤꯒꯤ ꯃꯅꯥꯛꯇ ꯂꯥꯛꯑꯒ ꯍꯥꯏꯔꯛꯏ. ꯂꯩꯅꯥ, ꯀꯩꯊꯦꯜꯗ ꯏꯃꯥꯒꯤ ꯄꯣꯠ ꯃꯌꯥꯝ ꯑꯃ ꯂꯩꯍꯧꯏ ꯍꯥꯏꯌꯦ, ꯂꯧꯔꯨꯁꯤ ꯂꯥꯛꯑꯣ. ꯏꯃꯥꯗꯤ ꯀꯗꯥꯏꯗ ꯂꯩꯈ꯭ꯔꯕ? ꯏꯃꯥꯗꯣ ꯃꯀꯣꯛ ꯉꯥꯎꯏ ꯍꯥꯏꯗꯅ ꯃꯁꯥ ꯉꯥꯛꯇ ꯆꯪꯂꯛꯑꯒꯅꯦ ꯐꯃꯨꯡꯗ ꯍꯤꯞꯂꯒ ꯂꯩꯍꯧꯏ. ꯏꯕꯥꯅꯤ ꯑꯝꯇ ꯂꯧꯔꯨꯁꯤ ꯂꯥꯛꯑꯣ. ꯍꯣꯏ ꯏꯆꯦ, ꯆꯠꯁꯤ. ꯑꯁꯤ ꯍꯥꯏꯔꯒ ꯃꯈꯣꯏ ꯑꯅꯤ ꯑꯗꯨ ꯊꯣꯛꯂꯛꯂꯤ. ꯁꯪꯒꯣꯏꯗ ꯂꯩꯔꯤꯕ ꯃꯅꯥꯎꯅꯨꯄꯥ ꯑꯗꯨꯗ ꯑꯣꯟꯁꯤꯜꯂꯒ ꯍꯥꯏꯔꯝꯃꯤ. ꯏꯕꯨꯡꯉꯣ, ꯏꯃꯥꯗꯣ ꯐꯃꯨꯡꯗ ꯍꯤꯞꯍꯧꯕꯅꯤ. ꯃꯀꯣꯛ ꯉꯥꯎꯋꯦꯅꯁꯨ ꯍꯥꯏꯍꯧꯕꯅꯤ. ꯅꯪ ꯏꯃꯥꯒꯤ ꯃꯅꯥꯛꯇ ꯆꯪꯂꯒ ꯂꯩꯔꯝꯃꯨꯀꯣ. ꯍꯣꯏ ꯏꯆꯦ. ꯃꯈꯣꯏ ꯑꯅꯤꯁꯨ ꯂꯥꯛꯂꯤ. ꯅꯨꯃꯤꯠ ꯑꯗꯨꯒꯤ ꯅꯨꯃꯤꯗꯥꯡ ꯋꯥꯏꯔꯝꯅꯤ. ꯆꯥꯎꯇꯣꯟꯗꯣ ꯍꯧꯕꯨꯗꯤ ꯍꯧꯒꯠꯂꯦ ꯍꯥꯏꯕꯕꯨ ꯃꯁꯥ ꯑꯗꯣ ꯏꯉꯥꯎ ꯉꯥꯎꯔꯤ. ꯑꯗꯨꯕꯨ ꯂꯥꯏꯊꯣꯛꯅ ꯋꯥꯈꯜꯗ ꯈꯜꯂꯤ. ꯇꯨꯝꯕ ꯈꯔ ꯍꯦꯟꯖꯤꯟꯈ꯭ꯔꯕ ꯃꯥꯜꯂꯦ. ꯏꯉꯥꯎ ꯉꯥꯎꯔꯤꯗ ꯏꯁꯥꯁꯦ. ꯉꯥꯏꯍꯥꯛ ꯂꯩꯔꯒ ꯐꯖꯔꯛꯀꯅꯤ ꯈꯟꯗꯨꯅ ꯑꯗꯨꯃꯛ ꯂꯩꯊꯣꯛꯂꯤ. ꯑꯗꯨꯕꯨ ꯃꯁꯤꯒꯤ ꯃꯈꯥ ꯇꯥꯕ ꯆꯥꯎꯇꯣꯟꯒꯤ ꯐꯤꯕꯝꯗꯤ ꯑꯁꯨꯝ ꯁꯥꯊꯤꯔꯛꯂꯤ. ꯀꯩꯁꯨ ꯂꯩꯇꯕ ꯄꯣꯠꯇ ꯏꯁꯥꯎꯗ ꯁꯥꯎꯕ, ꯏꯁꯧ ꯌꯥꯝꯅ ꯂꯥꯡꯕ, ꯃꯆꯥ ꯃꯁꯨꯗ ꯉꯥꯡꯕ ꯃꯇꯝꯗ ꯅꯤꯡꯊꯤ ꯅꯨꯡꯉꯥꯏꯅ ꯉꯥꯡꯖꯩꯗꯕ ꯌꯥꯝꯅ ꯇꯧꯔꯛꯂꯤ. ꯑꯃꯨꯛꯁꯨ ꯃꯁꯥ ꯑꯁꯦ ꯒ꯭ꯌꯥꯟ ꯇꯥꯗꯕ, ꯒ꯭ꯌꯥꯟ ꯃꯥꯡꯕ ꯑꯁꯤꯒꯨꯝꯕꯅꯆꯤꯡꯕ ꯌꯥꯝꯅ ꯇꯧꯔꯤ. ꯉꯁꯤꯁꯨ ꯆꯥꯎꯇꯣꯟ ꯂꯩꯅꯥꯗ ꯑꯣꯟꯁꯤꯜꯂꯒ ꯉꯥꯡꯂꯤ. ꯅꯪꯕꯨ ꯈꯔ ꯉꯟꯅ ꯍꯧꯒꯠꯂꯒ ꯊꯕꯛ ꯏꯪꯈꯥꯡꯁꯦ ꯊꯨꯅ ꯂꯣꯏꯁꯤꯟꯕ ꯌꯥꯗ꯭ꯔꯣ? ꯑꯍꯤꯡ ꯆꯨꯞꯄ ꯑꯃ ꯀꯩꯗꯧꯔꯒ ꯂꯩꯒꯦ ꯍꯥꯏꯕꯅꯤꯗ. ꯏꯃꯥ, ꯑꯩꯅ ꯍꯧꯒꯠꯂꯤꯁꯤꯕꯨ ꯀꯌꯥꯝ ꯊꯦꯡꯂꯒꯦ? ꯀꯩꯅꯣ ꯀꯌꯥꯝ ꯊꯦꯡꯕꯕꯣ? ꯑꯩꯉꯣꯟꯗ ꯑꯃꯨꯛ ꯑꯣꯟꯁꯤꯜꯂꯒ ꯅꯪꯅ ꯍꯪꯂꯛꯏꯕꯅꯤꯅꯦ ꯂꯩꯅꯥꯗꯨ ꯈꯨꯝꯕ ꯇꯜꯂꯗꯨꯅ ꯇꯨꯃꯤꯟꯅ ꯂꯩ. ꯑꯗꯨꯕꯨ ꯆꯥꯎꯇꯣꯟꯗꯤ ꯉꯥꯡꯕ ꯂꯦꯞꯇꯦ. ꯃꯈꯥ ꯑꯁꯨꯝ ꯁꯝꯊꯔꯒ ꯉꯥꯡꯂꯒ ꯂꯩꯔꯤ. ꯏꯆꯥꯅꯦꯅ ꯇꯧꯔꯤꯁꯤꯅꯅꯦ ꯏꯃꯥ ꯏꯄꯥ ꯉꯥꯛꯇ ꯄꯣꯛꯁꯤꯜꯂꯦ. ꯆꯥꯎꯔꯛ ꯁꯥꯡꯂꯛꯂꯦ ꯍꯥꯏꯗꯅ ꯃꯃꯥ ꯑꯩꯅ ꯍꯥꯏꯕ ꯉꯥꯡꯕ ꯑꯁꯦ ꯑꯃꯠꯇ ꯇꯥꯗ꯭ꯔꯦ. ꯑꯩꯒꯤ ꯆꯤꯟꯊꯛꯇ ꯑꯣꯏꯅꯅꯦ ꯈꯨꯝꯂꯛꯑꯦ. ꯀꯔꯤꯅꯣ ꯆꯥꯎꯇꯣꯟ ꯑꯩꯒꯤ ꯂꯥꯏꯕꯛꯁꯤꯕꯣ? ꯃꯣꯏ ꯃꯄꯥꯗꯨꯁꯨꯅꯦ ꯃꯆꯥ ꯂꯥꯛꯅ ꯐꯥꯅ ꯉꯝꯗꯕ ꯃꯌꯥꯝ ꯑꯁꯦ ꯍꯨꯟꯗꯣꯛꯂꯝꯂꯒ ꯉꯟꯇꯥꯅ ꯍꯦꯛ ꯁꯤꯗꯣꯛꯈꯤ. ꯃꯆꯥꯁꯤꯡꯁꯦ ꯀꯃꯥꯏꯅ ꯀꯝꯗꯧꯅ ꯌꯣꯛꯇꯣꯏꯅꯣ ꯍꯥꯏꯕꯒꯤꯅꯦ ꯋꯥꯈꯜꯒ ꯑꯃꯠꯇꯅꯦ ꯂꯩꯕ ꯅꯠꯇꯦ. ꯉꯔꯥꯡ ꯅꯨꯃꯤꯗꯥꯡꯗꯒꯤ ꯌꯦꯟꯁꯥꯡꯗꯨꯁꯨꯅꯦ ꯑꯣꯟꯊꯣꯛꯅ ꯍꯥꯎꯈꯤꯗ꯭ꯔꯦ. ꯆꯥꯛꯁꯨꯅꯦ ꯑꯩꯗꯤ ꯑꯄꯦꯠꯄ ꯆꯥꯒꯜꯂꯤ ꯈꯪꯂꯤꯕꯅꯤ. ꯑꯗꯨꯕꯨ ꯆꯥꯛꯇꯣ ꯏꯀꯜ ꯀꯜꯂꯗꯅ ꯁꯥꯏꯕꯗꯅꯦ ꯌꯥꯒꯁꯦ ꯂꯣꯏꯅ ꯅꯥꯔꯕꯅꯤ. ꯂꯩꯅꯥꯗꯣ ꯃꯃꯥꯗ ꯌꯦꯡꯉꯤ. ꯃꯃꯥꯅ ꯍꯥꯏꯔꯤꯕ ꯋꯥ ꯃꯌꯥꯝ ꯑꯗꯣ ꯃꯔꯤ ꯃꯈꯣꯡ ꯑꯃꯠꯇ ꯁꯝꯅꯗ꯭ꯔꯦ. ꯆꯥꯎꯇꯣꯟ ꯉꯥꯡꯕ ꯂꯦꯞꯇꯦ. ꯆꯥꯎꯇꯣꯟꯅ ꯉꯥꯡꯂꯤꯕ ꯑꯗꯨꯒꯤ ꯃꯔꯛ ꯊꯠꯂꯒ ꯂꯩꯅꯥꯅ ꯍꯪꯂꯛꯏ. ꯏꯃꯥ, ꯀꯩꯅꯣ ꯏꯃꯥꯅ ꯉꯥꯡꯂꯤꯗꯨꯕꯣ? ꯆꯥꯎꯇꯣꯟꯗꯣ ꯒ꯭ꯌꯥꯟ ꯂꯥꯛꯂꯦ. ꯃꯆꯥꯅꯨꯄꯤꯗ ꯌꯦꯡꯂꯛꯏ. ꯀꯔꯤ ꯍꯥꯏꯕꯅꯣ? ꯀꯩꯅꯣ ꯉꯁꯥꯏꯗꯒꯤ ꯉꯥꯡꯂꯤꯕ ꯃꯌꯥꯝꯗꯨꯕꯣ ꯃꯔꯤ ꯃꯈꯣꯡ ꯑꯃꯠꯇ ꯁꯝꯅꯗ꯭ꯔꯦ ꯍꯥꯏꯕ? ꯆꯥꯎꯇꯣꯟꯗꯣ ꯐꯝꯂꯝꯕꯗꯒꯤ ꯐꯨꯛ ꯍꯧꯒꯠꯂꯛꯏ. ꯉꯥꯡꯅꯤꯡꯂꯒ ꯉꯥꯡꯅꯤ, ꯉꯥꯡꯅꯤꯡꯗ꯭ꯔꯒ ꯇꯣꯛꯀꯅꯤ. ꯃꯔꯤ ꯃꯈꯣꯡ ꯁꯝꯅꯒꯦꯔꯥ ꯁꯝꯅꯔꯣꯏꯔꯥ ꯉꯥꯡꯂꯦ ꯍꯥꯏꯔꯗꯤꯅꯦ ꯉꯥꯡꯂꯦ. ꯅꯄꯥ ꯀꯅꯥꯅ ꯃꯣꯗꯣ ꯂꯩꯆꯤꯟꯗꯧꯔꯤꯒꯦ? ꯑꯁꯤ ꯍꯥꯏꯔꯒ ꯐꯦꯠ ꯂꯥꯎꯗꯨꯅ ꯏꯃꯨꯡꯗ ꯆꯪꯈ꯭ꯔꯦ.
Laina mamagi matau aduda ingak-ngakna yengduna leiri. Kainone ekhoi masibu kuiraga ngawrba kainom tawrine. Asi hairaga masu thabai ingkhang loisinba yaba loisinkhre. Kaithendani maunaha ama changsilaga ise fadigom sibu mapul anida laujage. Sauton tadi magi thokpa ama manglaga leiri. Matau aduda nupi aduna amuka hangsilai. Ise ho ise. Sauton do ikhang khangna gyan lagli. Ha ibema kai loge haibano. Adubro fadigom mapul ani khakda pibiro. Ha oh ho ho ho. Asi hairaga gyan men tadana khamen kara yomsilakli. Magi matau aduda maunaha aduna amuke hen hairi. Ise khamen haiba natiye fadigom haibane fadigom sise. Asi hairaga fadigom ani khak makunna paikhatli. Ha fadigom haibro. Ihe aidi ingaw ngawri ne tawrise. Nupi adusu bifam thokpa paisa ado piramlaga chatkre. Sautongi mawong aduda kaithenda phamliba mayam aduna ngawrabara asibu hainaribani. Adubu sautongi phibamdi nongma gi soksilakli. Maza masu leiri haiba asum kausilakli. Nongma ayuk amaso sauton kaithenda chattaba aduda lainana hanglubani. Ima kaidoba yawge ngasidi kaithenda chatrisibo. Kaithen chalaga kaidawi haibano. Ha kaithen no ngale kaithel numit tare kaithel. Noina kaithelda sok yamna sopise karigino. Kaino imana haridubo. Imana nungtigi kaithen chatpado ngasidi chatlaroidra haidana chumna hangbani aidi. Chatkadabo oiradi ngasaina loisiloiro. Chaloidabo oibagini ngasai makai phamise. Nangbo egi mawongse udra haibanida. Namit adusune naha oina soklabrane nangbo. Oh nungaiteda naha oina namit sokle. Kaisu khalunuda nongmadine soidana nakhoi loina sigadawrabani. Laina mamagi wado asum tari. Ngangline na tawrise amagi mathangda ama pangangda ngangsali pangpunda punsilaga nganglibani. Ima kaigino ngasi kaithenda chaloidoise imabu isa nungaitabro. Kaino chaningaktrabagine chatise. Asuk kuina kaithenda challe. Adusu nungtigi nongmata yumse ina khulakbro. Adunane kaithen chalagane kaisu kanararoi haidana chatloi haidana chatrini. Ngaiko nangna ibu kaithenda suk yamna chalhaningisina kaigino ha. Aise wahanba yamna pambro nangbo. Amu masama tomda mathaba aduda phuraga haire. Imai pema ek poksaba mama aibu kaithenda chalaga asuk yamna wahaningba macha sibu aphaba machara sibo kamai tawni aidi. Sautondo amu kappa haurakle. Kaino noina ngasai makai tawriba sibo. Noibu pokjabagi mahairo ngasi aingonda asumna noina tawriba sibo. Oh moi babu nacha singi matause aibu kari oira sige. Nangna hundoklamba nacha singse ngasidi chauri sangli. Mama aigi awabasu amatta khangje. Oh moi babu. Lainado mamagi matawado karino khangje. Ima nang kaidawrage. Handang marakse laiga unarabu nangbo. Kaino lai unaba haibaduna mo. Ha tulasibong asisune lai thangmai thandriba maline. Aibu noida lai thangmai thaluana haidana nungtigi haiba natro. Noina aigi wase asuk yamna tardriba sibu karigino ne ha karigino. Tanja aduda laijado lai thangmai thanbagi thoklei. Lainadi imungda changkhre. Mamagi mo mato asida maha mathamoi ado nungaiche. Laija lai thangmai thanba loiraduna mangonda lairiba mamado onsilaga hanglei. Ima kaigino hauji amo kablibaduna. Ha aibo nangi nanaw nupi asina aibu kaithendane chatlaga yamna thabak suhaningi. Amtane nganglu chalo nangi nanaw nupi ase. Laijado sora sangba ma hondoklaga imungda changkhre. Sauton kaithenga chatni khangkhidre. Imung manungi awat apa amata yengje. Kappa lauba magi thokpa pangangda ngangba. Amukso mana haiba wat tabide haina amukappa. Tasengna makhoi machin manaw ani adudi mama senabada awaba ama oire. Imung adubu hotnagadra mamagi mawong asibu senagadra tasengna ware. Laijadi kariso haidana pumna makhangli. Adubu laina adudi ngamdre. Mamagi mawong aduda sauningladuna ayuk aduda mamaga khatnari. Imabu kaidawre haibano. Imungisu kari amata khandre.
Nomata kari watli kari chari haidana yengsinbasu yengsinre. Imana kaithen chatpasu chatre. Nate kaino haibanida. Is nang mangairi he. Imungi awaba khanglise. Isa chaurabanina mama aingodagane khudombinaga thillaga takpa hawrabaneba. Adugi nati ima aina haise khitang wakhan khanbiyu haibane. Nangna haisidi aibu wakhan khanthade sinine. Ai wakhan khande sineba. Tanja anuda laijana oina manawnupi da nganglei. Laina to yare kaidorage nangbo. Nangi loisengadaba thabodo adum loisilo. Chautona. Aise noi mayamga manaragane aibune tongana tahalinine ha. Noi ko noi aina ne kaidorage yengo. Asi hairaga susu kaplaga imungda sangkhri. Makhoiso magi mathau tawraga laikhri. Sautondi wakhan ngawri. Aduna imungdagi mapanda amu tholaklaga thongalomda susut kaplaga thokri. Sauton chatkiba ado makhoi kana amatana uhaudre. Ngaihaki matung makhoina sauton bu thirakpa matamdadi sauton thiba phangdri. Thabak chatlamni haina khanduna leinare. Ise chak loire. Imado hanjilakdribro. Lainana hanglakpani. Kaino haisibo. Ima hanjilakdribro hojik phoba. Kaino aina chakhumda leiraga. As Aidiba kanagida mok lekhrabajano khangdeba. Nangne chakto thiramo ai asai phobodane yenglukige. Asi hairamlaga laija tholakle. Aduga yum amada changi. Imabo akhoi maga lakpo ubro. Udine ibema somdadi laktine. Amada amuk changi. Inama akhoi mado somdaga lakpo ubro. Laija somdadi laktine. Kadaida chatkani hairomge. Khangdi kaisu hairamdabida yumdagi thokrine. Laija laikai aduda mamabu thiri. Adubu khangba kaubadi leitre. Maraktuda haire. Ngasai ayu. Aina thengnarambadadi asom nakangi khul asomdane chatkiba ui. Aina kaidaurage na hanglaso magi thokpa amane susut tawraga kaplaga chatkibani. Laija do makok pairi. Mayumda mu hanjilagle. Laina imadu leitine. Imabongnane kaplaga asomgi khulomda chatkhiyena hai. Kaino haisibo karamba khundano. Asomdane sakane lairi ibani amtane chalusilo. Asi hairaga makhoi ani do lagle. Adubu kana amatana khangi haidre. Chatkhi hairiba khul adusu yore thiba phangre. Asumdagi namita silagle. Majin manaw ani adudi pakhalle. Masagi maramdamda amu laktuna mamabu thiba khangre haiduna leire. Laikai mi kaya ama tholakduna chautonbu thinare. Khun pumba thire phangdre. Jinglomda chatpara yengsi haidana kakhalakpada ukhong amagi makhada chautondo gyan tadana wanthaduna leirami. Mayam changduna chautonbu jing adugi manakda leiriba yum amada pusili. Mayamdo irang langnei. Ai amaibado amukta kaurauni noibo. Laija amadi lainadi mamagi mawong aduda kaple. Parisu kapli. Ngaihaki matung amaiba lakle. Amaiba adune yengbadagi chauton gyandi lakle. Chautona gyal laklaba tungda amaiba aduna hanglei. Kari magi mamingdubo chautol haiba. Chautol nangbu kamaina tawrinone. Nangine yungasu mafam asiga yamna lapnari. Khura aise isa singna aigi wa tabidabadagi thawai nungaitaduna tholakpani. Asum lakpada aisu chana ne gyal adum takidre. Aina gyan tarakpada mayamna tawramnibasini. Ngasidi nakhoyumda chalo. Aduga hayengse nang nacha singa puraga aigi yumda lauko. Aigi yumdine yamna lapti. Masigi yum asidegine thongan khara chatlaga leibani. Khura tombagine yum hayu. Aduma khangani. Ise imung sidine kang khong chayedana. Adunani. Adum tawrabadine yum panba ngamnaroido. Nangdi ngawgadaba. Khajik tegi ngairaga leiramedana. Amaibaduso haiba yaba wa khara hairi. Laikai miso khara makhaidi khangle. Adubu marak aduda sanahanbidi yaude. Makhoi mayam amu hanna khul aduda lakle. Mathangi numit aduda machanupi anina chautonbu amaiba adugi mayumda chatnanaba hairi. Chautona yade. Adubu machanupi anina namduna themnaba hotnari. Kaino aibu angawbagi mongda nakhoina pharise ha aise chatningdi haibane. Ima yengi haibanati. Aikhoi yengi haibane. Noigi yengpham thokpodo adum yengluso. Aingonda hobira anu. Laikai ahan kharasu lakle. Aduga chautonda thembadagi amaiba adugi mayumda thinduna lakle. Amaiba aduna phajana yenglaba matungda
Sidi mi amagi potnine angangsa. Amaiba aduna hairakpagi wa matung ina sanahanbi adu pot tharakpani haibase laikai mina khangli. Laikai mayamdi mai hauna sauri. Numit kharanigi matung lai khuiram thokduna tharaiba potsing ado pandanaba mawongda ngakthulami. Laikai gi mi mayamna amaiba aduga tawduna sanahanbi lai khuiramingai matam aduna phanaba semsari. Sanahanbidu ahing aduda magi imungda lai kana khurami. Mapaldagi mi mayam amana langbagi makhon tarai. Imabo, Imabo, Sanahanbi, thongse amukta hangu. Sanahanbi, thong hangu haibani ne. Mataw aduda Sanahanbidi pakhali. Mana tawramliba thabak ado phapal hekta loisinba yaba thabak nate. Tanja aduda mapalomdagi hairibadu tai. Hai, nupa macha, thongse phakayu. Leiriba naha khara aduna thong ado phakaire. Achetpa thong oidaba maramna kuina sangde. Matam adudadi Sanahanbina tawramliba mayam ado laikai mayamna phare. Masidagi Sanahanbibu waraklami. Sanahanbidu kana leijadre haibadagi matung amuk tawraklabadi kaya pharoi haina hairami. Asigi matung Sanahanbi migi mayumda pot haiba ase tawkhidre. Adubu mahakso laikai mayamgi mamangda ikaijabana magi laitingi thauramsing ado pumnamak loisillaga laikai ado thadoklaga masa matomda chatkirami. Asumna hanagi matawgumna chawtol ado gyan lakle. Amadi imung ado nungaina pankirami. Mayambu taramna okjabaga loinana Rosie Khuman na khurumjari. Ngasisu mayamgidamakta wari ama pujarakle. Wari asigi mamingna nusi NAKADA POTHAPHAM. Wari asibu ibirakpi ANJALI. Ahing tanglaw athengbada ahingba malangna masada thengba phawba khangdana malangi ipakta tawri. Ukhongtel aduda ngathaduna ningsinglei. Mamana khungi kaithelndagi kumlakpada leirakpa kabo khuidum chakiba ado manglal aduda adumak tawri. Masana hujik phamduna leirabaso pukning wakhaldi haukraba matamgi manglal aduda luptuna leiri. Yausang matamda mamana phijol anawba leibiduna kumgi kumai harau khudingna lakpada anawba phijol thonbiba. Wakhanda ningsinglakduna haukraba matamgi thodok mayam ado mitmangda mathang mathang chongthoklaktuna leire. Mama atonbigi miwat minai athiba khonda marak aduda hendoktana thongal wangma lanba phangdrabi maraibak thirabi thauna leibi sakta chuda watrabi thoibini maha. Leisabu kak pharaklabanina angawba khuimu kaya pairaktuna thamoi sinararo lehi thaklagi haidaba natte. Adubu thoibigisu leijai thamoi nungda lotuna thamjaba kanagumba ama. Ayingba malang aduna hena kangkhalakpada masada phawrakpa khanging ingba aduna thoibibu gyal lahalli. Mamangagi thawdok kaya ama ningsinglubada matam hawkhibaga khanghongde. Thoibina wakhal lakpa matamdadi nong ngalamgadawri. Nong ngalamdagi ingba ka hen henjilakpa matang aduni. Wakhalna lumtharaba masa adudagi itap tapa khojal amada machinda solai. Hawkraba punsigi thakak adugi manglanda ngihak tawduna leiramla boiraide. Onthoida aise machinda asi haina phamlambadagi tapna hawgalaktuna thonglomda tabli tabli changki. Noma korong numit amada thoibina ising sokpa karakpada lapna nupa ama sagol thoduna lakpa ado mahak nawi. Madu urubadagi chatliba khongthang ado khara tapthaduna chatli. Nupa ado ngaijaba soidana su oigani. Ngaijabagi mahai nupa ado su yoksilakle. Thoibigi thamoi ado phajaba hai leina pik thanbagum tawkre. Thamoida harauba nungaibana pik thalli. Thamoi ado khanghaudana matomta momon tamlai. Mani nupa aduni thoibigi thamoida lotliba kana uhandana thamliba mahak aduni. Korong masing yamsalakle pamu magi jenglok saktam uba phanglaktaba. Thoibi wakhanda kadaidabu leirubano asok kuina uba phangkhidaba se haina khalai. Nupa adusu thoibigi manak yoksilakpada sagol ado tapthai. Sagol aduda togliba nupa aduna tamna tamna khongthang ado lumna thangduna leiribi thoibida hairei. Laije isingdo khajiktabu thakjage. Arapa poire lamdamda khongsalubagi samu hakchang ase sokthare. Kari poire lamdamda khongsan birubano ibong. Panthogi mateng pangba oina langphai chatuna sintha panglubani. Khongsa lebe lambi aduso sangbana hakchang ase sokthabana loire. Kumtha biraklo sagol thakdagi. Mikup khara awaba pothabiyo. Aihakna ngamjaba laije isingse
ꯊꯛꯄꯤꯔꯒ ꯃꯤꯀꯨꯞ ꯈꯔꯗ ꯑꯣꯏꯔꯕꯁꯨ ꯄꯣꯊꯥꯕ ꯉꯝꯕ꯭ꯔꯥ ꯌꯦꯡꯕꯤꯌꯨ꯫ ꯆꯥꯎꯔꯦꯟ ꯁꯒꯣꯜ ꯊꯛꯇꯒꯤ ꯇꯞꯅ ꯀꯨꯝꯊꯔꯛꯏ꯫ ꯊꯣꯏꯕꯤꯁꯨ ꯏꯁꯤꯡ ꯑꯗꯣ ꯇꯞꯅ ꯇꯞꯅ ꯍꯩꯕ ꯍꯧꯔꯛꯏ꯫ ꯊꯣꯏꯕꯤꯅ ꯍꯩꯔꯛꯂꯤꯕ ꯏꯁꯤꯡ ꯑꯗꯣ ꯆꯥꯎꯔꯦꯟꯅ ꯃꯈꯨꯠ ꯌꯥꯗꯨꯅ ꯒꯨꯔꯨ ꯒꯨꯔꯨ ꯊꯛꯆꯟꯈꯤ꯫ ꯃꯇꯝ ꯀꯨꯏꯅ ꯏꯁꯤꯡ ꯑꯗꯣ ꯊꯛꯄ ꯐꯪꯂꯛꯇ꯭ꯔꯦ꯫ ꯑꯗꯨꯛ ꯃꯍꯥꯎ ꯂꯩꯕ ꯏꯁꯤꯡꯁꯨ ꯑꯃꯨꯛ ꯐꯥꯎꯕ ꯊꯛꯈꯤꯗ꯭ꯔꯤ꯫ ꯃꯕꯨꯛ ꯄꯦꯟꯅ ꯊꯛꯂꯦ ꯏꯁꯤꯡ ꯑꯗꯣ꯫ ꯃꯗꯨ ꯂꯣꯏꯔꯒ ꯆꯥꯎꯔꯦꯟꯅ ꯇꯞꯅ ꯍꯥꯏꯔꯛꯏ, ꯏꯆꯟꯒ ꯊꯦꯡꯅꯕꯅ ꯅꯕꯨꯡꯉꯩꯒꯤ ꯑꯋꯥꯕꯕꯨ ꯀꯣꯛꯍꯟꯕꯤꯔꯤ꯫ ꯏꯆꯟꯒꯤ ꯅꯐꯝꯗ ꯀꯔꯤꯒꯨꯝꯕ ꯈꯔꯗꯤ ꯄꯥꯎꯗꯝꯅꯤꯡꯕꯅꯤ꯫ ꯃꯇꯝ ꯀꯨꯏꯅ ꯂꯣꯠꯁꯤꯟꯗꯨꯅ ꯊꯝꯂꯕ ꯋꯥꯐꯝꯅꯤ꯫ ꯏꯆꯟꯅ ꯁꯪꯕ ꯅꯨꯃꯤꯠ ꯑꯃꯗ ꯍꯥꯏꯕꯤꯌꯨ꯫ ꯁꯅꯥꯄꯨꯈ꯭ꯔꯤ ꯃꯄꯥꯟꯗ ꯊꯃꯣꯏꯅꯨꯡꯗ ꯊꯝꯂꯛꯄ ꯌꯥꯋꯥ ꯑꯗꯣ ꯈꯔ ꯍꯥꯏꯖꯕꯒꯤ ꯑꯌꯥꯕ ꯑꯗꯣ ꯄꯤꯕꯤꯌꯨꯅ ꯏꯆꯟꯅ꯫ ꯆꯥꯎꯔꯦꯟꯒꯤ ꯑꯌꯦꯠ ꯑꯄꯟ ꯂꯩꯇꯅ ꯍꯥꯏꯔꯛꯄ ꯋꯥ ꯑꯗꯨꯗ ꯊꯣꯏꯕꯤ ꯑꯗꯣ ꯋꯥꯈꯜ ꯊꯣꯛꯇ꯭ꯔꯤ꯫ ꯍꯥꯟꯅꯁꯨ ꯑꯗꯨꯝꯅ ꯍꯥꯏꯔꯛꯀꯅꯤ ꯍꯥꯏꯗꯨꯅ ꯁꯦꯝ ꯁꯥꯗꯨꯅ ꯂꯩꯍꯧꯗ꯭ꯔꯤ꯫ ꯃꯁꯥ ꯑꯗꯨꯁꯨ ꯁ꯭ꯋꯥꯏ ꯂꯥꯎꯕ ꯑꯃꯗꯤ ꯐꯥꯎꯈꯤ꯫ ꯃꯤꯍꯨꯟꯒꯤ ꯈꯣꯡꯖꯦꯜ ꯌꯥꯡꯈꯠꯂꯛꯏ꯫ ꯃꯁꯥ ꯑꯗꯣ ꯏꯀꯥꯏ ꯅꯨꯡꯁꯤ ꯌꯥꯅꯈ꯭ꯔꯦ ꯊꯣꯏꯕꯤ ꯑꯗꯣ꯫ ꯐꯥꯎꯔꯛꯏꯕ ꯏꯍꯨꯜ ꯑꯗꯣ ꯀꯅꯥ ꯈꯪꯍꯟꯗꯅ ꯅꯝꯈꯤꯅꯕ ꯍꯣꯠꯅꯩ꯫ ꯑꯗꯨꯕꯨ ꯊꯃꯣꯏꯅꯨꯡꯗ ꯂꯣꯠꯆꯗꯨꯅ ꯊꯝꯂꯤꯕ ꯄꯥꯝꯃꯨꯕ ꯃꯍꯥꯛꯅꯁꯨ ꯃꯥꯒꯤ ꯊꯃꯣꯏꯗ ꯂꯩꯔꯤꯕ ꯅꯨꯡꯁꯤꯕ ꯑꯗꯣ ꯃꯃꯤ ꯈꯖꯤꯛ ꯎꯠꯂꯛꯄ꯫ ꯊꯃꯣꯏꯒꯤ ꯌꯥꯋꯥ ꯈꯖꯤꯛꯇ ꯍꯥꯏꯖꯒꯦ ꯍꯥꯏꯅ ꯌꯥꯋꯥ ꯀꯪꯂꯛꯇꯨꯅ ꯀꯣꯔꯧ ꯅꯨꯃꯤꯠ ꯑꯁꯤꯗ ꯍꯥꯏꯖꯤꯜꯂꯛꯄ ꯑꯁꯤꯗ ꯀꯔꯤ ꯋꯥꯍꯩ ꯈꯨꯝꯒꯅꯤ ꯃꯍꯥꯛꯄꯨ? ꯇꯨꯃꯤꯟꯅ ꯉꯥꯏꯍꯥꯛ ꯂꯩ꯫ ꯋꯥꯈꯜ ꯈꯜꯂꯤꯕꯅꯤ꯫ ꯑꯌꯥꯕ ꯃꯇꯧ ꯎꯠꯄꯁꯨ ꯉꯝꯖꯗ ꯅꯨꯡꯁꯤꯕ ꯃꯍꯥꯛꯄꯨꯁꯨ ꯍꯦꯛ ꯈꯪꯍꯟꯅꯤꯡꯒꯨꯝ ꯇꯧꯏ꯫ ꯃꯔꯛꯁꯤꯗ ꯀꯗꯥꯏꯗꯒꯤꯅꯣ ꯏꯀꯥꯏꯕꯒꯤ ꯏꯍꯨꯜ ꯑꯃꯁꯨ ꯐꯥꯎꯔꯛꯏ꯫ ꯊꯣꯏꯕꯤꯒꯤ ꯃꯑꯣꯡꯗꯨꯗ ꯆꯥꯎꯔꯦꯟꯅ ꯇꯞꯅ ꯍꯥꯏꯔꯛꯏ, ꯌꯥꯅꯤꯡꯗ꯭ꯔꯕ꯭ꯔꯅꯦ? ꯄꯨꯝꯅꯃꯛꯄꯨ ꯇꯨꯡꯑꯣꯏꯅꯔꯝꯂꯕꯁꯨ ꯊꯃꯣꯏꯅꯨꯡꯗ ꯂꯩꯔꯤꯕ ꯋꯥꯐꯝ ꯑꯁꯤꯗꯗꯤ ꯅꯨꯖꯥ ꯅꯍꯥꯛ ꯈꯛꯇꯗ ꯈꯪꯍꯜꯂꯝꯂꯒꯦ ꯍꯥꯏꯗꯨꯅ ꯑꯩꯍꯥꯛꯅꯗꯤ ꯅꯤꯡꯂꯨꯔꯦꯗꯣ꯫ ꯊꯣꯏꯕꯤ ꯑꯗꯣ ꯏꯀꯥꯏꯕ ꯃꯇꯧ ꯑꯃꯒ ꯂꯣꯏꯅꯅ ꯃꯃꯥꯏ ꯑꯗꯣ ꯅꯥꯀꯜꯂꯣꯝꯗ ꯂꯩꯊꯣꯛꯇꯨꯅ ꯌꯦꯡꯗꯨꯅ ꯇꯞꯅ ꯈꯨꯝꯂꯛꯏ, ꯂꯥꯛꯂꯤꯕ ꯀꯣꯔꯧ ꯅꯨꯃꯤꯠꯀꯤ ꯅꯤꯡꯊꯧ ꯑꯁꯤꯗ ꯊꯃꯣꯏꯅꯨꯡꯒꯤ ꯋꯥꯔꯣꯜꯕꯨ ꯍꯥꯏꯅꯤꯡꯗꯕꯗꯤ ꯁꯣꯏꯗꯅ ꯈꯣꯡꯗꯣꯏꯕꯤꯔꯛꯎꯗꯣ꯫ ꯃꯗꯨ ꯍꯥꯏꯔꯝꯂꯒ ꯊꯣꯏꯕꯤ ꯑꯗꯣ ꯃꯈꯣꯡꯗꯣ ꯂꯨꯝꯅ ꯊꯥꯡꯗꯨꯅ ꯆꯠꯈ꯭ꯔꯦ꯫ ꯑꯃꯨꯛ ꯍꯟꯅ ꯑꯣꯟꯊꯣꯛꯇꯨꯅ ꯌꯦꯡꯅꯤꯡꯉꯤ, ꯑꯗꯨꯕꯨ ꯏꯀꯥꯏꯈꯤꯕꯅ ꯌꯦꯡꯕ ꯉꯝꯗ꯭ꯔꯦ꯫ ꯑꯁꯨꯛ ꯀꯨꯏꯅꯁꯨ ꯎꯔꯛꯇ꯭ꯔꯦ꯫ ꯉꯁꯤ ꯊꯦꯡꯅꯕ ꯅꯨꯃꯤꯠ ꯑꯁꯤꯗꯁꯨ ꯍꯨꯔꯥꯟ ꯌꯦꯡꯂꯨꯕꯗ ꯍꯥꯟꯅ ꯌꯦꯡꯗꯨꯅ ꯂꯩꯔꯝꯕ ꯅꯨꯄꯥ ꯃꯥꯒꯤ ꯅꯨꯔꯥꯛꯅꯕ ꯃꯤꯠꯌꯦꯡꯒ ꯀꯨꯏꯅ ꯃꯤꯆꯥꯟꯅꯕ ꯉꯝꯗꯅ ꯌꯦꯡꯍꯧꯗ꯭ꯔꯦ꯫ ꯆꯥꯎꯔꯦꯟꯁꯨ ꯊꯣꯏꯕꯤꯅ ꯆꯠꯈꯤꯕ ꯑꯗꯣ ꯃꯥꯒꯤ ꯃꯤꯠꯌꯦꯡꯅ ꯎꯕ ꯐꯪꯂꯤꯕ ꯃꯐꯝ ꯑꯗꯨ ꯐꯥꯎꯕꯗꯤ ꯑꯗꯨꯃꯛ ꯌꯦꯡꯗꯨꯅ ꯂꯩꯔꯝꯃꯤ꯫ ꯃꯥꯒꯤ ꯃꯤꯠꯌꯦꯡꯅ ꯎꯕ ꯐꯪꯈꯤꯗ꯭ꯔꯕ ꯑꯗꯨꯗꯒꯤꯗꯤ ꯁꯒꯣꯜꯊꯛꯇ ꯀꯥꯈꯠꯇꯨꯅ ꯊꯧꯔꯒ ꯃꯍꯥꯛꯀꯤ ꯁꯪꯒꯥꯏ ꯃꯥꯏꯀꯩꯔꯣꯝꯗ ꯋꯥꯈꯜ ꯅꯨꯡꯉꯥꯏꯅ ꯆꯠꯈ꯭ꯔꯦ꯫ ꯊꯣꯏꯕꯤꯁꯨ ꯃꯌꯨꯝ ꯍꯦꯛ ꯌꯧꯔꯛꯄꯒ ꯃꯃꯥꯇꯣꯟ ꯂꯩꯃꯅ ꯋꯥꯈ꯭ꯋꯥꯡ ꯃꯦꯠꯇꯨꯅ ꯉꯥꯏꯗꯨꯅ ꯂꯩꯔꯝꯃꯤ꯫ ꯌꯨꯝꯗꯨꯗ ꯆꯪꯅꯤ ꯈꯟꯕꯗ ꯊꯣꯏꯕꯤ ꯑꯗꯣ ꯈꯧꯇꯛ ꯆꯥꯏ꯫ ꯃꯃꯥꯇꯣꯟꯒꯤ ꯂꯩꯔꯤꯕ ꯐꯤꯕꯝ ꯑꯗꯨꯅ ꯍꯦꯟꯅꯁꯨ ꯑꯣꯏꯍꯟꯕꯅꯤ꯫ ꯊꯣꯏꯕꯤ ꯀꯤꯔꯨꯞ ꯌꯦꯡꯂꯒ ꯃꯃꯥꯏ ꯑꯗꯣ ꯂꯩꯃꯥꯏꯗ ꯅꯣꯟꯊꯗꯨꯅ ꯆꯪꯂꯛꯄꯅꯤ꯫ ꯉꯁꯥꯏ ꯃꯈꯩ ꯂꯩꯃ ꯊꯣꯏꯕꯤꯗ ꯃꯃꯤꯠ ꯑꯅꯤ ꯑꯗꯨꯅ ꯁꯨꯛꯇꯣꯛꯂꯒ ꯌꯦꯡꯗꯨꯅ ꯂꯩꯕꯅꯤ꯫ ꯊꯣꯏꯕꯤꯅ ꯃꯅꯥꯛ ꯅꯛꯁꯤꯜꯂꯛꯄꯗꯗꯤ ꯑꯔꯩꯕ ꯁꯞꯇ꯭ꯔ ꯃꯈꯩ ꯃꯆꯤꯟꯗꯒꯤ ꯊꯥꯗꯣꯔꯛꯏ, ꯏꯁꯤꯡ ꯁꯣꯛꯄ ꯆꯠꯄꯗ ꯄꯨꯡꯖꯥ ꯑꯁꯨꯛ ꯀꯨꯏꯅ ꯂꯧꯕ꯭ꯔꯥ? ꯂꯧꯕ꯭ꯔꯥ ꯍꯥꯏꯕꯅꯦ? ꯊꯕꯛ ꯇꯧꯕꯗ ꯍꯩꯅꯤꯡꯒꯨꯝ ꯍꯩꯅꯤꯡꯗꯕꯒꯨꯝ ꯁꯨꯝ ꯇꯧꯔꯤꯁꯦ ꯀꯔꯤꯒꯤꯅꯣ ꯍꯥꯏꯕꯅꯦ? ꯅꯁꯥ ꯑꯗꯣ ꯈꯤꯡ ꯂꯥꯎꯅ ꯈꯔꯁꯨ ꯇꯧꯕ ꯌꯥꯗ꯭ꯔꯣ? ꯅꯔꯝ ꯆꯠꯇꯨꯅꯗꯤꯅꯦ ꯏꯕꯦꯝꯃ, ꯅꯨꯄꯥꯅ ꯍꯥꯟꯅꯁꯨ ꯄꯥꯝꯕꯤꯔꯣꯏꯅꯦꯍꯦ꯫ ꯁꯦꯠꯂꯤꯕ ꯆꯥꯔꯤꯕ ꯑꯗꯨꯒ ꯇꯧꯊꯣꯔꯛꯏꯕ ꯑꯗꯨꯒ ꯌꯥꯔꯦ, ꯁ꯭ꯋꯥꯏꯗꯒꯅꯦ ꯑꯃꯨꯛ ꯀꯞꯁꯟꯕꯤꯔꯛꯑꯅꯨ꯫ ꯌꯥꯆꯪꯂꯛꯄꯅꯦ, ꯊꯕꯛꯅ ꯄꯩꯈꯩ ꯂꯩꯔꯝꯂꯅꯤ꯫ ꯈꯪꯅ ꯁꯨꯝ ꯅꯣꯝꯗꯅꯅꯦ ꯂꯩꯔꯅꯨꯋꯣ, ꯆꯠꯂꯣ, ꯊꯕꯛꯁꯤꯡꯗꯣ ꯁꯠ ꯂꯣꯏꯁꯜꯂꯨꯆꯣ꯫ ꯌꯦꯡꯅꯤꯡꯗꯕꯅ ꯁꯛꯇꯥꯁꯤꯗꯤ꯫ ꯊꯣꯏꯕꯤ ꯋꯥ ꯑꯃꯠꯇ ꯈꯨꯝꯗꯅ ꯇꯨꯃꯤꯟꯅ ꯏꯃꯨꯡꯗ ꯃꯃꯥꯏ ꯑꯗꯨ ꯅꯣꯟꯊꯗꯨꯅ ꯆꯪꯈꯤ꯫ ꯂꯩꯃꯁꯨ ꯃꯃꯤꯠꯋꯣ ꯃꯅꯥꯋꯣ ꯊꯣꯏꯕꯤꯗ ꯌꯦꯡꯗꯨꯅ ꯂꯩꯍꯧꯏ꯫ ꯊꯣꯏꯕꯤ ꯑꯗꯣ ꯊꯕꯛ ꯏꯪꯈꯥꯡ ꯁꯠ ꯂꯣꯏꯁꯤꯜꯂꯤ꯫ ꯂꯩꯃꯅ ꯉꯥꯡꯂꯛꯇꯅꯕꯅꯤ ꯍꯥꯏꯗꯨꯅ ꯑꯀꯨꯞꯄꯗꯒꯤ ꯍꯧꯔꯒ ꯑꯆꯧꯕ ꯐꯥꯎꯕ ꯋꯥ ꯑꯃꯠꯇ ꯉꯥꯡꯅꯗꯅ ꯇꯧꯔꯤ꯫ ꯅꯨꯃꯤꯠ ꯑꯗꯨꯃ ꯍꯧꯈ꯭ꯔꯦ꯫ ꯑꯁꯨꯝꯅ ꯅꯣꯡꯃ ꯍꯧꯈꯤ꯫ ꯍꯥꯏꯅꯈꯤꯕꯒꯤ ꯃꯇꯨꯡ ꯏꯟꯅ ꯊꯣꯏꯕꯤꯅ ꯍꯥꯏꯈꯤꯕ ꯅꯤꯡꯊꯧꯀꯥꯕ ꯅꯨꯃꯤꯠ ꯑꯗꯣ ꯌꯧꯁꯤꯜꯂꯛꯂꯦ꯫ ꯊꯣꯏꯕꯤ ꯄꯨꯛꯅꯤꯡ ꯂꯩꯇꯥꯐꯝ ꯈꯪꯗꯦ꯫ ꯊꯥꯅꯈꯤꯕ ꯄꯨꯡꯖꯥ ꯑꯗꯨ ꯉꯥꯏꯕꯗ ꯃꯍꯥꯛ ꯑꯋꯥꯕ ꯍꯥꯏꯕꯗꯨ ꯑꯣꯏꯔꯦ꯫ ꯆꯥꯎꯔꯦꯟꯗꯤ ꯊꯥꯅꯈꯤꯕ ꯄꯨꯡꯖꯥꯗꯒꯤ ꯈꯔ ꯈꯖꯤꯛ ꯉꯜꯂꯞꯅ ꯂꯥꯛꯇꯨꯅ ꯁꯅꯥꯄꯨꯈ꯭ꯔꯤ ꯃꯄꯥꯟꯗ ꯊꯣꯏꯕꯤꯕꯨ ꯉꯥꯏꯗꯨꯅ ꯂꯩꯔꯦ꯫ ꯊꯣꯏꯕꯤꯁꯨ ꯃꯌꯨꯝꯒꯤ ꯊꯕꯛ ꯏꯪꯈꯥꯡ ꯄꯨꯝꯅꯃꯛ ꯁꯠ ꯂꯣꯏꯁꯤꯜꯂꯤ꯫ ꯃꯃꯥꯇꯣꯟꯅ ꯐꯤ ꯃꯌꯥꯝ ꯑꯃ ꯁꯨꯅꯕ ꯄꯤꯔꯝꯕ ꯑꯗꯣ ꯈꯪꯍꯧꯗꯦ ꯁꯨꯕ ꯂꯣꯏꯁꯤꯟꯈꯤꯕ ꯑꯗꯣ꯫ ꯂꯩꯇꯥꯗꯕ ꯆꯔꯥꯡꯅꯕ ꯋꯥꯈꯜꯗꯤ ꯃꯊꯟꯇ ꯑꯗꯨꯃꯛ ꯐꯥꯊꯅꯕ ꯍꯣꯠꯅꯩ꯫ ꯊꯕꯛ ꯏꯪꯈꯥꯡ ꯄꯨꯝꯅꯃꯛ ꯂꯣꯏꯔꯦ ꯈꯜꯂꯤ ꯋꯥꯈꯜꯗ꯫ ꯑꯩꯕꯨ ꯀꯔꯤ ꯐꯤ ꯁꯦꯠꯁꯤꯒꯦꯅꯦ? ꯃꯥꯒꯤ ꯂꯩꯔꯤꯕ ꯐꯤ ꯈꯔ ꯑꯗꯨ ꯌꯦꯡꯉꯤ꯫
ꯐꯖꯕ ꯅꯤꯡꯊꯤꯕ ꯑꯍꯟꯕ ꯃꯐꯤꯗꯤ ꯑꯃꯠꯇꯕꯨ ꯌꯥꯎꯗꯦ ꯃꯆꯨ ꯀꯣꯛꯊꯔꯒ ꯏꯃꯟ ꯃꯟꯊꯔꯕ ꯐꯤ ꯑꯌꯥꯝꯕ ꯑꯣꯏꯅ ꯇꯧꯏ ꯊꯣꯏꯕꯤ ꯐꯃꯨꯡ ꯃꯆꯤꯜ ꯑꯗꯨꯗ ꯐꯝꯊꯗꯨꯅ ꯑꯁ ꯀꯔꯤ ꯁꯦꯠꯂꯒꯅꯣꯕ ꯑꯩꯅ ꯆꯠꯇꯣꯏꯁꯤꯕꯣ ꯅꯥꯇꯩ ꯆꯥꯕ ꯐꯤꯔꯣꯟꯁꯨ ꯑꯃꯠꯇ ꯂꯩꯇꯦ ꯃꯇꯝꯁꯨ ꯌꯧꯁꯤꯜꯂꯦ ꯀꯃꯥꯏ ꯇꯧꯅꯤ ꯑꯇꯣꯞꯄ ꯃꯁꯨꯡ ꯃꯃꯥꯟꯅꯕꯤꯁꯨ ꯂꯩꯇꯦ ꯃꯃꯥꯅ ꯏꯃꯨꯡꯗꯒꯤ ꯃꯄꯥꯟ ꯊꯣꯛꯍꯟꯗꯦ ꯃꯤ ꯄꯨꯜꯍꯟꯗꯦ ꯂꯩꯀꯥꯏꯒꯤ ꯊꯧꯗꯣꯛ ꯋꯥꯊꯣꯛ ꯑꯃꯠꯇ ꯅꯣꯡꯃꯇ ꯌꯥꯎꯍꯟꯗꯦ ꯑꯗꯨꯒꯤꯁꯨ ꯃꯊꯛꯇ ꯊꯣꯏꯕꯤ ꯃꯤꯒꯤ ꯌꯨꯝꯗ ꯆꯠꯇꯨꯅ ꯑꯩꯒꯤ ꯁꯦꯠꯅꯅꯕ ꯐꯤ ꯂꯩꯇꯦ ꯐꯤ ꯄꯤꯌꯨ ꯍꯥꯏꯔꯨꯒꯗꯕꯁꯨ ꯌꯥꯝꯅ ꯏꯀꯥꯏ ꯄꯨꯡꯁꯨ ꯇꯥꯁꯤꯜꯂꯛꯂꯦ ꯑꯩꯕꯨ ꯊꯣꯛꯑꯔꯣꯏꯁꯤꯔꯅꯦ ꯑꯩꯅ ꯑꯃꯨꯛ ꯊꯣꯛꯇ꯭ꯔꯗꯤ ꯃꯥꯅ ꯑꯃꯨꯛ ꯀꯔꯤ ꯈꯟꯈꯤꯅꯦ ꯑꯩꯉꯣꯟꯗ ꯋꯥꯈꯜ ꯂꯥꯟꯅ ꯑꯃꯨꯛ ꯈꯟꯒꯗ꯭ꯔꯅꯦ ꯉꯥꯏꯍꯥꯛꯇꯪꯗꯤ ꯊꯣꯏꯕꯤꯗꯣ ꯊꯣꯛꯁꯤꯔ ꯊꯣꯛꯀꯨꯝꯁꯤꯔ ꯍꯥꯏꯕꯒꯤ ꯋꯥꯈꯜꯗ ꯃꯪꯗꯨꯅ ꯂꯩꯔꯤ ꯋꯥꯈꯜ ꯄꯨꯟꯕ ꯐꯥꯖꯤꯜꯂꯒ ꯇꯨꯡꯗ ꯇꯞꯅ ꯍꯥꯏꯔꯛꯏ ꯑꯩꯅ ꯑꯃꯨꯛ ꯊꯣꯛꯇ꯭ꯔꯗꯤ ꯍꯦꯟꯅ ꯋꯥꯈꯜ ꯂꯥꯟꯅ ꯈꯟꯈꯤꯕ ꯇꯥꯔꯦ ꯑꯗꯨꯒꯤ ꯁꯔꯨꯛ ꯑꯩꯒꯤ ꯑꯔꯩꯕ ꯈꯔꯁꯦ ꯁꯦꯠꯂꯒ ꯊꯣꯛꯂꯨꯔꯒꯦ ꯏꯀꯥꯏꯔꯁꯨ ꯏꯀꯥꯏꯅ ꯃꯥꯒꯤ ꯂꯩꯔꯤꯕ ꯐꯤꯁꯤꯡ ꯑꯗꯨꯗꯒꯤ ꯈꯔ ꯐꯕ ꯐꯤ ꯈꯟꯒꯠꯇꯨꯅ ꯊꯣꯏꯕꯤ ꯑꯗꯣ ꯁꯦꯠꯂꯒ ꯁꯅꯥꯄꯨꯈ꯭ꯔꯤ ꯃꯄꯥꯟꯗ ꯊꯣꯡꯅꯅꯕ ꯁꯦꯝ ꯁꯥꯕ ꯂꯣꯏꯔꯦ ꯊꯣꯏꯕꯤꯒꯤ ꯃꯅꯥꯎꯅꯨꯄꯤ ꯊꯥꯗꯣꯏꯗꯤ ꯈꯔ ꯄꯤꯛꯂꯤ ꯃꯥꯒꯤ ꯃꯇꯦꯡ ꯄꯥꯡꯕ ꯉꯝꯗ꯭ꯔꯤ ꯊꯥꯗꯣꯏꯅ ꯊꯣꯏꯕꯤꯒꯤ ꯃꯇꯦꯡ ꯃꯔꯛ ꯃꯔꯛꯇ ꯄꯥꯡꯕꯒꯨꯝꯕ ꯇꯧꯏ ꯑꯗꯨꯝꯅ ꯇꯧꯔꯤꯉꯩ ꯂꯩꯃꯅ ꯎꯈꯤꯕ ꯊꯣꯛꯂꯕꯗꯤ ꯊꯣꯏꯕꯤꯗ ꯑꯣꯏꯅ ꯇꯥꯏꯅꯕꯤꯗꯨꯅ ꯊꯤꯅ ꯉꯥꯡꯕꯤ ꯀꯔꯤꯒꯨꯝꯕ ꯀꯥꯟꯗ ꯐꯨꯕꯤꯕꯁꯨ ꯑꯗꯨꯃꯛ ꯌꯥꯎꯏ ꯃꯁꯥꯅ ꯊꯕꯛ ꯇꯧꯕ ꯇꯜꯂꯒ ꯑꯉꯥꯡꯗ ꯊꯕꯛ ꯇꯧꯍꯜꯂꯤ ꯍꯥꯏꯗꯨꯅ ꯂꯩꯃꯗꯨ ꯌꯥꯝꯅ ꯁꯥꯎꯏ ꯑꯗꯨꯅ ꯊꯣꯏꯕꯤꯅ ꯊꯥꯗꯣꯏꯕꯨ ꯊꯕꯛ ꯌꯥꯎꯍꯟꯗꯦ ꯃꯥꯅ ꯉꯝꯕ ꯃꯈꯩ ꯍꯣꯠꯅꯩ ꯊꯕꯛ ꯈꯖꯤꯛ ꯀꯣꯝꯂꯕꯁꯨ ꯃꯃꯥꯇꯣꯟꯒꯤ ꯃꯑꯣꯡ ꯑꯗꯣ ꯃꯥꯌꯣꯛꯅꯕ ꯃꯍꯥꯛ ꯇꯜꯂꯤ ꯃꯔꯝ ꯑꯁꯤꯅ ꯊꯕꯛ ꯆꯤꯜꯂꯕꯁꯨ ꯃꯥꯅ ꯉꯝꯅꯕ ꯑꯗꯨꯃꯛ ꯍꯣꯠꯅꯔꯤꯕꯅꯤ ꯊꯣꯏꯕꯤ ꯂꯣꯏꯁꯤꯟꯕ ꯄꯨꯡꯂꯣꯏ ꯍꯦꯛ ꯂꯣꯏꯔꯦ ꯃꯃꯥꯇꯣꯟ ꯎꯗ꯭ꯔꯤꯉꯩ ꯇꯨꯃꯤꯟꯅ ꯊꯣꯛꯂꯛꯏ ꯊꯣꯡꯒꯥꯜ ꯃꯄꯥꯟꯗ ꯁꯥꯠꯂꯝꯕ ꯁꯅꯥꯔꯩ ꯑꯃ ꯍꯦꯛꯇꯨꯅ ꯅꯥꯄꯗ ꯆꯤꯟꯁꯤꯟꯈꯤ ꯐꯖꯕ ꯈꯥꯡꯍꯦꯟ ꯍꯦꯛ ꯍꯦꯟꯒꯠꯄꯣꯏ ꯈꯜꯂꯤ ꯊꯣꯏꯕꯤꯒꯤ ꯁꯛꯇꯝ ꯑꯗꯣ ꯅꯍꯥꯟ ꯃꯈꯩ ꯑꯗꯨꯝꯅ ꯑꯃꯨꯛꯇ ꯆꯠꯇꯦ ꯑꯗꯨꯕꯨ ꯅꯨꯡꯁꯤꯕꯒꯤ ꯃꯌꯥꯏ ꯑꯗꯨꯅ ꯃꯃꯥꯇꯣꯟꯕꯨ ꯈꯔ ꯈꯖꯤꯛ ꯅꯥꯊꯩꯔꯝꯗꯨꯅ ꯊꯣꯏꯕꯤ ꯂꯥꯛꯂꯤ ꯁꯅꯥꯄꯨꯈ꯭ꯔꯤ ꯃꯄꯥꯟ ꯌꯧꯁꯤꯜꯂꯛꯂꯤ ꯆꯥꯎꯔꯦꯟꯁꯨ ꯉꯥꯏꯗꯨꯅ ꯂꯩꯔꯤ ꯊꯣꯏꯕꯤꯅ ꯑꯁꯨꯝ ꯂꯥꯛꯄꯗ ꯆꯥꯎꯔꯦꯟꯅ ꯍꯥꯟꯅ ꯉꯥꯏꯗꯨꯅ ꯂꯩꯔꯝꯕꯗꯨ ꯎꯔꯤ ꯆꯨꯝꯅ ꯊꯥꯡꯂꯝꯕ ꯈꯣꯛꯊꯥꯡ ꯑꯗꯣ ꯈꯔ ꯈꯖꯤꯛ ꯇꯞꯊꯕꯒꯨꯝ ꯇꯧꯏ ꯏꯀꯥꯏꯕꯅ ꯃꯍꯥꯛ ꯆꯪꯁꯤꯟꯕ ꯉꯝꯗꯦ ꯑꯁꯨꯝ ꯇꯞꯊꯈꯤꯗꯨꯅ ꯂꯦꯞꯇꯨꯅ ꯑꯣꯏꯅ ꯂꯩꯈ꯭ꯔꯦ ꯊꯣꯏꯕꯤꯅ ꯂꯦꯞꯇꯨꯅ ꯂꯩꯕ ꯑꯗꯨꯗ ꯆꯥꯎꯔꯦꯟꯅꯁꯨ ꯎꯔꯗꯨꯅ ꯐꯝꯂꯝꯕꯗꯒꯤ ꯍꯧꯒꯠꯂꯒ ꯊꯣꯏꯕꯤꯒꯤ ꯅꯥꯛꯇ ꯆꯪꯁꯤꯜꯂꯛꯏ ꯊꯣꯏꯕꯤꯒꯤ ꯃꯅꯥꯛꯇ ꯌꯧꯁꯤꯜꯂꯛꯑꯗꯨꯅ ꯃꯥꯁꯨ ꯊꯣꯏꯕꯤꯒꯤ ꯅꯥꯛꯇ ꯂꯦꯞꯄꯤ ꯉꯥꯏꯍꯥꯛꯇꯪꯗꯤ ꯋꯥ ꯉꯥꯡꯅꯗꯕꯤꯗ ꯂꯩꯔꯤ ꯑꯅꯤꯗꯣ ꯊꯣꯏꯕꯤꯗꯤ ꯃꯃꯥꯏ ꯑꯗꯨ ꯅꯣꯡꯈꯠꯄ ꯐꯥꯎꯕ ꯉꯝꯈꯤꯗ꯭ꯔꯦ ꯉꯥꯏꯍꯥꯛ ꯑꯗꯨꯝꯅ ꯂꯩꯔꯝꯕꯗꯒꯤ ꯆꯥꯎꯔꯦꯟꯅ ꯇꯞꯅ ꯊꯣꯏꯕꯤꯕꯨ ꯀꯧꯔꯛꯏ ꯊꯣꯏꯕꯤ ꯌꯥꯝ ꯅꯨꯡꯁꯤꯅ ꯀꯧꯔꯛꯄꯅꯤ ꯊꯣꯏꯕꯤꯅ ꯈꯨꯝꯃꯤ ꯀꯔꯤ ꯇꯧꯔꯦ ꯅꯃꯥꯏꯗꯣ ꯅꯥꯀꯟꯗ ꯁꯨꯝ ꯂꯨꯛꯊꯔꯤꯕꯗꯨꯕꯣ ꯏꯕꯣ ꯍꯥꯏꯒꯗꯕ ꯋꯥꯗꯣ ꯍꯥꯏꯕꯤꯔꯣ ꯃꯇꯝ ꯁꯥꯡꯅ ꯂꯧꯕꯤꯒꯅꯨ ꯀꯩꯒꯤ ꯑꯩꯒ ꯁꯨꯃꯥꯏꯅ ꯂꯩꯕꯁꯦ ꯌꯥꯝꯅ ꯅꯨꯡꯉꯥꯏꯇꯕ꯭ꯔꯣ ꯂꯥꯟꯅꯗꯤ ꯂꯧꯕꯤꯒꯅꯨ ꯅꯆꯟꯅ ꯍꯥꯏꯖꯕꯗꯤ ꯃꯗꯨꯒꯤ ꯅꯠꯆꯗꯦ ꯏꯃꯥꯇꯣꯟꯒꯤ ꯑꯌꯥꯕ ꯌꯥꯎꯗꯅ ꯂꯥꯛꯄꯅꯤ ꯏꯃꯥꯇꯣꯟꯅ ꯌꯨꯝꯗ ꯍꯟꯖꯤꯟꯈꯤꯗ꯭ꯔꯤꯉꯩꯗ ꯑꯩꯅ ꯍꯥꯟꯅ ꯍꯟꯖꯤꯟꯗ꯭ꯔꯗꯤ ꯊꯣꯏꯕꯤ ꯋꯥꯗꯣ ꯂꯣꯏꯁꯤꯟꯈꯤꯗ꯭ꯔꯦ ꯆꯥꯎꯔꯦꯟꯅ ꯃꯈꯥ ꯇꯥꯅ ꯍꯥꯏꯔꯤ ꯍꯟꯖꯤꯟꯗ꯭ꯔꯕꯗꯤ ꯀꯩꯗꯧꯔꯕ ꯅꯪꯅ ꯍꯥꯏꯅꯤꯡꯂꯤꯕ ꯋꯥꯗꯣ ꯍꯥꯟꯅ ꯃꯄꯨꯡ ꯐꯥꯅ ꯍꯥꯏꯔꯛꯑꯣ ꯑꯗꯨꯒ ꯑꯩꯒꯤ ꯋꯥꯁꯦ ꯑꯃꯨꯛ ꯍꯥꯏꯔꯛꯀꯦ ꯏꯃꯥꯇꯣꯟꯅ ꯑꯁꯨꯝꯅ ꯊꯣꯡꯒꯥꯜ ꯂꯥꯟꯅ ꯆꯠꯄꯁꯦ ꯌꯥꯗꯕꯅꯤ ꯏꯃꯥꯅ ꯑꯩꯅ ꯑꯁꯨꯝꯅ ꯆꯠꯂꯦ ꯍꯥꯏꯕ ꯈꯪꯂꯕꯗꯤ ꯑꯩꯕꯨ ꯁꯣꯏꯗꯅ ꯉꯥꯡꯕꯤꯒꯅꯤ ꯏꯃꯥꯇꯣꯟꯅ ꯁꯥꯎꯗꯨꯅ ꯉꯥꯡꯕꯗꯣ ꯅꯆꯟꯗꯤ ꯇꯥꯕꯒꯤ ꯄꯥꯡꯒꯜ ꯂꯩꯖꯗꯦ ꯆꯥꯎꯔꯦꯟꯁꯨ ꯃꯆꯤꯟꯗ ꯍꯥꯏꯔꯛꯏ ꯑꯣ ꯑꯩꯒꯤꯗꯃꯛ ꯅꯪꯒꯤ ꯏꯃꯥꯇꯣꯟꯅ ꯊꯩꯔꯝꯗꯨꯅ ꯂꯥꯛꯂꯤꯕꯅꯤꯅꯦ ꯆꯥꯎꯔꯦꯟꯁꯨ ꯂꯩꯃꯒꯤ ꯃꯑꯣꯡ ꯈꯪꯂꯤꯕꯅꯤ ꯃꯗꯨꯃꯛꯅ ꯃꯥꯅ ꯍꯦꯟꯅ ꯋꯥꯈꯜ ꯇꯥꯕꯅꯤ ꯊꯣꯏꯕꯤꯗꯣ ꯑꯗꯨꯃꯛ ꯂꯨꯛꯊꯗꯨꯅ ꯋꯥ ꯃꯈꯥ ꯇꯥꯔꯛꯏ ꯏꯕꯨꯡꯅ ꯍꯥꯏꯒꯅꯤ ꯍꯥꯏꯕ ꯋꯥꯗꯣ ꯍꯥꯏꯕꯤꯔꯣ ꯆꯥꯎꯔꯦꯟꯁꯨ ꯊꯣꯏꯕꯤꯗ ꯌꯦꯡꯗꯨꯅ ꯋꯥ ꯀꯣꯏꯊꯣꯛꯅꯕ ꯇꯧꯔꯨꯗ ꯅꯨꯄꯥꯒꯤ ꯊꯃꯣꯏꯗ ꯂꯩꯕ ꯋꯥ ꯑꯗꯣ ꯆꯤꯟ ꯀꯥꯡꯊꯣꯛꯄ ꯍꯧꯔꯛꯏ ꯊꯣꯏꯕꯤ ꯅꯨꯆꯥ ꯅꯪꯕꯨ ꯑꯩꯅ ꯊꯃꯣꯏꯗ ꯂꯣꯠꯇꯨꯅ ꯊꯝꯂꯛꯄꯁꯦ ꯀꯨꯝꯖꯥ ꯃꯁꯤꯡ ꯌꯥꯝꯁꯤꯜꯂꯛꯏ ꯅꯣꯡꯃꯗꯤ ꯍꯥꯏꯒꯦ ꯈꯜꯂꯤ ꯅꯪꯒꯤ ꯁꯛꯇꯝ ꯎꯕꯗ ꯄꯨꯝꯅꯃꯛ ꯑꯊꯤꯡꯕ ꯍꯦꯛꯇ ꯄꯤꯈꯤ ꯑꯁꯨꯛ ꯀꯨꯏꯅ ꯑꯩꯅ ꯂꯣꯠꯁꯤꯟꯗꯨꯅ ꯑꯋꯥꯕ ꯄꯨꯝꯕꯁꯦ ꯈꯥꯡꯗꯨꯅ ꯂꯥꯛꯂꯤ ꯑꯗꯨꯕꯨ ꯉꯁꯤꯗꯤ ꯍꯥꯏꯔꯒꯦ ꯊꯣꯏꯕꯤ ꯅꯪꯕꯨ ꯑꯩꯒꯤ ꯊꯃꯣꯏꯗ ꯃꯇꯝ ꯆꯨꯞꯄꯒꯤ ꯑꯣꯏꯅ ꯂꯥꯠꯇꯨꯅ ꯊꯝꯖꯒꯦ ꯑꯁꯨꯛ ꯀꯨꯏꯅ
ꯑꯩꯅ ꯋꯥꯗꯨꯅ ꯂꯥꯛꯄꯁꯦ ꯅꯪꯕꯨ ꯈꯤꯇ ꯈꯪꯂꯨꯕ ꯊꯣꯏꯕꯤ ꯏꯀꯥꯏꯕꯅ ꯃꯃꯥꯏ ꯑꯗꯨ ꯉꯥꯡꯁꯤꯜꯂꯤ ꯅꯣꯡꯈꯠꯄ ꯐꯥꯎꯕ ꯉꯝꯖꯗꯦ ꯅꯣꯟꯊꯗꯨꯅ ꯑꯗꯨꯃꯛ ꯂꯩ ꯋꯥꯍꯩ ꯑꯃꯠꯇ ꯆꯤꯟꯕꯥꯟꯗꯒꯤꯁꯨ ꯊꯣꯛꯈꯤꯗ꯭ꯔꯦ ꯆꯥꯎꯔꯦꯟꯁꯨ ꯉꯥꯏꯍꯥꯛ ꯇꯨꯃꯤꯟꯅ ꯂꯩꯔꯕ ꯇꯨꯡꯗ ꯃꯥꯅ ꯄꯨꯔꯛꯂꯤꯕ ꯅꯤꯡꯊꯤꯅ ꯁꯦꯝꯂꯕ ꯅꯥꯆꯣꯝ ꯂꯩꯔꯥꯡ ꯑꯗꯣ ꯄꯨꯊꯣꯛꯂꯛꯏ ꯑꯗꯨꯒ ꯅꯥꯆꯣꯝ ꯑꯗꯨꯗ ꯉꯥꯏꯍꯥꯛ ꯌꯦꯡꯗꯨꯅ ꯍꯥꯏꯔꯛꯏ ꯑꯩꯒꯤ ꯄꯨꯛꯅꯤꯡꯅ ꯈꯣꯏꯗꯥꯅ ꯁꯦꯝꯈꯤꯕ ꯅꯥꯆꯣꯝ ꯂꯩꯔꯥꯡꯅꯤ ꯊꯣꯏꯕꯤ ꯑꯩꯒꯤ ꯊꯃꯣꯏꯒꯤ ꯂꯥꯏꯔꯦꯟꯕꯤ ꯅꯪꯅ ꯑꯃꯨꯛꯇ ꯑꯣꯏꯕꯤꯌꯨꯀꯣ ꯋꯥꯐꯝ ꯑꯁꯤ ꯌꯥꯔꯕꯗꯤ ꯅꯥꯆꯣꯝ ꯑꯁꯤꯅ ꯅꯪꯒꯤ ꯌꯦꯠꯀꯤ ꯅꯥꯄꯗ ꯆꯤꯟꯕꯒꯤ ꯑꯌꯥꯕꯗꯣ ꯑꯩꯉꯣꯟꯗ ꯄꯤꯕꯤꯔꯣ ꯇꯨꯃꯤꯟꯅ ꯑꯌꯥꯕ ꯄꯤꯕꯁꯨ ꯇꯧꯗꯦ ꯃꯐꯝ ꯑꯗꯨꯗꯒꯤ ꯃꯃꯥꯏ ꯂꯩꯊꯣꯛꯇꯨꯅ ꯆꯠꯈꯤꯕꯁꯨ ꯇꯧꯗꯦ ꯆꯥꯎꯔꯦꯟ ꯆꯪꯁꯤꯜꯂꯛꯇꯨꯅ ꯊꯣꯏꯕꯤꯒꯤ ꯌꯦꯠꯀꯤ ꯅꯥꯄꯗ ꯅꯥꯆꯣꯝ ꯑꯗꯨ ꯆꯤꯟꯕꯤꯔꯛꯏ ꯊꯣꯏꯕꯤꯁꯨ ꯏꯀꯥꯏ ꯅꯨꯡꯁꯤ ꯌꯥꯅꯩ ꯅꯨꯄꯤ ꯃꯥꯅꯁꯨ ꯑꯌꯥꯕ ꯄꯤꯈ꯭ꯔꯦ ꯅꯨꯡꯁꯤꯅ ꯅꯣꯛꯄ ꯃꯤꯅꯣꯛ ꯑꯃꯈꯛ ꯅꯨꯄꯥ ꯃꯉꯣꯟꯗ ꯑꯃꯨꯛꯇꯪ ꯌꯦꯡꯂꯒ ꯅꯣꯛꯂꯝꯗꯨꯅ ꯃꯌꯨꯝ ꯇꯝꯅ ꯍꯜꯂꯛꯂꯦ ꯉꯁꯤꯗꯤ ꯊꯣꯏꯕꯤ ꯑꯗꯣ ꯋꯥꯈꯜ ꯌꯥꯝꯅ ꯅꯨꯡꯉꯥꯏꯔꯝꯃꯤ ꯄꯨꯔꯛꯂꯤꯕ ꯅꯥꯆꯣꯝ ꯑꯗꯣ ꯀꯅꯥ ꯈꯪꯍꯟ ꯎꯍꯟꯗꯅ ꯆꯦꯛꯁꯤꯟꯅ ꯊꯝꯃꯤ ꯃꯇꯝꯗꯤ ꯁꯨꯝ ꯍꯧꯈꯤ ꯆꯥꯎꯔꯦꯜ ꯑꯃꯗꯤ ꯊꯣꯏꯕꯤ ꯑꯅꯤꯒꯤ ꯅꯨꯡꯁꯤ ꯃꯔꯤꯁꯨ ꯆꯦꯠꯁꯤꯟꯈꯤ ꯊꯣꯏꯕꯤꯁꯨ ꯆꯥꯎꯔꯦꯟꯒꯤ ꯅꯨꯡꯁꯤꯕꯗ ꯑꯉꯥꯎꯕꯤ ꯑꯣꯏꯈꯤ ꯃꯤꯀꯨꯞ ꯈꯨꯗꯤꯡ ꯃꯥꯒꯤ ꯋꯥꯈꯜꯗ ꯑꯁꯨꯝ ꯈꯟꯗꯨꯅ ꯂꯩꯈꯤꯕꯅ ꯃꯃꯥꯇꯣꯟꯅ ꯉꯥꯡꯂꯛꯄ ꯃꯇꯝ ꯐꯥꯎꯕ ꯇꯥꯗꯅ ꯒ꯭ꯌꯥꯟ ꯇꯥꯔꯛꯄꯗ ꯅꯣꯡꯃꯤ ꯇꯧꯗꯨꯅ ꯂꯩꯔꯝꯕ ꯌꯥꯎꯔꯤꯕꯅꯤ ꯃꯁꯥꯅ ꯃꯁꯥꯒꯤ ꯑꯍꯣꯡꯕ ꯑꯗꯨꯁꯨ ꯊꯣꯏꯕꯤꯅ ꯅꯣꯛꯆꯩ ꯊꯣꯏꯕꯤꯅ ꯃꯃꯥꯇꯣꯟ ꯎꯗ꯭ꯔꯤꯉꯩ ꯇꯨꯃꯤꯟ ꯊꯣꯛꯂꯛꯇꯨꯅ ꯆꯥꯎꯔꯦꯟꯒ ꯎꯅꯔꯝꯃꯤ ꯍꯥꯟꯅꯒꯨꯝꯅ ꯏꯀꯥꯏꯕ ꯈꯖꯤꯛ ꯑꯗꯨꯗꯤ ꯐꯔꯗꯨꯅ ꯋꯥꯔꯤ ꯋꯥꯇꯥꯏ ꯈꯔ ꯁꯥꯟꯅꯔꯤ ꯑꯗꯨꯕꯨ ꯊꯣꯏꯕꯤꯗꯤ ꯃꯥꯅ ꯂꯣꯠꯂꯤꯅꯤ ꯍꯥꯏꯗꯨꯅ ꯇꯧꯔꯤꯕ ꯑꯗꯣ ꯀꯌꯥꯝ ꯀꯨꯏꯅꯕꯨ ꯂꯣꯠꯄ ꯌꯥꯔꯨꯒꯅꯤ ꯃꯈꯣꯏ ꯑꯅꯤꯅ ꯎꯅꯔꯤꯉꯩ ꯂꯩꯀꯥꯏꯒꯤ ꯃꯤ ꯈꯔꯅ ꯎꯈ꯭ꯔꯦ ꯑꯃꯨꯛ ꯑꯅꯤꯔꯛ ꯎꯅꯔꯛꯄꯗꯒꯤ ꯋꯥꯈꯜ ꯇꯥꯟꯅꯈꯤ ꯃꯤ ꯑꯃ ꯈꯪꯈꯤꯕꯗꯒꯤ ꯃꯤ ꯑꯅꯤꯗꯒꯤ ꯑꯍꯨꯝ ꯁꯨꯝ ꯈꯪꯅꯔꯛꯄꯅ ꯈꯨꯟ ꯄꯨꯝꯕ ꯈꯪꯂꯤ ꯃꯃꯥꯒꯤ ꯃꯑꯣꯡ ꯑꯗꯨꯒ ꯑꯣꯏꯔꯛꯂꯤꯕ ꯊꯣꯏꯕꯤꯒꯤ ꯃꯑꯣꯡ ꯑꯗꯨꯒꯁꯨ ꯍꯦꯟꯅ ꯂꯩꯀꯥꯏꯒꯤ ꯃꯤꯠꯌꯦꯡ ꯆꯪꯕꯅꯤ ꯈꯨꯟ ꯄꯨꯝꯕ ꯈꯪꯂꯕ ꯋꯥꯐꯝ ꯑꯣꯏꯕꯅꯤꯅ ꯊꯣꯏꯕꯤꯗꯣ ꯃꯃꯥꯇꯣꯟ ꯂꯩꯃꯒꯤ ꯅꯥꯀꯣꯡꯁꯨ ꯌꯧꯔꯛꯂꯤ ꯊꯣꯏꯕꯤ ꯅꯨꯡꯁꯤ ꯂꯝꯕꯤꯗ ꯈꯣꯡꯗꯥꯔꯦ ꯍꯥꯏꯅ ꯂꯩꯃꯅ ꯈꯪꯈꯤꯕꯗꯒꯤ ꯍꯥꯟꯅꯗꯒꯤ ꯈꯔꯒ ꯍꯦꯟꯅ ꯌꯦꯡꯁꯤꯜꯂꯤ ꯊꯣꯏꯕꯤꯕꯨ ꯑꯣꯠꯄ ꯍꯧꯔꯛꯏ ꯍꯤꯔꯝ ꯈꯨꯗꯤꯡꯗ ꯌꯦꯡꯁꯤꯜꯂꯛꯇꯨꯅ ꯊꯤꯅ ꯆꯩꯕꯤ ꯉꯥꯡꯕꯤ ꯈꯤꯇꯪ ꯅꯨꯡꯁꯤꯒꯦ ꯇꯧꯕꯁꯦ ꯇꯧꯊꯣꯔꯛꯏꯕ ꯃꯑꯣꯡ ꯃꯇꯧꯁꯤꯅꯅꯦ ꯅꯨꯡꯁꯤꯌꯣꯁꯦ ꯁꯨꯛꯌꯥ ꯍꯦꯛ ꯌꯥꯗꯦꯍꯦ ꯑꯋꯣꯏꯕ ꯑꯗꯨꯒꯁꯨ ꯑꯄꯥꯝ ꯅꯨꯡꯁꯤꯒꯁꯨ ꯈꯪꯂꯤ ꯃꯥꯜꯂꯤꯅꯦ ꯂꯣꯏꯔꯦꯅꯦ ꯏꯕꯦꯝꯃ ꯂꯩꯀꯥꯏꯁꯦ ꯅꯪꯒꯤ ꯋꯥꯔꯤꯗ ꯅꯨꯡꯉꯥꯏꯅꯈ꯭ꯔꯦ ꯅꯪꯗꯤ ꯈꯪꯂꯝꯂꯣꯏꯅꯦ ꯑꯩꯈꯣꯏꯗꯤ ꯋꯥꯔꯦ ꯇꯥꯕꯗ ꯅꯥꯀꯣꯡꯁꯦ ꯏ ꯇꯥꯔꯦ ꯏꯀꯥꯏꯕꯁꯨ ꯈꯪꯕ ꯃꯤ ꯅꯠꯇꯦꯅꯦ ꯇꯧꯔꯤꯁꯦ ꯑꯗꯨꯕꯨꯅꯦ ꯅꯪ ꯑꯩꯅ ꯍꯦꯛ ꯊꯦꯡꯅꯔꯛꯄ ꯃꯇꯝꯗꯨꯗꯗꯤꯅꯦ ꯅꯪ ꯍꯥꯏꯕꯤꯗꯦ ꯍꯥꯏꯅꯨꯀꯣ ꯑꯩꯅ ꯍꯥꯏꯔꯤꯁꯦ ꯅꯪꯅ ꯍꯦꯟꯅꯅꯦ ꯒ꯭ꯌꯥꯟ ꯇꯥꯔꯝꯂꯅꯤ ꯈꯨꯗꯣꯝꯕꯤ ꯑꯁꯤꯅꯅꯦ ꯁꯦ ꯁꯨꯃꯥꯏꯅ ꯊꯤꯜꯂꯒꯅꯦ ꯇꯥꯛꯅꯗ꯭ꯔꯁꯨ ꯅꯁꯥꯅ ꯒ꯭ꯌꯥꯟ ꯇꯥꯎ ꯈꯪꯂꯕ ꯑꯩꯅ ꯉꯥꯡꯂꯤꯁꯦ ꯊꯣꯏꯕꯤ ꯋꯥ ꯑꯃꯠꯇ ꯈꯨꯝꯗꯦ ꯃꯃꯥꯇꯣꯟꯅ ꯃꯥꯅ ꯇꯧꯔꯤꯕ ꯊꯕꯛ ꯑꯗꯣ ꯄꯥꯝꯗꯦ ꯍꯥꯏꯅ ꯇꯥꯛꯄꯅꯤ ꯂꯩꯃꯁꯨ ꯂꯩꯀꯥꯏꯒꯤ ꯃꯃꯥꯡꯗ ꯍꯦꯛ ꯐꯨ ꯆꯩꯗꯅ ꯇꯧꯕꯗꯨꯗꯤ ꯄꯥꯝꯗꯦ ꯑꯗꯨꯒꯤꯁꯨ ꯃꯊꯛꯇ ꯄꯥꯎ ꯑꯗꯨꯅ ꯂꯩꯀꯥꯏꯒꯤ ꯃꯤꯁꯤꯡꯅ ꯃꯈꯣꯏꯒꯤ ꯏꯃꯨꯡ ꯑꯁꯦ ꯌꯦꯡꯁꯤꯟꯗꯨꯅ ꯂꯩꯔꯤ ꯍꯥꯏꯕ ꯑꯁꯦ ꯂꯩꯃ ꯅꯤꯡꯊꯤꯅ ꯒ꯭ꯌꯥꯟ ꯇꯥꯏ ꯃꯔꯝ ꯑꯁꯤꯅ ꯊꯣꯏꯕꯤꯗ ꯉꯥꯡꯕꯗꯃꯛ ꯉꯥꯡꯕꯅꯤ ꯅꯣꯡꯃ ꯑꯌꯨꯛ ꯑꯉꯟꯕ ꯑꯃꯗ ꯊꯣꯏꯕꯤꯅ ꯃꯥꯡꯒꯣꯜ ꯋꯥꯏ ꯇꯩꯔꯤꯉꯩ ꯊꯣꯡꯒꯥꯜꯂꯣꯝꯗꯒꯤ ꯁꯒꯣꯜ ꯊꯧꯕꯒꯤ ꯃꯈꯣꯜ ꯑꯃ ꯇꯥꯔꯛꯏ ꯊꯣꯏꯕꯤ ꯃꯈꯣꯏꯒꯤ ꯌꯨꯝꯗ ꯊꯧꯖꯤꯜꯂꯛꯄ ꯁꯒꯣꯜꯅꯤ ꯍꯥꯏꯕ ꯈꯪꯕꯗꯒꯤ ꯃꯈꯨꯠꯅ ꯄꯥꯏꯔꯝꯕ ꯅꯨꯔꯥ ꯑꯗꯣ ꯃꯇꯨꯡꯗ ꯍꯥꯏꯐꯦꯠ ꯂꯣꯠꯂꯤ ꯃꯗꯨꯗꯒꯤ ꯃꯃꯥꯏ ꯑꯗꯣ ꯅꯣꯟꯊꯗꯨꯅ ꯁꯒꯣꯜ ꯊꯧꯖꯤꯜꯂꯛꯏꯕꯗꯣ ꯀꯅꯥꯅꯣ ꯍꯥꯏꯅ ꯌꯦꯡꯂꯛꯏ ꯅꯨꯄꯥ ꯈꯔ ꯑꯍꯜ ꯑꯣꯏꯁꯤꯜꯂꯕ ꯑꯃ ꯑꯣꯏꯗꯨꯅ ꯂꯩꯔꯝꯃꯤ ꯑꯍꯜ ꯅꯨꯄꯥ ꯑꯗꯨꯁꯨ ꯁꯒꯣꯜ ꯑꯗꯨꯗꯒꯤ ꯀꯨꯝꯊꯔꯛꯇꯨꯅ ꯊꯣꯏꯕꯤꯗ ꯑꯣꯟꯁꯤꯟꯗꯨꯅ ꯍꯪꯂꯛꯏ ꯊꯣꯏꯕꯤ ꯅꯈꯣꯏ ꯏꯃꯥꯕꯨ ꯂꯩꯈꯤꯕ ꯅꯠꯇ꯭ꯔꯥ ꯀꯥꯈꯠꯂꯛꯑꯣ ꯃꯃꯜ ꯏꯃꯥꯗꯤ ꯃꯈꯥꯔꯣꯝꯗ ꯆꯠꯀꯅꯤꯅ ꯍꯥꯏꯗꯅ ꯆꯠꯈꯤꯕꯅꯤ ꯑꯩ ꯀꯧꯔꯨꯒꯦ ꯊꯣꯏꯕꯤ ꯃꯈꯨꯠꯇ ꯄꯥꯏꯔꯝꯕ ꯅꯨꯔꯥ ꯑꯗꯣ ꯅꯥꯀꯟꯗ ꯊꯝꯂꯨꯔꯗꯨꯅ ꯁꯨꯃꯥꯡꯗ ꯂꯩꯔꯤꯕ ꯏꯁꯤꯡ ꯑꯗꯨꯗ ꯃꯈꯨꯠ ꯃꯆꯥꯗꯣ ꯌꯥꯝ ꯊꯨꯅ ꯍꯥꯝꯗꯣꯛꯏ ꯑꯗꯨꯒ ꯐꯤꯗꯥ ꯑꯃ ꯄꯨꯊꯣꯔꯛꯇꯨꯅ ꯃꯥꯡꯒꯣꯟꯒꯤ ꯋꯥꯏ ꯇꯩꯕ ꯂꯣꯏꯁꯤꯟꯈ꯭ꯔꯕ ꯃꯆꯤ ꯑꯃꯗ ꯊꯥꯔꯒ ꯅꯨꯄꯥ ꯑꯗꯨꯗ ꯑꯣꯟꯁꯤꯜꯂꯒ ꯑꯃꯨꯛꯀ ꯍꯟꯅ ꯍꯥꯏꯔꯛꯏ ꯀꯥꯈꯠꯂꯛꯑꯣ ꯃꯃꯜ ꯑꯍꯜ ꯅꯨꯄꯥ ꯑꯗꯨꯁꯨ ꯀꯥꯈꯠꯂꯛꯇꯨꯅ ꯊꯣꯏꯕꯤꯅ ꯊꯥꯔꯤꯕ ꯐꯤꯗꯥ ꯑꯗꯨꯗ ꯐꯝꯊꯩ ꯑꯗꯨꯒ ꯊꯣꯏꯕꯤꯗ ꯍꯥꯏꯔꯛꯏ ꯊꯣꯏꯕꯤ ꯅꯪ ꯑꯃꯨꯛꯇ ꯆꯠꯂꯨ ꯅꯃꯥꯗꯣ ꯑꯃꯨꯛꯇ ꯀꯧꯔꯨꯁꯨ ꯃꯃꯜ ꯂꯥꯎꯏ ꯍꯥꯏꯅꯅꯦ ꯍꯥꯏꯔꯨꯁꯨ ꯆꯠꯂꯨ ꯍꯣꯏ ꯃꯃꯜ ꯑꯩ ꯍꯥꯏꯔꯨꯔꯒꯦ ꯉꯥꯏꯍꯥꯛ ꯐꯝꯃꯝꯃꯣ ꯑꯁꯤ ꯍꯥꯏꯔꯝꯂꯒ ꯊꯣꯏꯕꯤ ꯊꯣꯛꯂꯛꯇꯨꯅ ꯃꯃꯥꯇꯣꯟꯅ ꯆꯠꯈꯤꯕ ꯃꯈꯥꯔꯣꯝꯒꯤ ꯌꯨꯝ ꯑꯗꯨꯗ ꯆꯦꯟꯆꯠ ꯇꯧꯗꯨꯅ ꯂꯥꯛꯂꯤ ꯃꯃꯥꯇꯣꯟꯗꯣ ꯃꯥꯡꯒꯣꯜ ꯑꯗꯨꯗ ꯐꯝꯗꯨꯅ ꯋꯥꯔꯤ ꯁꯥꯟꯅꯔꯒ ꯂꯩꯔꯝꯃꯤ ꯊꯣꯏꯕꯤꯁꯨ ꯆꯪꯁꯤꯟꯗꯨꯅ ꯃꯃꯥꯇꯣꯟꯗ ꯑꯣꯟꯁꯤꯟꯗꯨꯅ ꯍꯥꯏꯔꯤ ꯏꯃꯥꯇꯣꯟ ꯃꯃꯜ ꯂꯥꯍꯧꯏ ꯏꯃꯥꯇꯣꯟꯕꯨ ꯀꯧꯔꯨꯆꯣ ꯍꯥꯏꯗꯅ ꯂꯥꯛꯂꯤꯅꯤ ꯂꯩꯃ ꯊꯣꯏꯕꯤꯗ ꯌꯦꯡꯂꯛꯏ ꯑꯗꯨꯒ ꯍꯪꯂꯛꯏ
Ha, kari tauri haibano? Mamando lahawi, imatonga wari sanani, imaton kaurucho haidona laklibani. Laimana thoibida ima haina kaubagi ayaba adu pidi. Maram asina thoibina su laimabu imatol haina kawi. Laima mahaka wari sanariba nupi aduda onsindona haiki. Memcha, aine mi lai hairiba se karino amta hanglukige ai chatlage ko. Asi hairaga thongalomda thokre. Thoibisu mamatongi matung induna chatkre. Laima madi thoibi makhoigi yum yoksilai. Laimana laiba mi adu ubada mi adugi manakta sangsinduna hairi. Ibo, ayu anganba sida aigida lakliba sibo kari paw leirage. Asi hairaga manggon machi aduda phamthai. Tomchausu majan nupida yengduna haire. Isande ayu nganta sida kari thabak leidana migida koirirune. Angang asidana thabak pumnamak tohalaga nangna migida chatluribadubu kayam luba thabak leigene ichanbo. Aiso thabak ama leibagi chatlurine ibung. Yare ayuk sida nangna migida chatkadaba maruiba thabak kaisu leiti. Ayukta nangna migida chatlagane leibado mado nabungdi yaningde. Mina su nangbune usitana lobikini. Hayangwaine mina nangi nathakta wangalakadoribani. Mi haise mini. Yengsin binabadi kayani. Hayangwai hekta chin thoklagane ngaglakadoribani ko. Tomchaudo amo machanupido onsinduna makatarai. Adugisu mathakta isa thoibise angang oidrene. Leisabi pharaklabani. Matang asida yumgi imung manungi thabak pumnamak honaduna leiri. Masune masung mamanabigane nomata punjre. Pumnamak asida nacha thoibi asei nungaiba phangdrabanine. Laimado mabungna adumna hairakpaduda afaba makhaidi amata loksinde. Mangoda nganghalli haiduna sauduna masil ado paithoklaga thoibida mamituna paina yengi. Thoibisu mamatonda kina yenglakpani. Mamatongi mityeng aduna mamai ado tamna nothaduna wa amata hairamdana imungda changki. Imung changlaba tungda wakhan khali. Hausi tomchana haikiba wa ado magi makuk manungda changduna lehaurabani. Masung mamanabi tinadana pundana nungaina leithokadaba matamni. Matang asida yungi imung manungi thabak honaduna leire. Masung mamanabiga nongmata pundre. Pumnamak asida macha thoibise nungaiba phangdrabani. Wafam ase ningsingduna lehaure. Chummi mahakti asumna sum lelaklabani. Atopa punsigumna nungai thokna leiba haibado phangdre. Nahal makhaidi khanjilude. Ngasi mahakna khanjiluba matam asidadi mapungning ado nungsirakle. Somdana laimana sauna mabungna hairakliba wa adogi pakhum piri. Ibung hal, aibu chaige haina laibro. Ayuksida ibungna lakliba sibo. Tomchauna. Hanagi mawong adudi halamdrini. Asuk kuiraba asifawada. Ibema, mise adukna hawoinane layu yaroine. Lu tongna saba miyoibani. Nomadi ahal oisalakani. Soidanane sonjilakani. Amuktang popa mapoksida amuk hanasu semdokpa yararoidaba asoiba ado hanjin taunanaba hotnagano. Nangne tungda ningamdaba kaya ama lakanini. Adugisu matakta nangse mama haibado oirabani. Wakhan kharadi tarone nangbo. Nachasing asina wana leiribase nangna khangsinadana leiribase karigino. Ibung hal haigadaba wado haibiro kaidorage. Nong phado lakpasida nahal makhai ngangdaba mayam ado loina ngangdurage haidana sem saraga laabra karino. Hek lakpadagi aingonda onsilaga sum nganglibasibo. Tomchaudo sorama sangna hondoi aduga haire. Sese warise sini. Ngasi aina laklibase ataigi nate. Isanbune chakobagi paw haiba laklibani. Hawbo hawtaba chakjara amamamtadi chaminasi. Wari watai ngehak sanaramlaga tomchasu chatkre. Chalamdaida thoibibusu kautholamlaga chakobo lao haina kanne hekta hairami. Thoibisu lake haibadi ngamde. Mamadon kibana ngaihak tangdi makuk nomaga lehawi. Chatlage hairamlaga tomchasu chatkre. Chakobo numitni thoibi hanadagi kharaga nganna hawgatuna imungi thabak loisali. Ngarangdagi loisinba yaba thabaksing adu loisalibani. Ngasi tawgadaba thabaksing aduna ngasi adumak tawi. Pumnamak loisinba loiraba tungda nahalwai
ꯂꯩꯈꯤꯗ꯭ꯔꯕ ꯃꯍꯥꯛꯀꯤ ꯃꯃꯥꯅ ꯁꯦꯠꯂꯝꯈꯤꯕ ꯃꯃꯥꯅ ꯅꯤꯡꯊꯤꯅ ꯊꯝꯂꯝꯕ ꯐꯤꯔꯣꯜ ꯃꯌꯥꯝ ꯑꯗꯣ ꯆꯤꯡꯊꯣꯛꯇꯨꯅ ꯌꯦꯡꯉꯤ ꯊꯣꯏꯕꯤꯗꯣ꯫ ꯇꯟꯖꯥꯗꯨꯗ ꯃꯃꯥꯇꯣꯟꯗꯣ ꯆꯪꯂꯛꯑꯒ ꯍꯥꯏꯔꯛꯏ, "ꯀꯥꯏꯗ ꯆꯠꯀꯦ ꯍꯥꯏꯔꯤꯕꯅꯣ? ꯅꯪꯅ ꯐꯤꯒ ꯃꯌꯥꯝ ꯑꯃ ꯆꯤꯡꯊꯣꯛꯇꯨꯅ ꯌꯦꯡꯂꯤꯕ ꯑꯗꯨꯅ ꯀꯔꯥꯏ ꯆꯠꯇꯧ ꯂꯩꯒꯦ ꯅꯪꯕꯣ ꯆꯥꯛꯀꯧꯕ ꯅꯨꯃꯤꯠꯁꯤꯗ?" ꯋꯥꯍꯩ ꯑꯗꯣ ꯊꯣꯏꯕꯤꯒꯤ ꯊꯃꯣꯏꯗ ꯄꯥꯜꯂꯤ꯫ ꯂꯩꯃ ꯋꯥ ꯃꯈꯥ ꯑꯃꯨꯛ ꯇꯥꯔꯛꯏ, "ꯅꯅꯥꯎ ꯅꯨꯄꯤ ꯏꯕꯥꯅꯤ ꯊꯦꯡꯅ ꯍꯜꯂꯛꯀꯅꯤ꯫ ꯌꯨꯝꯒꯤ ꯊꯕꯛ ꯏꯪꯈꯥꯡꯁꯤꯡꯗꯣ ꯂꯣꯏꯁꯤꯜꯂꯝꯃꯣ꯫ ꯐꯤꯔꯣꯜ ꯈꯔ ꯂꯩꯍꯧꯕꯅꯤ, ꯃꯗꯨꯁꯨꯅꯦ ꯂꯣꯏꯅ ꯁꯨꯗꯣꯛꯂꯝꯃꯣ꯫ ꯅꯣꯡ ꯐꯥꯗꯣꯛꯅꯦ ꯏꯄꯥꯝꯅ ꯆꯥꯛꯀꯧꯕ ꯆꯠꯀꯗꯧꯔꯤꯕꯅꯤ꯫ ꯂꯩꯀꯥꯏꯒꯤ ꯑꯍꯜ ꯂꯃꯟ ꯈꯔꯁꯨꯅꯦ ꯎꯅꯔꯛꯀꯅꯤ꯫ ꯑꯗꯨꯅꯅꯦ ꯍꯦꯛꯇ ꯉꯟꯅ ꯍꯜꯂꯛꯄ ꯌꯥꯔꯣꯏꯗꯧꯔꯤ꯫ ꯊꯣꯡꯒꯥꯜ ꯋꯥꯡꯃꯅꯦ ꯂꯥꯟꯅ ꯆꯠꯂꯝꯕ ꯌꯥꯔꯣꯏ꯫ ꯑꯗꯨꯒꯅꯦ ꯅꯨꯃꯤꯗꯥꯡꯒꯤ ꯆꯥꯛꯂꯦꯟꯁꯨ ꯍꯥꯞꯂꯨꯔꯅꯨ, ꯆꯦꯡꯁꯨ ꯂꯩꯍꯧꯗꯕꯅꯤ꯫ ꯅꯪꯅ ꯊꯣꯛꯄ ꯇꯧꯔꯒ ꯆꯥꯍꯧꯔꯣ꯫ ꯑꯗꯨꯃꯗꯤ ꯍꯌꯦꯡꯒꯤꯅꯦ ꯆꯦꯡꯅ ꯑꯩꯅ ꯊꯣꯛꯄ ꯇꯧꯔꯒꯦ." ꯊꯣꯏꯕꯤꯗꯨ ꯇꯨꯃꯤꯟꯅ ꯑꯗꯨꯃꯛ ꯂꯩꯍꯧꯏ꯫ ꯃꯃꯤꯠꯇꯒꯤ ꯃꯄꯤꯗꯨ ꯇꯥꯔꯛꯄꯁꯨ ꯂꯦꯞꯇꯦ꯫ ꯃꯃꯥꯕꯨꯁꯨ ꯅꯤꯡꯁꯤꯡꯂꯛꯏ꯫ ꯂꯩꯃꯁꯨ ꯊꯣꯏꯕꯤꯗ ꯀꯩꯅꯣ ꯈꯔ ꯉꯥꯡꯂꯝꯂꯒ ꯆꯠꯈ꯭ꯔꯦ꯫ ꯆꯥꯛꯀꯧꯕ ꯑꯗꯣ ꯊꯣꯏꯕꯤꯕꯨ ꯄꯨꯗ꯭ꯔꯦ꯫ ꯂꯩꯃꯅ ꯃꯌꯨꯝꯂꯣꯝꯗꯁꯨ ꯊꯣꯏꯕꯤꯗꯤ ꯉꯔꯥꯡꯗꯒꯤ ꯃꯁꯥ ꯀꯟꯅ ꯅꯥꯔꯦ ꯍꯥꯏꯗꯨꯅ ꯍꯥꯏꯖꯤꯟꯗꯨꯅ ꯋꯥ ꯑꯗꯣ ꯃꯈꯥ ꯇꯥꯅꯔꯨꯗ꯭ꯔꯦ꯫ ꯅꯣꯡꯃ ꯆꯥꯎꯔꯦꯟꯅ ꯊꯣꯏꯕꯤꯕꯨ ꯑꯃꯨꯛꯇ ꯎꯅꯒꯦ ꯍꯥꯏꯗꯨꯅ ꯀꯧꯊꯣꯛꯂꯛꯏ꯫ ꯆꯥꯎꯔꯦꯟꯅ, "ꯇꯥꯔꯤꯕꯣ? ꯑꯩ ꯉꯁꯤꯗꯤ ꯋꯥ ꯑꯃ ꯍꯥꯏꯒꯦ꯫ ꯅꯪꯁꯦ ꯑꯩꯒꯤ ꯁꯥꯒꯩꯗ ꯇꯤꯜꯍꯟꯅꯤꯡꯉꯤ꯫ ꯉꯁꯤꯁꯦ ꯅꯨꯃꯤꯠ ꯊꯥ ꯌꯥꯝꯅ ꯐꯩ꯫ ꯑꯩꯅ ꯈꯜꯂꯕ ꯇꯨꯡꯗ ꯆꯦꯜꯂꯒꯦꯅ ꯂꯥꯛꯂꯕꯅꯤ꯫ ꯉꯁꯤꯃꯛ ꯑꯩꯈꯣꯏ ꯑꯅꯤ ꯆꯦꯜꯂꯁꯤ꯫ ꯌꯨꯝꯗꯁꯨ ꯏꯃꯥꯅ ꯅꯪꯕꯨ ꯂꯥꯛꯅꯅꯤ ꯍꯥꯏꯗꯅ ꯉꯥꯏꯗꯨꯅ ꯂꯩꯍꯧꯔꯕꯅꯤ꯫ ꯑꯩꯅꯁꯨ ꯅꯪꯕꯨ ꯁꯣꯏꯗꯅ ꯄꯨꯔꯛꯀꯅꯤ ꯍꯥꯏꯗꯨꯅ ꯍꯥꯏꯔꯝꯃꯕꯅꯤ." ꯊꯣꯏꯕꯤ ꯇꯞꯅ ꯈꯨꯝꯂꯛꯏ, "ꯄꯣꯛꯇꯕꯤ ꯏꯃꯥꯇꯣꯟꯒꯤ ꯃꯤꯠꯌꯦꯡ ꯃꯈꯥꯗ ꯂꯩꯕꯅꯤ ꯑꯩꯗꯤ꯫ ꯏꯃꯥ ꯏꯄꯥꯅ ꯅꯤꯡꯊꯤꯅ ꯅꯥꯎꯀꯣꯟꯕꯤꯗ꯭ꯔꯕ, ꯄꯨ ꯄꯥꯡ ꯁꯨꯗ꯭ꯔꯕꯤ ꯑꯩꯕꯨ ꯏꯕꯣꯡ ꯅꯪꯒꯤ ꯏꯃꯨꯡ ꯃꯅꯨꯡꯁꯤꯡꯅ ꯂꯧꯁꯤꯟꯕꯤꯒꯗ꯭ꯔꯅꯦ? ꯃꯗꯨꯒꯤ ꯑꯣꯏꯔꯗꯤ ꯀꯔꯤꯝꯇ ꯈꯟꯒꯅꯨꯁꯦ ꯁꯅꯥꯏꯕꯦꯝꯃ꯫ ꯏꯃꯥꯁꯨ ꯕꯥꯕꯁꯨ ꯅꯍꯥꯛꯇꯕꯨ ꯉꯥꯏꯗꯨꯅ ꯂꯩꯔꯤꯕꯅꯤ꯫ ꯑꯩꯅꯅꯦ ꯅꯪ ꯉꯁꯤꯃꯛ ꯄꯨꯁꯤꯜꯂꯛꯑꯅꯤ ꯍꯥꯏꯕꯗ ꯏꯃꯥꯅ ꯍꯦꯟꯅ ꯍꯔꯥꯎꯔꯤꯕꯅꯤ꯫ ꯉꯁꯤꯃꯛ ꯑꯩꯈꯣꯏꯗ ꯆꯠꯈ꯭ꯔꯁꯤ꯫ ꯊꯣꯏꯕꯤ, ꯅꯪꯒꯤ ꯄꯨꯟꯁꯤꯗꯣ ꯑꯋꯥꯕꯅ ꯊꯟꯈ꯭ꯔꯦ꯫ ꯅꯪꯁꯦ ꯑꯩꯒꯤ ꯅꯥꯛꯇ ꯑꯃꯨꯛꯇ ꯊꯝꯂꯒ ꯑꯃꯨꯛꯇꯪꯗꯤ ꯅꯨꯡꯉꯥꯏꯍꯟꯖꯒꯦ꯫ ꯊꯣꯏꯕꯤ, ꯑꯩꯒꯤ ꯅꯥꯛꯇ ꯄꯨꯟꯁꯤ ꯆꯨꯞꯄꯒꯤ ꯑꯣꯏꯅ ꯅꯪꯅ ꯂꯩꯕꯤꯔꯣ꯫ ꯇꯁꯦꯡꯅ ꯅꯪꯅ ꯋꯥꯅ ꯂꯩꯕꯁꯦ ꯑꯩ ꯌꯦꯡꯕ ꯉꯝꯗꯦ꯫ ꯑꯩ ꯅꯪꯕꯨ ꯑꯃꯨꯛꯇ ꯅꯨꯡꯉꯥꯏꯅ ꯊꯝꯅꯤꯡꯉꯤ." ꯑꯁꯨꯝ ꯇꯧꯅ ꯊꯣꯏꯕꯤꯒ ꯆꯥꯎꯔꯦꯟꯒꯗꯣ ꯅꯨꯡꯁꯤ ꯄꯟꯊꯨꯡ ꯌꯧꯈ꯭ꯔꯦ꯫ ꯅꯣꯡ ꯉꯥꯜꯂꯒ ꯄꯥꯎ ꯍꯟꯕ ꯆꯠꯄꯗ ꯂꯩꯃꯅ ꯁꯥꯎꯗꯨꯅ ꯊꯣꯏꯕꯤꯕꯨ ꯅꯨꯄꯥ ꯃꯌꯨꯝꯗ ꯑꯗꯨꯃꯛ ꯂꯨꯍꯣꯡꯂꯣ ꯍꯥꯏꯅ ꯏꯟꯊꯣꯛꯈ꯭ꯔꯦ꯫ ꯑꯗꯨꯕꯨ ꯆꯥꯎꯔꯦꯟꯒꯤ ꯃꯅꯦ ꯑꯃꯒꯤ ꯃꯌꯨꯝꯗ ꯅꯨꯄꯤ ꯃꯌꯨꯝ ꯁꯥꯗꯨꯅ ꯊꯣꯏꯕꯤꯒ ꯆꯥꯎꯔꯦꯟꯒ ꯂꯨꯍꯣꯡꯈꯤ꯫ ꯂꯨꯍꯣꯡꯕ ꯅꯨꯃꯤꯠꯇꯣ ꯊꯣꯏꯕꯤ ꯌꯥꯝꯅ ꯀꯞꯈꯤ꯫ ꯃꯄꯥꯝꯒꯤ ꯃꯤ ꯑꯃꯠꯇ ꯎꯕ ꯐꯪꯈꯤꯗꯦ꯫ ꯃꯃꯥ ꯃꯄꯥ ꯂꯩꯔꯝꯂꯕꯗꯤ ꯀꯌꯥꯗ ꯄꯦꯟꯖꯒꯅꯤ ꯍꯥꯏꯅ ꯋꯥꯈꯟꯗ ꯈꯟꯈꯤ꯫ ꯃꯃꯥ ꯃꯄꯥ ꯂꯩꯇꯕꯒꯤ ꯑꯋꯥꯕ ꯑꯗꯣ ꯅꯨꯃꯤꯠ ꯑꯗꯨꯗꯅ ꯍꯦꯟꯅ ꯐꯪꯈꯤꯕꯒꯨꯝ ꯈꯟꯈꯤ꯫ ꯂꯨꯍꯣꯡꯂꯕ ꯃꯇꯨꯡ ꯊꯣꯏꯕꯤꯗꯣ ꯆꯥꯎꯔꯦꯟꯒꯤ ꯌꯨꯝꯗ ꯌꯥꯝꯅ ꯅꯨꯡꯉꯥꯏꯅ ꯂꯩ꯫ ꯆꯥꯎꯔꯦꯟꯒꯤ ꯃꯃꯥꯅꯁꯨ ꯊꯣꯏꯕꯤꯕꯨ ꯃꯆꯥꯗ ꯃꯆꯥꯒꯨꯝꯅ ꯂꯨꯅ ꯇꯧꯕꯤ꯫ ꯃꯃꯥꯒꯤ ꯃꯤꯅꯨꯡꯁꯤꯅ ꯅꯤꯡꯊꯤꯖꯅ ꯐꯪꯂꯛꯇ꯭ꯔꯕꯤ ꯊꯣꯏꯕꯤꯗꯣ ꯀꯥ ꯍꯦꯟꯅ ꯍꯔꯥꯎꯖꯈꯤ꯫ ꯆꯍꯤ ꯑꯃꯒꯤ ꯃꯇꯨꯡ ꯊꯣꯏꯕꯤ ꯃꯆꯥꯅꯨꯄꯥ ꯑꯃ ꯐꯪꯖꯔꯦ꯫ ꯄꯥꯎ ꯑꯁꯦ ꯂꯩꯃꯗꯁꯨ ꯌꯧꯈ꯭ꯔꯦ꯫ ꯂꯩꯃ ꯋꯥꯈꯜ ꯈꯔꯗꯤ ꯇꯥꯔꯕꯅꯤ꯫ ꯃꯍꯥꯛꯅ ꯊꯣꯏꯕꯤꯗ ꯑꯣꯠꯈꯤꯕ ꯆꯩꯈꯤꯕ ꯃꯌꯥꯝ ꯑꯗꯣ ꯅꯨꯡꯉꯥꯏꯔꯛꯇꯗꯨꯅ ꯊꯣꯏꯕꯤꯕꯨ ꯂꯧꯈꯠꯄꯤꯔꯒꯦ ꯍꯥꯏꯕ ꯑꯁꯦ ꯈꯟꯈꯤ꯫ ꯂꯩꯃ ꯆꯥꯎꯔꯦꯟꯒꯤ ꯌꯨꯝꯗ ꯂꯥꯛꯇꯨꯅ ꯊꯣꯏꯕꯤꯕꯨ ꯂꯧꯈꯠꯄꯤꯔꯒꯦ ꯃꯍꯥꯛ ꯌꯥꯝꯅ ꯁꯣꯏꯈ꯭ꯔꯦ ꯍꯥꯏꯔꯝꯃꯤ꯫ ꯄꯥꯎ ꯑꯗꯨ ꯇꯥꯕꯗ ꯊꯣꯏꯕꯤ ꯌꯥꯝꯅ ꯍꯔꯥꯎꯔꯝꯃꯤ꯫ ꯊꯣꯏꯕꯤꯅ ꯍꯔꯥꯎꯖꯕ ꯎꯔꯒ ꯆꯥꯎꯔꯦꯟ ꯍꯦꯟꯅ ꯍꯔꯥꯎꯖꯩ꯫ ꯑꯁꯨꯝꯅ ꯊꯣꯏꯕꯤꯕꯨ ꯂꯧꯈꯠꯄꯤꯔꯦ꯫ ꯂꯩꯃꯅ ꯊꯣꯏꯕꯤꯕꯨ ꯅꯨꯡꯁꯤꯅ ꯅꯥꯟꯕꯤꯗꯨꯅ ꯍꯥꯏꯔꯛꯏ, "ꯉꯁꯤꯗꯒꯤ ꯏꯆꯥꯒꯤ ꯄꯨꯟꯁꯤꯗꯅꯦ ꯑꯌꯦꯠ ꯑꯄꯟ ꯌꯥꯎꯗꯅ ꯅꯨꯡꯉꯥꯏ ꯌꯥꯏꯐꯅ ꯄꯥꯟꯕ ꯑꯣꯏꯌꯨꯀꯣ꯫ ꯅꯄꯨꯔꯣꯏꯕꯒꯤ ꯁꯦꯕꯥ ꯃꯇꯣꯜ ꯂꯣꯝꯅ ꯄꯨꯟꯁꯤ ꯁꯥꯡꯅ ꯇꯧꯕ ꯑꯣꯏꯌꯨꯀꯣ꯫ ꯏꯃꯥꯁꯨ ꯌꯥꯝꯅ ꯂꯥꯟꯈ꯭ꯔꯦ꯫ ꯍꯧꯈ꯭ꯔꯕ ꯃꯇꯝ ꯑꯗꯨꯕꯨ ꯄꯨꯝꯅꯃꯛ ꯀꯥꯎꯊꯣꯛꯇꯨꯅ ꯉꯁꯤꯗꯒꯤ ꯏꯃꯥ ꯍꯥꯏꯅ ꯀꯧꯔꯣꯀꯣ꯫ ꯅꯅꯦꯝ ꯅꯀꯨꯅ ꯍꯥꯏꯕ ꯏꯟꯕꯤ ꯃꯧ ꯍꯥꯏꯕꯗꯣ ꯑꯣꯏꯌꯨꯀꯣ ꯏꯆꯥꯗꯤ." ꯑꯁꯨꯝꯅ ꯊꯣꯏꯕꯤꯅ ꯂꯩꯃꯗ ꯏꯃꯥ ꯍꯥꯏꯅ ꯀꯧꯈꯤ꯫ ꯃꯗꯨꯒꯤ ꯃꯇꯨꯡ ꯇꯥꯔꯛꯄ ꯄꯨꯟꯁꯤꯗꯗꯤ ꯊꯣꯏꯕꯤ ꯑꯗꯣ ꯃꯄꯨꯔꯣꯏꯕꯒꯤ ꯃꯤꯅꯨꯡꯁꯤ ꯑꯃꯗꯤ ꯃꯅꯦꯝ ꯃꯀꯨꯒꯤ ꯃꯤꯅꯨꯡꯁꯤꯒ ꯂꯣꯏꯅꯅ ꯃꯆꯥꯅꯨꯄꯥ ꯑꯗꯨ ꯇꯧꯔꯒ ꯃꯈꯣꯏ ꯑꯌꯦꯠ ꯑꯄꯟ ꯌꯥꯎꯗꯅ ꯅꯨꯡꯉꯥꯏ ꯌꯥꯏꯐꯅ ꯄꯥꯟꯈꯤ꯫